ꯃꯌꯥꯝꯗ ꯋꯥꯐꯝ ꯑꯃꯇꯪ ꯁꯦꯡꯗꯣꯛꯆꯒꯦ, ꯃꯗꯨꯗꯤ ꯚꯤꯗꯤꯑꯣ ꯑꯁꯤꯗ ꯀꯣꯄꯤꯔꯥꯏꯠ ꯀ꯭ꯂꯦꯝ ꯂꯥꯛꯄꯗꯒꯤ ꯚꯤꯗꯤꯑꯣ ꯑꯁꯤ ꯅꯧꯅ ꯁꯦꯝꯗꯣꯛꯇꯨꯅ ꯊꯥꯒꯠꯆꯕꯅꯤ꯫ ꯃꯌꯥꯝꯗ ꯉꯥꯛꯄꯤꯅꯕ ꯍꯥꯏꯖꯔꯤ꯫ ꯃꯌꯥꯝꯕꯨ ꯑꯍꯥꯟꯕꯃꯛꯇꯗ ꯀꯪꯂꯩ ꯔꯤꯚ꯭ꯌꯨꯅ ꯇꯔꯥꯝꯅ ꯑꯣꯛꯆꯔꯤ꯫ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯃꯨꯚꯤ ꯑꯁꯤꯒꯤ ꯃꯃꯤꯡꯅ ꯂꯥꯏꯒꯔ꯫ ꯂꯥꯏꯒꯔ ꯍꯥꯏꯕ ꯃꯤꯡꯁꯤ ꯇꯥꯕ ꯃꯇꯝꯗ ꯑꯉꯛꯄ ꯐꯥꯎꯕꯤꯔꯝꯒꯅꯤ, ꯑꯗꯨꯒ ꯂꯥꯏꯒꯔ ꯍꯥꯏꯕꯁꯤ ꯂꯥꯌꯟ ꯑꯃꯁꯨꯡ ꯇꯥꯏꯒꯔ ꯑꯅꯤꯗꯨꯒꯤ ꯍꯥꯏꯕ꯭ꯔꯤꯠꯇꯨꯕꯨ ꯂꯥꯏꯒꯔ ꯍꯥꯏꯕꯅꯤ, ꯑꯗꯨꯒ ꯃꯁꯤ ꯄ꯭ꯔꯤꯊꯤꯕꯤꯒꯤ ꯑꯣꯏꯅ 100 ꯈꯛꯇꯃꯛ ꯂꯩ꯫ ꯃꯨꯚꯤ ꯑꯁꯤꯗ ꯊꯣꯏꯗꯣꯛ ꯍꯦꯟꯗꯣꯛꯅ ꯁꯛꯇꯝ ꯂꯥꯡꯂꯤꯕꯁꯤꯡꯒꯤ ꯃꯔꯛꯇ ꯕꯤꯖꯦ ꯗꯦꯕꯔꯀꯣꯟꯗꯥ ꯑꯃꯁꯨꯡ ꯑꯅꯟꯌꯥ ꯄꯥꯟꯗꯦ꯫ ꯃꯨꯚꯤ ꯑꯁꯤꯗ ꯌꯥꯡꯂꯦꯟ ꯁꯔꯨ ꯑꯣꯏꯅ ꯄꯨꯔꯤꯕ ꯁꯛꯇꯝ ꯑꯅꯤꯒꯤ ꯃꯃꯤꯡꯗ ꯔꯣꯍꯤꯠ ꯔꯣꯏ ꯑꯃꯁꯨꯡ ꯆꯪꯀꯤ ꯄꯥꯟꯗꯦ꯫ ꯑꯅꯟꯌꯥ ꯄꯥꯟꯗꯦ ꯍꯥꯏꯔꯤꯕꯁꯤ ꯆꯪꯀꯤ ꯄꯥꯟꯗꯦꯒꯤ ꯃꯆꯥꯅꯨꯄꯤꯅꯤ꯫ ꯐꯔꯦ ꯃꯌꯥꯝ, ꯃꯨꯚꯤ ꯑꯁꯤ ꯍꯧꯅꯕ ꯇꯧꯔꯁꯤ, ꯑꯗꯨꯒ ꯃꯨꯚꯤ ꯑꯁꯤꯒꯤ ꯋꯥꯔꯤ ꯂꯤꯕ ꯃꯇꯝꯗ ꯁꯣꯏꯈꯤꯕ ꯂꯥꯟꯈꯤꯕ ꯌꯥꯎ ꯇꯥꯔꯒꯁꯨ ꯉꯥꯛꯄꯤꯅꯕ ꯋꯥꯐꯝ ꯑꯁꯤ ꯊꯝꯖꯔꯤ꯫ ꯃꯤꯑꯣꯏꯕꯅꯤꯅ ꯁꯣꯏꯗꯕꯗꯤ ꯉꯝꯕ ꯅꯠꯇꯦꯗꯣ꯫ ꯑꯗꯨꯒ ꯃꯔꯛ ꯃꯔꯛꯇ ꯐꯥꯒꯤꯕꯨꯗꯤ ꯈꯔ ꯈꯔ ꯍꯥꯞꯆꯔꯛꯀꯦ꯫ ꯃꯁꯤꯗꯩꯗ ꯑꯦꯛꯇꯔ ꯑꯃꯁꯨꯡ ꯑꯦꯛꯇ꯭ꯔꯦꯁꯇ ꯑꯩꯅ ꯎꯁꯤꯠ ꯊꯑꯣꯏꯗꯕ ꯀꯔꯤꯁꯨ ꯂꯩꯖꯗꯦ, ꯑꯗꯨꯒ ꯃꯌꯥꯝ ꯉꯥꯏꯍꯥꯛꯇꯪ ꯅꯣꯛꯅꯕꯅ ꯍꯥꯞꯆꯕꯅꯤ꯫ ꯃꯨꯚꯤ ꯑꯁꯤꯒꯤ ꯍꯧꯔꯛꯄ ꯃꯇꯝꯗ ꯑꯩꯈꯣꯏꯅ ꯃꯤꯛꯁ ꯃꯥꯔꯁꯦꯜ ꯑꯥꯔꯠ ꯍꯥꯏꯕꯗꯤ MMAꯒꯤ ꯏꯟꯇꯔꯅꯦꯁꯅꯦꯜ ꯆꯦꯝꯄꯤꯌꯟꯁꯤꯞ ꯇꯧꯕ ꯃꯇꯝꯗ ꯃꯐꯝ ꯑꯗꯨꯗ ꯏꯟꯇꯔꯅꯦꯁꯅꯦꯜ ꯐꯥꯏꯇꯔ ꯑꯃꯒ ꯂꯥꯏꯒꯔꯒ ꯐꯥꯏꯅꯦꯜ ꯃꯦꯠꯆ ꯇꯧꯒꯅꯤ ꯍꯥꯏꯗꯨꯅ ꯂꯥꯎꯊꯣꯛꯇꯨꯅ ꯂꯩꯕ ꯑꯗꯨ ꯑꯩꯈꯣꯏꯗ ꯎꯍꯜꯂꯤ꯫ ꯑꯗꯨꯒ ꯁꯤꯟ ꯑꯃꯗꯅ ꯂꯥꯏꯒꯔꯅ ꯀꯥꯔ ꯑꯃꯕꯨ ꯇꯥꯟꯅꯔꯗꯨꯅ ꯀꯥꯔꯗꯨꯗ ꯃꯍꯥꯛꯅ ꯅꯨꯄꯤ ꯑꯃꯕꯨ ꯇꯥꯟꯅꯕꯅꯤ꯫ ꯅꯨꯄꯤ ꯑꯁꯤꯒꯤ ꯃꯇꯥꯡꯗ ꯐꯤꯂꯝ ꯑꯁꯤꯒꯤ ꯋꯥꯔꯤꯁꯤꯗ ꯀꯣꯟꯅ ꯂꯥꯛꯀꯅꯤ꯫ ꯅꯨꯄꯤ ꯑꯁꯤ ꯃꯍꯥꯛꯅ ꯈ꯭ꯋꯥꯏꯗꯒꯤ ꯅꯨꯡꯁꯤꯖꯗꯕ ꯅꯨꯄꯤ ꯍꯥꯏꯕꯗꯨꯁꯨ ꯑꯣꯏ, ꯑꯗꯨꯒ ꯃꯍꯥꯛꯅ ꯇꯥꯟꯅꯔꯤꯕꯁꯤ ꯀꯔꯤꯒꯤꯅꯣ ꯍꯥꯏꯗꯨꯅꯁꯨ ꯍꯪꯖꯔꯝꯃꯤ꯫ ꯑꯗꯨꯒ ꯃꯤꯑꯣꯏꯕꯒꯤ ꯄꯨꯟꯁꯤꯗ ꯃꯤꯑꯣꯏꯕ ꯑꯃꯕꯨ ꯃꯥꯡꯍꯜꯂꯤꯕꯁꯤ ꯅꯨꯄꯤꯅꯅꯤ, ꯑꯗꯨꯒ ꯅꯨꯄꯤ ꯑꯁꯤ ꯃꯍꯥꯛꯅ ꯍꯤꯡꯆꯥꯕꯤꯅꯤ ꯍꯥꯏꯗꯨꯅꯁꯨ ꯑꯩꯈꯣꯏꯗ ꯈꯪꯍꯜꯂꯤ꯫ ꯁꯤꯟ ꯑꯗꯨ ꯆꯦꯟꯖ ꯇꯧꯗꯨꯅ ꯁꯤꯟ ꯑꯁꯤ ꯄꯥꯁꯇ ꯂꯥꯛꯏ, ꯑꯗꯨꯒ ꯂꯥꯏꯒꯔ ꯑꯃꯁꯨꯡ ꯃꯍꯥꯛꯀꯤ ꯃꯃꯥ ꯑꯁꯤ ꯒꯥꯔꯤ ꯑꯃꯗ ꯇꯣꯡꯗꯨꯅ ꯃꯈꯣꯏ ꯃꯨꯝꯕꯥꯏ ꯁꯍꯔꯗ ꯂꯥꯛꯇꯨꯅ ꯃꯐꯝ ꯑꯗꯨꯗ ꯆꯥꯒꯤ ꯗꯨꯀꯥꯟ ꯑꯃ ꯍꯥꯡꯗꯣꯛꯏ꯫ ꯃꯈꯣꯏꯅ ꯆꯥꯒꯤ ꯗꯨꯀꯥꯟ ꯑꯗꯨ ꯍꯥꯡꯗꯣꯛꯄ ꯃꯇꯝꯗ ꯃꯐꯝ ꯑꯗꯨꯗ ꯂꯩꯔꯤꯕ ꯒꯨꯟꯗꯥ ꯑꯃ ꯂꯥꯛꯇꯨꯅ, "ꯃꯁꯤꯗꯩꯗ ꯅꯈꯣꯏꯅ ꯆꯥ ꯌꯣꯟꯒꯦ ꯍꯥꯏꯕ ꯇꯥꯔꯒꯗꯤ ꯃꯐꯝ ꯑꯁꯤꯗ ꯅꯈꯣꯏꯅ ꯅꯨꯡꯇꯤꯒꯤ ꯇꯦꯛꯁ ꯊꯤꯒꯗꯕꯅꯤ" ꯍꯥꯏꯗꯨꯅ ꯍꯥꯏꯔꯛꯏ꯫ ꯂꯥꯏꯒꯔꯒꯤ ꯃꯃꯥ ꯁꯥꯔꯤꯕ ꯅꯨꯄꯤ ꯑꯁꯤ ꯕꯥꯍꯨꯕꯂꯤꯗ ꯕꯥꯍꯨꯕꯂꯤꯒꯤ ꯃꯃꯥ ꯁꯥꯕ ꯔꯥꯖꯃꯥꯇꯥ ꯁꯤꯕꯒꯥꯃꯤ ꯑꯗꯨꯅꯤ꯫ ꯕꯥꯍꯨꯕꯂꯤ ꯀꯨꯝꯃꯨꯕꯒꯤ ꯃꯅꯤꯟ ꯍꯟꯗ꯭ꯔꯤꯕ꯭ꯔꯥ ꯀꯔꯤꯅꯣ, ꯃꯍꯥꯛꯁꯨ ꯐꯤꯡꯀꯠꯂꯗꯨꯅ ꯅꯨꯄꯥ ꯑꯗꯨꯗ, "ꯃꯐꯝ ꯑꯁꯤ ꯅꯈꯣꯏꯒꯤ ꯅꯄꯥꯒꯤꯔꯥ? ꯑꯗꯨꯒ ꯃꯐꯝ ꯑꯁꯤꯗ ꯑꯩꯈꯣꯏꯅ ꯆꯥ ꯌꯣꯟꯕ ꯃꯇꯝꯗ ꯀꯔꯤ ꯇꯧꯕꯒꯤ ꯇꯦꯛꯁ ꯊꯤꯗꯣꯏꯅꯣ?" ꯍꯥꯏꯗꯨꯅ ꯐꯤꯡꯀꯠꯅꯔꯛꯏ꯫ ꯂꯥꯏꯒꯔꯅ ꯃꯣꯃꯣꯟ ꯅꯣꯛꯇꯨꯅ ꯑꯗꯨꯃꯛ ꯇꯥꯗꯨꯅ ꯂꯩꯔꯝꯃꯤ꯫ ꯃꯗꯨꯅ ꯅꯨꯄꯥ ꯑꯗꯨꯅ ꯃꯍꯥꯛꯅ ꯃꯣꯃꯣꯟ ꯅꯣꯛꯏꯕꯁꯤ ꯀꯔꯤꯒꯤꯅꯣ ꯍꯥꯏꯗꯨꯅ ꯍꯪꯕ ꯃꯇꯝꯗ, ꯂꯥꯏꯒꯔꯒꯤ ꯃꯃꯥꯅ ꯂꯥꯏꯒꯔꯒꯤ ꯃꯅꯥꯛꯇ ꯆꯪꯁꯤꯜꯂꯛꯇꯨꯅ ꯃꯃꯥꯗ ꯃꯥꯅ ꯅꯣꯛꯄꯒꯤ ꯋꯥꯁꯤꯡ ꯑꯗꯨ ꯂꯣꯏꯅ ꯇꯝꯃꯤ꯫ ꯃꯗꯨꯅ ꯅꯨꯄꯥ ꯑꯗꯨꯅ ꯃꯍꯥꯛꯅ ꯍꯥꯏꯔꯤꯕꯁꯤ ꯀꯔꯤꯅꯣ ꯍꯥꯏꯗꯨꯅ ꯍꯪꯕ ꯃꯇꯝꯗ, ꯂꯥꯏꯒꯔꯒꯤ ꯃꯃꯥꯅ ꯍꯥꯏꯔꯛꯏ, "ꯑꯩꯈꯣꯏꯁꯦ ꯍꯥꯔꯗꯀꯣꯔ ꯀꯔꯤꯝꯅꯒꯔꯒꯤ ꯃꯤꯅꯤ, ꯑꯗꯨꯒ ꯃꯃꯤꯠꯇ ꯃꯣꯔꯣꯛ ꯆꯥꯏꯁꯤꯟꯗꯨꯅ ꯃꯈꯥꯗꯒꯤ ꯀꯔꯦꯟ ꯄꯤꯕ ꯃꯤꯁꯛꯅꯤ꯫" ꯃꯗꯨꯅ ꯅꯨꯄꯥ ꯑꯗꯨꯅ ꯃꯍꯥꯛꯅ ꯍꯥꯏꯔꯤꯗꯣ ꯑꯗꯨꯃꯛꯂꯥ ꯍꯥꯏꯗꯨꯅ ꯍꯪꯉꯝꯃꯤ꯫ ꯑꯗꯨꯗꯨꯒ ꯂꯥꯏꯒꯔꯒꯤ ꯃꯅꯥꯛꯇ ꯆꯪꯁꯤꯟꯗꯨꯅ, "ꯅꯪꯅ ꯉꯥꯡꯉꯤ ꯁꯩꯁꯤꯡꯗꯨ ꯀꯔꯤꯅꯣ?" ꯍꯥꯏꯗꯨꯅ ꯎꯁꯤꯠꯇꯅ ꯉꯥꯡꯉꯝꯃꯤ꯫ ꯅꯨꯄꯥ ꯑꯗꯨꯅ ꯆꯪꯁꯤꯜꯂꯛꯇꯨꯅ, "ꯑꯩꯒꯤ ꯃꯤꯡꯁꯦ ꯃꯜꯂꯦꯁ ꯀꯧꯏ, ꯑꯗꯨꯒ ꯅꯪꯅ ꯃꯤ ꯎꯁꯤꯠꯇ꯭ꯔꯤꯕꯁꯦ ꯀꯔꯤꯒꯤꯅꯣ?" ꯍꯥꯏꯗꯨꯅ ꯍꯪꯉꯤ꯫ ꯃꯜꯂꯦꯁꯅ ꯉꯥꯡꯉꯤꯕ ꯋꯥꯁꯤꯡ ꯑꯗꯨ ꯂꯥꯏꯒꯔꯅ ꯀꯔꯤꯁꯨ ꯇꯥꯗꯅ ꯁ꯭ꯇꯣꯞ ꯑꯗꯨ ꯀꯟꯅ ꯅꯝꯗꯨꯅ ꯂꯩꯔꯝꯃꯤ꯫ ꯑꯗꯨꯒ ꯃꯍꯥꯛꯅ ꯎꯄꯥꯏ ꯂꯩꯔꯣꯏ, ꯈꯨꯠꯂꯥꯏ ꯂꯧꯊꯣꯔꯛꯑꯣ ꯍꯥꯏꯗꯨꯅ ꯃꯍꯥꯛꯀꯤ ꯃꯃꯥꯟꯅꯕꯁꯤꯡ ꯑꯗꯨꯗ ꯍꯥꯏꯕ ꯃꯇꯝꯗ, ꯇꯥꯟꯖꯥꯗꯨꯗ ꯅꯨꯄꯥ ꯑꯃ ꯒꯨꯟꯗꯥ ꯑꯃꯅ ꯇꯥꯟꯅꯔꯛꯂꯦ ꯍꯥꯏꯗꯨꯅ ꯃꯜꯂꯦꯁꯇ "ꯑꯩꯕꯨ ꯀꯟꯕꯤꯌꯨ" ꯍꯥꯏꯗꯨꯅ ꯆꯦꯟꯁꯤꯜꯂꯛꯏ꯫ ꯃꯜꯂꯦꯁꯅꯗꯤ ꯅꯪꯕꯨ ꯇꯥꯟꯅꯔꯛꯂꯤꯕ ꯃꯤꯁꯤꯡ ꯑꯁꯤ ꯌꯥꯝꯅ ꯖꯥꯠ ꯊꯤꯕ ꯗꯦꯗꯤ ꯍꯥꯏꯔꯤꯕ ꯒꯦꯡ ꯑꯗꯨꯒꯤ ꯃꯤꯁꯤꯡꯅꯤ, ꯅꯪꯁꯦ ꯀꯅꯥꯅꯣ ꯑꯩ ꯃꯁꯛ ꯈꯪꯗꯦ ꯍꯥꯏꯗꯨꯅ ꯍꯥꯏꯔꯛꯏ꯫ ꯍꯥꯏꯕꯗꯤ ꯃꯍꯥꯛꯅ ꯀꯤꯃꯟꯈꯤꯗꯨꯅ ꯂꯥꯛꯂꯤꯕ ꯅꯨꯄꯥ ꯑꯗꯨꯕꯨ ꯃꯁꯛ ꯈꯪꯗꯦ ꯍꯥꯏꯗꯨꯅ ꯍꯥꯏꯖꯤꯟꯅꯕꯅꯤ꯫ ꯒꯨꯟꯗꯥꯁꯤꯡ ꯑꯗꯨꯅ ꯅꯨꯄꯥ ꯑꯗꯨꯕꯨ ꯊꯥꯡꯅ ꯌꯥꯟꯗꯨꯅ ꯍꯥꯠꯀꯦ ꯇꯧꯕ ꯃꯤꯀꯨꯞ ꯑꯗꯨꯗ ꯂꯥꯏꯒꯔꯅ ꯒꯨꯟꯗꯥ ꯑꯗꯨꯕꯨ ꯈꯣꯡꯕꯥꯡꯗ ꯀꯥꯎꯈꯤ, ꯑꯗꯨꯒ ꯃꯤꯀꯨꯞ ꯑꯗꯨꯗ ꯅꯨꯄꯥ ꯑꯗꯨ ꯂꯦꯛꯊꯗꯨꯅ ꯋꯥꯟꯊꯈꯤ꯫ ꯃꯇꯧ ꯑꯗꯨ ꯎꯕ ꯃꯇꯝꯗ ꯃꯜꯂꯦꯁ ꯑꯃꯁꯨꯡ ꯀꯟꯕꯤꯌꯨ ꯍꯥꯏꯗꯨꯅ ꯆꯦꯜꯂꯛꯂꯤꯕ ꯅꯨꯄꯥ ꯑꯗꯨꯗꯤ ꯉꯛꯄꯅ ꯂꯣꯏꯈꯤ꯫ ꯂꯥꯏꯒꯔ ꯑꯃꯁꯨꯡ ꯂꯥꯛꯂꯤꯕ ꯒꯨꯟꯗꯥ ꯃꯌꯥꯝ ꯑꯗꯨꯒ ꯑꯁꯨꯝ ꯑꯁꯨꯝ ꯐꯨꯅꯕ ꯃꯇꯝꯗ ꯃꯃꯥ ꯑꯗꯨꯁꯨ ꯃꯆꯥꯅꯨꯄꯥ ꯐꯨꯅꯩ ꯍꯥꯏꯗꯨꯅ ꯈꯥꯝꯗꯣꯛꯄꯒꯤ ꯋꯥꯗꯤ ꯂꯩꯇꯦ, ꯑꯗꯨꯒ ꯃꯆꯥꯅꯨꯄꯥꯒꯤ ꯃꯇꯦꯡ ꯄꯥꯡꯅꯕꯅꯤ ꯍꯥꯏꯗꯨꯅ ꯋꯥꯀꯣꯛ ꯑꯃ ꯄꯤꯔꯛꯇꯨꯅ ꯃꯈꯣꯏꯁꯤꯡ ꯑꯗꯨꯕꯨ ꯐꯨꯍꯜꯂꯤ꯫ ꯃꯇꯧ ꯑꯗꯨ ꯎꯕ ꯃꯇꯝꯗ ꯃꯜꯂꯦꯁꯅ ꯃꯃꯥ ꯑꯗꯨꯒꯤ ꯃꯈꯣꯡ ꯄꯥꯏꯗꯨꯅ ꯃꯊꯧꯅꯥ ꯂꯩꯕ ꯃꯆꯥ ꯄꯣꯛꯄꯤꯅꯤ ꯍꯥꯏꯔꯗꯨꯅ ꯈꯣꯏꯔꯝꯖꯔꯝꯃꯤ꯫ ꯂꯥꯏꯒꯔꯅ ꯃꯐꯝ ꯑꯗꯨꯗ ꯂꯥꯛꯂꯤꯕ ꯃꯤꯁꯤꯡ ꯑꯗꯨꯕꯨ ꯂꯣꯏꯅ ꯐꯨꯔꯕ ꯃꯇꯨꯡꯗ ꯃꯣꯡ ꯍꯥꯗꯅ ꯆꯠꯀꯦ ꯇꯧꯕ ꯃꯇꯝꯗ ꯊꯋꯥꯏ ꯀꯟꯕꯤꯌꯨ ꯍꯥꯏꯗꯨꯅ ꯂꯥꯛꯂꯤꯕ ꯅꯨꯄꯥ ꯑꯗꯨꯅ ꯂꯥꯏꯒꯔꯕꯨ ꯀꯧꯁꯤꯟꯖꯔꯗꯨꯅ, "ꯏꯁꯣꯔꯁꯤꯗꯤ ꯑꯩꯅ ꯅꯍꯥꯟꯈꯩꯗꯤ ꯈꯪꯂꯨꯗꯕꯅꯤ, ꯑꯩꯒꯤ ꯊꯋꯥꯏ ꯀꯟꯕꯤꯕ ꯅꯪꯁꯦ ꯏꯁꯣꯔꯃꯛꯅꯤ" ꯍꯥꯏꯗꯨꯅ ꯍꯥꯏꯔꯛꯏ꯫ ꯑꯗꯨꯒ "ꯅꯪꯒꯤ ꯅꯃꯤꯡꯁꯦ ꯀꯔꯤ ꯀꯧꯏ?" ꯍꯥꯏꯗꯨꯅ ꯍꯪꯉꯛꯏ꯫ ꯑꯗꯨꯕꯨ ꯂꯥꯏꯒꯔꯗꯤ ꯃꯔꯩ ꯇꯠꯄ ꯑꯣꯏꯔꯨꯕꯅ ꯅꯤꯡꯊꯤꯅ ꯍꯥꯏꯖꯕ ꯉꯝꯖꯈꯤꯗꯦ꯫ ꯃꯗꯨꯗꯒꯤꯗꯤ ꯅꯨꯄꯥ ꯑꯗꯨꯅ ꯍꯥꯏꯔꯦ, "ꯑꯩꯒꯤ ꯊꯋꯥꯏ ꯑꯁꯦ ꯃꯔꯩ ꯇꯠꯄ ꯃꯤ ꯑꯃꯅ ꯀꯟꯕꯤꯕꯅꯦ ꯍꯥꯏ ꯇꯥꯔꯒꯗꯤ ꯃꯤꯅ ꯑꯩꯕꯨ ꯅꯣꯛꯅꯕꯤꯔꯒꯅꯤ꯫ ꯇꯁꯦꯡ ꯇꯁꯦꯡꯅ ꯅꯪꯒꯤ ꯅꯃꯤꯡ ꯑꯗꯣ ꯐꯖꯅ ꯑꯝꯇ ꯃꯌꯥꯝꯗ ꯂꯥꯎꯅ ꯍꯥꯏꯕꯤꯔꯛꯎ" ꯍꯥꯏꯗꯨꯅ ꯍꯪꯉꯛꯏ꯫ ꯃꯗꯨꯗ ꯂꯥꯏꯒꯔꯅ ꯁꯥꯎꯗꯨꯅ, "ꯅꯪ ꯃꯐꯝ ꯑꯁꯤꯗꯒꯤ ꯌꯥꯝꯅ ꯊꯨꯅ ꯆꯠꯈꯣ, ꯑꯗꯨꯒ ꯑꯃꯨꯛ ꯍꯟꯅ ꯑꯩꯒꯤ ꯃꯥꯡꯗ ꯅꯁꯛꯇꯨ ꯎꯠꯀꯅꯨ" ꯍꯥꯏꯗꯨꯅ ꯅꯨꯄꯥ ꯑꯗꯨꯕꯨ ꯇꯥꯟꯊꯣꯛꯈꯤ꯫ ꯃꯗꯨꯗꯒꯤꯗꯤ ꯃꯂꯦꯁꯁꯨ ꯂꯥꯏꯒꯔꯒꯤ ꯐꯨꯅꯕꯒꯤ ꯃꯑꯣꯡ ꯑꯗꯨ ꯎꯕ ꯃꯇꯝꯗ ꯀꯤꯖꯔꯗꯨꯅ ꯃꯈꯨꯠ ꯅꯣꯟꯖꯔꯗꯨꯅ, "ꯑꯩꯁꯨ ꯀꯔꯤꯝꯅꯒꯔꯗꯒꯤꯅꯤ, ꯑꯩꯈꯣꯏ ꯅꯨꯡꯁꯤ ꯆꯥꯟꯅꯅ ꯂꯩꯁꯤ, ꯀꯔꯤ ꯊꯕꯛ ꯇꯧꯕꯒꯤꯗꯃꯛꯇ ꯂꯥꯛꯄꯤꯕꯅꯣ?" ꯍꯥꯏꯗꯨꯅ ꯍꯪꯉꯛꯏ꯫ ꯃꯗꯨꯗꯒꯤꯗꯤ ꯁꯤꯟ ꯑꯗꯨ ꯆꯦꯟꯖ ꯇꯧꯔꯗꯨꯅ ꯑꯩꯈꯣꯏꯅ MMA training centre ꯑꯃꯕꯨ ꯎꯕ ꯐꯪꯉꯤ꯫ ꯇ꯭ꯔꯦꯅꯤꯡ ꯁꯦꯟꯇꯔ ꯑꯗꯨꯗ ꯂꯥꯏꯒꯔ ꯑꯃꯁꯨꯡ ꯃꯍꯥꯛꯀꯤ ꯃꯃꯥ ꯑꯗꯨ ꯃꯐꯝ ꯑꯗꯨꯗ ꯑꯦꯗꯃꯤꯁꯟ ꯇꯧꯕꯒꯤꯗꯃꯛꯇ ꯂꯥꯛꯄꯅꯤ꯫ ꯃꯈꯣꯏ ꯑꯅꯤꯅ ꯃꯌꯥꯝ ꯐꯨꯅꯔꯤꯕ ꯑꯗꯨ ꯌꯦꯡꯗꯨꯅ ꯂꯩꯕ ꯃꯇꯝꯗ ꯁꯥꯇ꯭ꯔ ꯑꯃ ꯆꯪꯁꯤꯜꯂꯛꯇꯨꯅ "ꯀꯔꯤ ꯂꯩꯔꯒꯦ?" ꯍꯥꯏꯗꯨꯅ ꯍꯪꯉꯝꯃꯤ꯫ ꯃꯗꯨꯗ ꯂꯥꯏꯒꯔꯒꯤ ꯃꯔꯩ ꯇꯠꯄ ꯃꯇꯧ ꯑꯗꯨꯗ ꯁꯥꯇ꯭ꯔ ꯑꯗꯨꯅ ꯎꯁꯤꯠꯇꯅ ꯃꯇꯧ ꯇꯝꯗꯨꯅ ꯉꯥꯡꯉꯛꯄꯗꯨꯗ ꯂꯥꯏꯒꯔ ꯁꯥꯎꯔꯛꯏ, ꯑꯗꯨꯒ ꯃꯈꯣꯟ ꯊꯣꯛꯍꯟꯗꯕꯤꯗ ꯃꯆꯤꯟ ꯊꯤꯔꯛꯏ꯫ ꯃꯗꯨꯗꯒꯤꯗꯤ ꯗꯣꯖꯣ ꯑꯗꯨꯒꯤ ꯃꯥꯁꯇꯔ ꯑꯗꯨꯅ ꯇꯥꯔꯗꯨꯅ "ꯀꯔꯤ ꯇꯧꯔꯒꯦ?" ꯍꯥꯏꯗꯨꯅ ꯀꯧꯔꯛꯏ꯫ ꯑꯗꯨꯒ ꯂꯥꯏꯒꯔ ꯑꯃꯁꯨꯡ ꯃꯍꯥꯛꯀꯤ ꯃꯃꯥꯒ ꯃꯥꯁꯇꯔ ꯑꯗꯨꯒ ꯃꯍꯥꯛꯀꯤ ꯑꯣꯐꯤꯁꯇ ꯎꯅꯔꯝꯃꯤ꯫ ꯃꯥꯁꯇꯔ ꯑꯗꯨꯅ ꯂꯥꯏꯒꯔꯒꯤ ꯃꯃꯥꯗ "MMA ꯍꯥꯏꯁꯦ ꯀꯩꯅꯣ?" ꯍꯥꯏꯗꯨꯅ ꯍꯪꯉꯛꯏ꯫ ꯃꯗꯨꯅ ꯃꯃꯥꯗꯨꯁꯨ "ꯃꯤꯛꯁ ꯃꯥꯔꯁꯦꯜ ꯑꯥꯔꯠ ꯍꯥꯏꯕꯅꯤ" ꯍꯥꯏꯗꯨꯅ ꯈꯨꯝꯖꯩ꯫ ꯂꯥꯏꯒꯔꯗ "ꯅꯪꯒꯤ ꯅꯃꯤꯡ ꯀꯔꯤ ꯀꯧꯏ?" ꯍꯥꯏꯗꯨꯅ ꯍꯪꯉꯛꯏ꯫ ꯂꯥꯏꯒꯔꯁꯨ ꯃꯃꯤꯡ ꯑꯗꯨ ꯃꯔꯩ ꯇꯠꯅ ꯇꯠꯅ ꯈꯨꯝꯃꯛꯄ ꯃꯇꯝꯗ ꯃꯥꯁꯇꯔ ꯑꯗꯨꯅ "ꯇꯥꯏꯒꯔ" ꯍꯥꯏꯅ ꯇꯥꯔꯛꯏ꯫ ꯃꯗꯨꯗ "ꯇꯥꯏꯒꯔ ꯍꯥꯏꯔꯤꯔꯥ?" ꯍꯥꯏꯗꯨꯅ ꯍꯪꯕ ꯃꯇꯝꯗ ꯃꯃꯥꯅ "ꯂꯥꯏꯒꯔ ꯍꯥꯏꯕꯅꯤ, ꯂꯥꯌꯟ ꯑꯃꯁꯨꯡ ꯇꯥꯏꯒꯔꯒꯤ ꯍꯥꯏꯕ꯭ꯔꯤꯠꯅꯤ"꯫ ꯋꯥꯐꯝ ꯑꯁꯤ ꯃꯃꯥ ꯑꯗꯨꯅ ꯌꯥꯝꯅ ꯅꯥꯄꯟꯒ ꯂꯣꯏꯅꯅ ꯍꯥꯏꯔꯛꯄꯅꯤ꯫ ꯑꯗꯨꯒ "ꯅꯪꯒꯤ ꯁ꯭ꯇꯥꯏꯜꯁꯦ ꯀꯔꯤꯅꯣ?" ꯍꯥꯏꯗꯨꯅ ꯃꯥꯁꯇꯔ ꯑꯗꯨꯅ ꯍꯪꯕ ꯃꯇꯝꯗ ꯃꯃꯥ ꯑꯗꯨꯅ "ꯖꯤꯠ ꯀꯨꯟꯗꯣꯅꯤ, ꯑꯗꯨꯒ ꯑꯗꯣꯝꯒꯤ ꯁ꯭ꯇꯥꯏꯜ ꯑꯗꯨꯅꯤ" ꯍꯥꯏꯗꯨꯅꯁꯨ ꯈꯨꯝꯃꯛꯏ꯫ "ꯑꯗꯨ ꯑꯣꯏꯇꯥꯔꯗꯤ ꯐꯔꯦ, ꯑꯦꯗꯃꯤꯁꯟ ꯇꯧꯁꯤꯜꯂꯨꯔꯣ, ꯑꯗꯨꯗꯨꯒ ꯍꯌꯦꯡꯗꯒꯤ ꯍꯧꯅꯕ ꯇꯧꯔꯁꯤ" ꯍꯥꯏꯗꯨꯅ ꯃꯥꯁꯇꯔ ꯑꯗꯨꯅ ꯍꯥꯏꯕ ꯃꯇꯝꯗ, "ꯑꯩꯈꯣꯏꯒꯤꯗꯤ ꯄꯩꯁꯥ ꯂꯩꯖꯗꯦ" ꯍꯥꯏꯗꯨꯅ ꯃꯃꯥ ꯑꯗꯨꯅ ꯍꯥꯏꯔꯛꯏ꯫ ꯑꯗꯨꯒ ꯇꯝꯕꯤꯕꯁꯨ ꯐ꯭ꯔꯤꯗ ꯇꯝꯕꯤꯒꯗꯕꯅꯤ ꯍꯥꯏꯗꯨꯅ ꯃꯃꯥ ꯑꯗꯨꯅꯁꯨ ꯍꯥꯏꯔꯛꯏ꯫ ꯃꯥꯁꯇꯔ ꯑꯗꯨꯅ ꯍꯥꯏꯔꯛꯏ, "ꯐ꯭ꯔꯤꯗ ꯇꯝꯕꯤꯕꯗꯤ ꯌꯥꯔꯣꯏ, ꯑꯗꯣꯝꯅ ꯀꯗꯥꯏꯗꯅꯣꯃ ꯇꯝꯒꯦ ꯇꯝꯍꯟꯕꯤꯔꯨꯔꯣ" ꯍꯥꯏꯗꯨꯅ ꯍꯧꯒꯠꯇꯨꯅ ꯊꯣꯛꯂꯛꯄ ꯃꯇꯝꯗ, ꯂꯥꯏꯒꯔꯒꯤ ꯃꯃꯥꯅ ꯃꯥꯁꯇꯔ ꯑꯗꯨꯕꯨ ꯈꯥꯝꯂꯗꯨꯅ ꯍꯥꯏꯔꯛꯏ, "2004ꯒꯤ MMA national championship ꯑꯗꯨ ꯅꯤꯡꯁꯤꯡꯕꯤꯔꯤꯕ꯭ꯔꯥ? ꯑꯗꯣꯝꯅ ꯏꯍꯥꯟ ꯍꯥꯟꯅ ꯃꯥꯏꯊꯤꯈꯤꯕ ꯃꯦꯠꯆ ꯑꯗꯣ꯫ ꯃꯗꯨꯗꯩꯗ ꯅꯪꯒ ꯁꯦꯃꯤ ꯐꯥꯏꯅꯦꯜ ꯐꯨꯅꯈꯤꯕ ꯅꯨꯄꯥ ꯑꯗꯣ ꯂꯥꯏꯒꯔꯒꯤ ꯃꯄꯥ ꯂꯥꯌꯟ ꯕꯂꯔꯥꯝꯒꯅꯤ꯫ ꯑꯗꯨꯕꯨ ꯃꯍꯥꯛ ꯐꯥꯏꯅꯦꯜꯗꯗꯤ ꯅꯣꯛ ꯑꯥꯎꯠ ꯆꯥꯗꯨꯅ ꯁꯤꯈ꯭ꯔꯦ꯫ ꯑꯗꯨꯕꯨ ꯃꯍꯥꯛꯅ ꯐꯥꯏꯅꯦꯜ ꯆꯪꯉꯝꯗꯥꯏ ꯃꯇꯝꯗ ꯍꯥꯏꯈꯤꯕ ꯋꯥꯍꯩꯗꯣ ꯑꯩꯒꯤ ꯏꯆꯥꯅꯨꯄꯥꯅ ꯑꯃꯨꯛ ꯍꯟꯅ ꯍꯥꯏ ꯂꯩꯔꯦ, ꯃꯗꯨꯗꯤ ꯃꯍꯥꯛ ꯆꯦꯝꯄꯤꯌꯟ ꯑꯣꯏꯒꯅꯤ ꯍꯥꯏꯗꯨꯅ ꯃꯨꯛꯇꯨꯅ ꯂꯩꯔꯦ꯫ ꯑꯗꯣꯝꯅ ꯃꯍꯥꯛꯄꯨ ꯁꯤꯖꯤꯟꯅꯅꯤꯡꯕ ꯃꯑꯣꯡꯗ ꯁꯤꯖꯤꯟꯅꯧ, ꯑꯩ ꯀꯔꯤꯝꯇ ꯍꯥꯏꯔꯣꯏ, ꯑꯗꯨꯕꯨ ꯃꯍꯥꯛ ꯃꯐꯝ ꯑꯁꯤꯗ ꯇ꯭ꯔꯦꯅꯤꯡ ꯄꯤꯕꯤꯌꯨ ꯍꯥꯏꯗꯨꯅ ꯂꯥꯏꯒꯔꯒꯤ ꯃꯃꯥꯅ ꯃꯥꯁꯇꯔ ꯑꯗꯨꯗ ꯍꯥꯏꯔꯛꯄꯗꯒꯤꯗꯤ ꯃꯍꯥꯛꯀꯤ ꯃꯃꯥꯡꯗ ꯊꯦꯡꯅꯈꯤꯕ ꯑꯣꯄꯣꯅꯦꯟꯒꯤ ꯃꯆꯥꯅꯤ ꯈꯜꯂꯨꯕꯗꯒꯤꯗꯤ ꯃꯍꯥꯛ ꯅꯨꯡꯁꯤꯔꯛꯇꯨꯅ ꯂꯥꯏꯒꯔꯕꯨ ꯇ꯭ꯔꯦꯅꯤꯡ ꯄꯤꯕ ꯑꯗꯨ ꯌꯥꯔꯛꯏ꯫ ꯃꯐꯝ ꯑꯁꯤꯗ ꯀꯔꯤꯒꯨꯝꯕ ꯅꯪꯅ ꯇ꯭ꯔꯦꯅꯤꯡ ꯇꯧ ꯇꯥꯔꯒꯗꯤ ꯐꯖꯅ ꯐꯣꯀꯁ ꯇꯧꯒꯗꯕꯅꯤ꯫ ꯐꯣꯀꯁ ꯇꯧꯕ ꯍꯥꯏꯕꯗꯤ ꯅꯨꯄꯤ ꯑꯉꯥꯡꯒꯤ ꯋꯥꯈꯜ ꯈꯜꯂꯣꯏꯗꯕꯅꯤ ꯍꯥꯏꯗꯨꯅ ꯃꯥꯁꯇꯔ ꯑꯗꯨꯅ ꯂꯥꯏꯒꯔ ꯑꯗꯨꯗ ꯍꯥꯏꯔꯛꯏ꯫ ꯃꯥꯁꯇꯔ ꯑꯗꯨꯒꯤ ꯋꯥꯐꯝ ꯑꯗꯨꯗ ꯂꯥꯏꯒꯔꯅ "ꯑꯩꯗꯤ ꯅꯨꯄꯤꯒꯤ ꯗꯔꯀꯥꯔ ꯑꯣꯏꯗꯦ" ꯍꯥꯏꯗꯨꯅ ꯀꯟꯊꯣꯛꯏ꯫ ꯅꯨꯄꯤꯒꯤ ꯗꯔꯀꯥꯔ ꯑꯣꯏꯗꯦ ꯍꯥꯏꯔꯤꯕ ꯅꯨꯄꯥ ꯑꯁꯤ ꯙꯨꯞ ꯊꯥꯎꯃꯩ ꯊꯥꯗꯨꯅ ꯄꯨꯖꯥ ꯇꯧꯕꯗꯤ ꯌꯥꯕꯖꯥꯠꯅꯤ꯫ ꯀꯥꯔꯟ ꯃꯇꯦꯛ ꯑꯃꯇ ꯐꯨꯖꯔꯝꯕꯒꯤ ꯋꯥꯅꯤ, ꯋꯥꯔꯧꯕꯤꯔꯣꯏ꯫ ꯅꯨꯄꯤ ꯍꯥꯏꯕ ꯋꯥꯁꯦ ꯍꯥꯏꯔꯛꯑꯕꯅꯤꯅ ꯑꯅꯟꯌꯥ ꯄꯥꯟꯗꯦ ꯍꯥꯏꯕꯗꯤ ꯐꯤꯂꯝ ꯑꯁꯤꯗ ꯇꯥꯅꯤꯌꯥ ꯀꯧꯔꯤꯕ ꯅꯨꯄꯤ ꯑꯁꯤ ꯁꯣꯁꯤꯌꯦꯜ ꯃꯦꯗꯤꯌꯥꯒꯤ ꯏꯟꯐ꯭ꯂꯨꯑꯦꯟꯁꯔ ꯑꯃꯅꯤ꯫ ꯃꯍꯥꯛꯅ ꯄꯥꯔꯇꯤ ꯀꯌꯥ ꯇꯧꯗꯨꯅ ꯐꯣꯇꯣ ꯀꯌꯥ ꯊꯥꯒꯠꯇꯨꯅ ꯂꯩꯔꯝꯃꯤ꯫ ꯑꯗꯨꯒ ꯁꯣꯝ ꯅꯥꯀꯟꯗꯅ ꯂꯥꯏꯒꯔꯁꯨ ꯃꯃꯥꯒ ꯋꯥꯅ ꯆꯥ ꯌꯣꯟꯗꯨꯅ ꯍꯤꯡꯉꯝꯃꯤ꯫ ꯑꯗꯨꯒ ꯃꯍꯥꯛꯅ ꯗꯣꯖꯣ ꯑꯗꯨꯗꯅ ꯁꯦꯡꯗꯣꯛ ꯈꯣꯠꯇꯣꯛꯄꯒꯤ ꯊꯕꯛ ꯇꯧꯗꯨꯅ ꯂꯩꯔꯝꯃꯤ꯫ ꯃꯍꯥꯛꯅ ꯗꯣꯖꯣ ꯑꯗꯨꯗ ꯁꯦꯡꯗꯣꯛ ꯈꯣꯠꯇꯣꯛꯄꯒꯤ ꯊꯕꯛ ꯇꯧꯔꯤꯉꯩ ꯃꯇꯝ ꯑꯗꯨꯗ ꯃꯍꯥꯛꯅ ꯂꯤꯠꯂꯛꯂꯤꯕ ꯐꯨꯔꯤꯠ ꯑꯗꯨꯗ ꯃꯥꯔꯛ ꯑꯦꯟꯗꯔꯁꯟ, ꯍꯥꯏꯕꯗꯤ ꯑꯁꯦꯡꯕꯗꯅ ꯃꯥꯔꯛ ꯇꯥꯏꯁꯟꯒꯤ ꯐꯣꯇꯣ ꯑꯃ ꯌꯥꯎꯗꯨꯅ ꯂꯩꯔꯝꯃꯤ꯫ ꯃꯗꯨꯗ ꯃꯐꯝ ꯑꯗꯨꯗ ꯂꯩꯔꯤꯕ ꯃꯃꯥꯟꯅꯕꯁꯤꯡ ꯑꯗꯨꯅ "ꯅꯪꯒꯤ ꯐꯨꯔꯤꯠꯇ ꯌꯥꯎꯔꯤꯕ ꯐꯣꯇꯣ ꯑꯗꯨ ꯀꯅꯥꯒꯤꯅꯣ?" ꯍꯥꯏꯗꯨꯅ ꯍꯪꯕ ꯃꯇꯝꯗ, "ꯃꯁꯤꯗꯤ ꯑꯩꯒꯤ ꯏꯁꯣꯔꯅꯤ, ꯃꯥꯔꯛ ꯑꯦꯟꯗꯔꯁꯟꯒꯤꯅꯤ" ꯍꯥꯏꯗꯨꯅ ꯍꯥꯏꯔꯛꯏ꯫ ꯃꯈꯣꯏꯅ ꯍꯪꯉꯤꯕ ꯑꯗꯨꯁꯨ ꯂꯥꯏꯒꯔꯒꯤ ꯃꯔꯩ ꯇꯠꯄ ꯃꯇꯧ ꯑꯗꯨ ꯇꯝꯃꯒ ꯍꯪꯕꯅꯤ꯫ ꯁꯦꯡꯗꯣꯛꯇ ꯉꯥꯏꯔꯤꯕ ꯐ꯭ꯂꯣꯔ ꯑꯗꯨꯗ ꯂꯥꯏꯒꯔꯕꯨ ꯎꯁꯤꯠꯇꯅ ꯏꯁꯤꯡ ꯍꯩꯗꯣꯛꯑꯒ ꯇꯩꯊꯣꯛꯎ ꯍꯥꯏꯗꯨꯅ ꯍꯥꯏꯔꯛꯄ ꯃꯇꯝꯗ, ꯂꯥꯏꯒꯔꯅ ꯇꯩꯊꯣꯛꯀꯦ ꯇꯧꯕꯗ, "ꯅꯪꯒꯤ ꯂꯤꯠꯂꯤꯕ ꯐꯨꯔꯤꯠ ꯑꯗꯨꯅ ꯇꯩꯊꯣꯛꯀꯗꯕꯅꯤ" ꯍꯥꯏꯗꯨꯅ ꯍꯥꯏꯔꯛꯏ꯫ ꯃꯗꯨꯗꯒꯤꯗꯤ ꯂꯥꯏꯒꯔꯁꯨ ꯃꯈꯣꯟ ꯊꯣꯛꯍꯟꯗꯕꯤꯗ ꯃꯆꯤꯟ ꯊꯤꯔꯛꯏ, ꯑꯗꯨꯒ ꯃꯐꯝ ꯑꯗꯨꯗ ꯂꯩꯔꯤꯕ ꯃꯤꯁꯤꯡ ꯑꯗꯨꯒ ꯈꯠꯅ ꯆꯩꯅꯕ ꯍꯧꯔꯛꯏ꯫ ꯇꯥꯟꯖꯥ ꯑꯗꯨꯗ ꯃꯐꯝ ꯑꯗꯨꯒꯤ, ꯍꯥꯏꯕꯗꯤ ꯗꯣꯖꯣ ꯑꯗꯨꯒꯤ ꯃꯥꯁꯇꯔ ꯑꯗꯨ ꯂꯥꯛꯏ꯫ ꯗꯣꯖꯣ ꯍꯥꯏꯕꯁꯤ ꯃꯥꯔꯁꯦꯜ ꯑꯥꯔꯠ ꯇꯝꯐꯝ ꯑꯗꯨꯕꯨ ꯗꯣꯖꯣ ꯍꯥꯏꯕꯅꯤ, ꯖꯄꯥꯅꯤꯁ ꯂꯦꯡꯒ꯭ꯋꯦꯖꯅꯤ꯫ ꯃꯥꯁꯇꯔ ꯑꯗꯨꯅ ꯀꯔꯤ ꯇꯧꯅꯕ ꯌꯥꯎꯔꯒꯦ ꯍꯥꯏꯗꯨꯅ ꯍꯪꯕ ꯃꯇꯝꯗ, ꯂꯥꯏꯒꯔꯅ ꯑꯩꯈꯣꯏꯗ ꯃꯆꯤꯟ ꯊꯤꯔꯛꯂꯤꯕꯅꯤ ꯍꯥꯏꯗꯨꯅ ꯄꯥꯎ ꯑꯗꯨ ꯇꯝꯃꯤ꯫ ꯃꯥꯁꯇꯔ ꯑꯗꯨꯅ ꯅꯪꯅ ꯀꯔꯤ ꯍꯥꯏꯅ ꯊꯤꯔꯨꯔꯤꯕꯅꯣ ꯍꯥꯏꯗꯨꯅ ꯍꯪꯕ ꯃꯇꯝꯗ, ꯃꯆꯟ ꯃꯆꯦ ꯃꯃꯥ ꯃꯄꯥ ꯑꯃꯠꯇ ꯂꯦꯝꯕ ꯊꯥꯗꯒꯩ ꯊꯤꯔꯦ ꯍꯥꯏꯗꯨꯅ ꯍꯥꯏꯔꯛꯏ꯫ ꯃꯗꯨꯗꯒꯤꯗꯤ ꯃꯃꯥꯟꯅꯕꯁꯤꯡ ꯑꯗꯨꯁꯨ ꯁꯥꯎꯔꯛꯏ, ꯑꯗꯨꯕꯨ ꯃꯥꯁꯇꯔ ꯑꯗꯨꯅ ꯈꯥꯝꯗꯣꯛꯇꯨꯅ ꯃꯈꯣꯏꯕꯨ ꯃꯐꯝ ꯑꯗꯨꯗꯒꯤ ꯊꯥꯈꯤ꯫ ꯃꯗꯨꯗꯒꯤ ꯃꯥꯁꯇꯔ ꯑꯗꯨꯅ ꯍꯥꯏꯔꯛꯏ, "ꯅꯪꯅꯅꯦ, ꯆꯤꯟ ꯊꯤꯔꯨꯔꯤꯕꯒꯤ ꯃꯔꯝ ꯑꯁꯤ ꯃꯈꯣꯏꯅ ꯅꯪꯒꯤ ꯁꯥꯎꯅꯕ ꯀꯔꯤꯒꯨꯝꯕ ꯈꯔ ꯍꯥꯏꯔꯝꯒꯅꯤ, ꯃꯗꯨ ꯀꯟꯇ꯭ꯔꯣꯜ ꯇꯧꯒꯗꯕꯅꯤ" ꯍꯥꯏꯗꯨꯅ ꯃꯥꯁꯇꯔ ꯑꯗꯨꯅ ꯂꯥꯏꯒꯔꯗ ꯍꯥꯏꯔꯛꯏ꯫ ꯃꯥꯁꯇꯔ ꯑꯗꯨꯅ ꯂꯥꯏꯒꯔꯗ ꯄꯔꯥ ꯇꯝꯕꯤꯕ ꯑꯣꯏꯅ ꯑꯍꯥꯟꯕꯗꯗꯤ ꯃꯤꯁꯤꯡꯅ ꯅꯪꯕꯨ ꯏꯒꯅꯣꯔ ꯇꯧꯕꯤꯒꯅꯤ, ꯃꯗꯨꯗꯒꯤꯗꯤ ꯅꯪꯕꯨ ꯏꯀꯥꯏꯕ ꯄꯤꯔꯛꯀꯅꯤ, ꯑꯗꯨꯒ ꯅꯪꯕꯨ ꯁꯥꯎꯍꯜꯂꯛꯀꯅꯤ꯫ ꯃꯗꯨꯗꯒꯤꯗꯤ ꯃꯈꯣꯏꯒꯤ ꯐꯨꯅꯕ ꯍꯥꯏꯕꯗꯨ ꯇꯥꯔꯛꯀꯅꯤ, ꯑꯗꯨꯒ ꯃꯗꯨꯗ ꯅꯪꯅ ꯃꯥꯏ ꯄꯥꯛꯀꯗꯕꯅꯤ꯫ ꯑꯗꯨꯒ ꯀꯔꯤꯒꯨꯝꯕ ꯍꯥꯏꯔꯤꯕ ꯋꯥꯐꯝꯁꯤꯡ ꯑꯁꯤ ꯅꯪꯅ ꯉꯝꯂꯣꯏ ꯍꯥꯏꯕ ꯇꯥꯔꯒꯗꯤ ꯃꯐꯝ ꯑꯁꯤ ꯊꯥꯗꯣꯛꯇꯨꯅ ꯆꯠꯈ꯭ꯔꯣ ꯍꯥꯏꯗꯨꯅ ꯃꯥꯁꯇꯔ ꯑꯗꯨꯅ ꯍꯥꯏꯔꯛꯏ꯫ ꯅꯣꯡꯃꯗꯤ ꯃꯥꯁꯇꯔ ꯑꯗꯨꯒꯤ ꯁꯥꯇ꯭ꯔꯁꯤꯡꯒ ꯂꯣꯏꯅꯅ ꯃꯈꯣꯏꯅ ꯋꯥꯀꯤꯡ ꯆꯠꯄ ꯃꯇꯝꯗ ꯗꯣꯖꯣ ꯑꯃꯒꯤ ꯃꯤꯁꯤꯡꯒ ꯊꯦꯡꯅꯔꯝꯃꯤ, ꯑꯗꯨꯒ ꯃꯈꯣꯏ ꯃꯁꯦꯟ ꯑꯁꯤ ꯀꯝꯄꯤꯇꯤꯇꯔ ꯉꯥꯛꯇꯅꯤ꯫ ꯂꯥꯏꯒꯔꯒꯤ ꯃꯔꯨꯞ ꯑꯃꯅ ꯃꯈꯣꯏꯗ ꯃꯤꯗꯜ ꯐꯤꯡꯒꯔ ꯎꯠꯂꯨꯕꯗꯒꯤꯗꯤ ꯃꯈꯣꯏ ꯃꯁꯦꯟ ꯑꯗꯣ ꯐꯨꯅꯒꯦ ꯍꯥꯏꯗꯨꯅ ꯁꯦꯝ ꯁꯥꯟꯅꯕ ꯍꯧꯔꯛꯏ꯫ ꯃꯥꯁꯇꯔ ꯑꯗꯨꯅ ꯃꯈꯣꯏꯕꯨ ꯈꯥꯝꯗꯣꯛꯅꯕ ꯍꯣꯠꯅꯩ꯫ ꯃꯗꯨꯗꯒꯤꯗꯤ ꯌꯦꯛꯅꯕ ꯗꯣꯖꯣꯒꯤ ꯂꯤꯗꯔ ꯑꯗꯨꯅ, ꯍꯥꯏꯕꯗꯤ ꯁꯟꯖꯨꯅ, ꯂꯥꯏꯒꯔꯒꯤ ꯃꯥꯁꯇꯔ ꯑꯗꯨꯗ ꯅꯠꯇ ꯅꯠꯇꯕ ꯋꯥ ꯀꯌꯥ ꯍꯥꯏꯔꯗꯨꯅ ꯎꯁꯤꯠꯇꯕꯒꯤ ꯃꯑꯣꯡ ꯎꯠꯄꯗꯒꯤꯗꯤ ꯂꯥꯏꯒꯔꯅ ꯁꯥꯎꯗꯨꯅ ꯁꯟꯖꯨꯒꯤ ꯀꯣꯂꯔ ꯑꯗꯨ ꯄꯥꯏꯗꯨꯅ ꯊꯥꯒꯠꯂꯛꯏ꯫ ꯃꯗꯨꯗꯒꯤꯗꯤ "ꯑꯩꯒꯤ ꯀꯣꯂꯔ ꯄꯥꯏꯁꯦ ꯀꯩꯒꯤꯅꯣ, ꯅꯪ ꯑꯩ ꯈꯪꯗꯕ꯭ꯔꯥ? ꯑꯩꯁꯦ ꯁꯟꯖꯨꯅꯤ" ꯍꯥꯏꯗꯨꯅ ꯂꯥꯄꯟꯒ ꯂꯣꯏꯅꯅ ꯍꯥꯏꯔꯛꯏ꯫ ꯋꯥꯍꯩ ꯑꯗꯨ ꯇꯥꯕ ꯃꯇꯝꯗ ꯂꯥꯏꯒꯔꯅ ꯁꯟꯖꯨꯒꯤ ꯀꯣꯂꯔ ꯑꯗꯨ ꯊꯥꯗꯣꯛꯂꯗꯨꯅ ꯒꯂꯥꯗ ꯑꯣꯏꯅ ꯄꯥꯏꯔꯛꯏ꯫ ꯃꯗꯨꯗꯒꯤꯗꯤ ꯃꯈꯣꯏ ꯃꯁꯦꯟꯁꯤ ꯐꯨꯅꯕ ꯇꯥꯔꯦ ꯍꯥꯏꯗꯨꯅ ꯃꯥꯁꯇꯔ ꯑꯗꯨꯅ ꯃꯈꯣꯏꯕꯨ ꯍꯣꯏꯗꯣꯛꯇꯨꯅ ꯈꯥꯝꯗꯣꯛꯇꯨꯅ ꯃꯥꯒꯤ ꯃꯥꯒꯤ ꯃꯐꯝꯗ ꯄꯨꯗꯨꯅ ꯆꯠꯈꯤ꯫ ꯔꯦꯁꯇꯨꯔꯦꯟ ꯑꯃꯗꯅ ꯇꯥꯅꯤꯌꯥꯅ ꯃꯍꯥꯛꯀꯤ ꯃꯃꯥꯟꯅꯕꯤꯁꯤꯡꯗ ꯃꯍꯥꯛꯀꯤ ꯏꯟꯁꯇꯥꯒ꯭ꯔꯥꯝꯒꯤ ꯄꯣꯁ ꯑꯗꯨꯗ ꯃꯤꯁꯤꯡꯁꯤꯅ ꯁꯄꯣꯔꯠ ꯌꯥꯝꯅ ꯇꯧꯍꯟꯒꯗꯕꯅꯤ ꯍꯥꯏꯗꯨꯅ ꯃꯃꯥꯟꯅꯕꯤꯁꯤꯡ ꯑꯗꯨꯗ ꯍꯥꯏꯔꯛꯏ꯫ ꯑꯗꯨꯒ ꯃꯁꯤ ꯀꯔꯝꯅ ꯑꯣꯏꯒꯅꯤ ꯍꯥꯏꯗꯨꯅ ꯍꯪꯅꯕ ꯃꯇꯝꯗ ꯃꯃꯥꯟꯅꯕꯤꯁꯤꯡ ꯑꯗꯨꯅ ꯗ꯭ꯔꯦꯁ ꯁꯦꯠꯄ ꯃꯇꯝꯗ ꯑꯀꯥꯝ ꯑꯀꯥꯝꯕ ꯗ꯭ꯔꯦꯁ ꯁꯦꯠꯇꯨꯅ ꯊꯥꯒꯠꯂꯨ, ꯑꯗꯨ ꯑꯣꯏꯇꯥꯔꯒꯗꯤ ꯃꯤꯁꯤꯡꯅ ꯄꯥꯝꯅꯒꯅꯤ ꯑꯗꯨꯒ ꯐꯣꯂꯣꯋꯔ ꯍꯦꯟꯒꯠꯀꯅꯤ ꯍꯥꯏꯗꯨꯅ ꯍꯥꯏꯔꯛꯏ꯫ ꯇꯥꯟꯖꯥꯗꯨꯗ ꯂꯥꯏꯒꯔꯁꯨ ꯔꯦꯁꯇꯨꯔꯦꯟ ꯑꯗꯨꯗ ꯀꯔꯤꯒꯨꯝꯕ ꯈꯔ ꯂꯩꯗꯨꯅ ꯂꯩꯔꯝꯃꯤ꯫ ꯃꯗꯨꯗꯒꯤꯗꯤ ꯇꯥꯅꯤꯌꯥꯅ ꯂꯥꯏꯒꯔꯕꯨ ꯎꯔꯗꯨꯅ "ꯃꯁꯤꯒꯤ ꯅꯨꯄꯥ ꯑꯁꯤ ꯑꯩ ꯀꯗꯥꯏꯗꯅꯣꯃ ꯎꯈ꯭ꯔꯦ" ꯍꯥꯏꯔꯗꯨꯅ ꯋꯥꯈꯜ ꯈꯟꯗꯨꯅ ꯃꯍꯥꯛ ꯁꯥꯎꯔꯗꯨꯅ ꯂꯥꯏꯒꯔꯒꯤ ꯃꯅꯥꯛꯇ ꯅꯤꯡꯁꯤꯡꯉꯛꯇꯨꯅ ꯆꯪꯁꯤꯜꯂꯛꯏ꯫ ꯑꯗꯨꯒ "ꯅꯪ ꯅꯠꯇ꯭ꯔꯥ ꯑꯩꯒꯤ ꯄꯣꯁ ꯈꯨꯗꯤꯡꯃꯛꯇ ꯕꯦꯗ ꯀꯃꯦꯟ ꯄꯤꯔꯤꯕꯁꯦ? ꯃꯁꯤꯗꯅꯤꯁꯦ ꯕꯦꯗ ꯀꯃꯦꯟ ꯍꯥꯏꯔꯒ ꯑꯩꯒꯤꯕꯨꯗꯤ ꯍꯟꯗꯛꯇꯤ ꯄꯤꯗꯤ ꯄꯤꯔꯛꯇ꯭ꯔꯦ꯫ ꯄꯤꯔꯛꯄ ꯃꯇꯝꯗ ꯊꯃꯣꯏꯁꯦ ꯀꯥꯏꯕꯅꯤ, ꯅꯨꯄꯤꯁꯤꯁꯨ ꯀꯥꯏꯔꯤꯕꯅꯤꯗꯣ꯫" ꯃꯗꯨꯗꯒꯤꯗꯤ ꯇꯥꯅꯤꯌꯥꯅ ꯃꯈꯥ ꯇꯥꯔꯛꯏ, ꯑꯩꯕꯨ ꯐꯤꯒꯔ ꯐꯖꯗꯦ ꯀꯥꯏꯅ, ꯌꯦꯡꯉꯨ ꯌꯦꯡꯉꯨ ꯑꯩꯒꯤ ꯐꯤꯒꯔꯁꯦ ꯀꯃꯥꯏꯅ ꯇꯧꯏ ꯍꯥꯏꯗꯨꯅ ꯃꯍꯥꯛꯅ ꯂꯥꯏꯒꯔꯗ ꯄꯣꯁ ꯇꯧ ꯇꯧꯗꯨꯅ ꯎꯠꯂꯛꯏ꯫ ꯂꯥꯏꯒꯔꯅ ꯅꯪꯕꯨ ꯀꯅꯥꯅꯣ ꯈꯪꯗꯦ ꯍꯥꯏꯗꯨꯅ ꯃꯍꯥꯛꯅ ꯍꯥꯏꯔꯛꯏ꯫ ꯃꯗꯨꯗꯒꯤꯗꯤ ꯃꯍꯥꯛꯅ ꯁꯥꯎꯔꯗꯨꯅ ꯂꯥꯏꯒꯔꯒꯤ ꯀꯣꯂꯔ ꯄꯥꯏꯔꯗꯨꯅ, "ꯅꯪ JKTꯒꯤ ꯀꯥꯡꯕꯨꯔꯥ? ꯑꯩꯈꯣꯏꯒꯤ ꯔꯥꯏꯚꯦꯜꯅꯤꯅꯦ꯫ ꯑꯩꯁꯦ ꯁꯟꯖꯨꯒꯤ ꯃꯆꯟꯅꯨꯄꯤꯅꯤꯅꯦ" ꯍꯥꯏꯗꯨꯅ ꯍꯥꯏꯔꯛꯏ꯫ ꯁꯟꯖꯨ ꯍꯥꯏꯕ ꯃꯤꯡ ꯑꯗꯨ ꯇꯥꯕꯗꯒꯤꯗꯤ ꯃꯈꯣꯏꯅ ꯈꯠꯅꯈꯤꯕ ꯑꯗꯨ ꯅꯤꯡꯁꯤꯡꯉꯛꯇꯨꯅ ꯂꯥꯏꯒꯔꯅ ꯅꯨꯄꯤꯅꯦ ꯍꯥꯏꯗꯨꯅ ꯈꯟꯗꯕꯤꯗ ꯃꯍꯥꯛꯅ ꯇꯥꯅꯤꯌꯥꯒꯤ ꯐꯨꯔꯤꯠꯀꯤ ꯀꯣꯂꯔ ꯑꯗꯨ ꯄꯥꯏꯔꯗꯨꯅ ꯆꯤꯡꯁꯤꯜꯂꯤ꯫ ꯃꯇꯧ ꯑꯗꯨ ꯎꯕ ꯃꯇꯝꯗ ꯇꯥꯅꯤꯌꯥ ꯎꯄꯥꯏ ꯂꯩꯇꯅ ꯃꯌꯥ ꯀꯥꯗꯨꯅ ꯀꯔꯤꯅꯣ ꯍꯥꯏꯗꯨꯅ ꯈꯟꯖꯕ ꯅꯠꯇꯅ ꯎꯄꯥꯏ ꯂꯩꯈꯤꯗꯦ꯫ ꯐꯤꯂꯝꯗ ꯇꯧꯋꯦ ꯍꯥꯏꯗꯅ ꯑꯩꯈꯣꯏ ꯁ꯭ꯋꯥꯏꯗꯒ ꯇꯧꯔꯨꯅꯨꯀꯣ꯫ ꯉꯛꯇ ꯀꯧꯇꯥ ꯄꯔꯦꯡ, ꯁꯦꯟꯗꯟ ꯄꯔꯦꯡ ꯌꯥꯟꯖꯕ ꯅꯠꯇꯅ ꯎꯄꯥꯏ ꯂꯩꯇꯦ꯫ ꯇꯥꯅꯤꯌꯥꯁꯨ ꯃꯍꯥꯛꯀꯤ ꯃꯃꯥꯟꯅꯕꯤ ꯈꯔꯒ ꯂꯣꯏꯅꯗꯨꯅ JKT ꯍꯥꯏꯕꯗꯤ ꯂꯥꯏꯒꯔꯒꯤ ꯗꯣꯖꯣ ꯑꯗꯨꯗ ꯂꯥꯛꯈꯤ, ꯑꯗꯨꯒ ꯂꯥꯏꯒꯔꯕꯨ ꯅꯩꯔꯨꯔꯗꯕꯅꯤ ꯈꯟꯗꯨꯅ ꯂꯥꯛꯏ꯫ ꯃꯍꯥꯛꯅ ꯊꯥꯡ ꯎꯠꯂꯗꯨꯅ ꯃꯐꯝ ꯑꯁꯤꯗ ꯂꯥꯛꯇ꯭ꯔꯒꯗꯤ ꯅꯪ ꯍꯥꯠꯀꯅꯤ ꯍꯥꯏꯗꯨꯅ ꯇꯥꯅꯤꯌꯥꯅ ꯂꯥꯏꯒꯔꯕꯨ ꯀꯧꯏ꯫ ꯇꯥꯟꯖꯥ ꯑꯗꯨꯗ ꯃꯍꯥꯛꯀꯤ ꯃꯥꯁꯇꯔ ꯑꯗꯨꯅ ꯂꯥꯏꯒꯔꯕꯨ ꯇ꯭ꯔꯦꯅꯤꯡ ꯍꯧꯅꯕꯒꯤꯗꯃꯛꯇ ꯀꯧꯁꯤꯜꯂꯛꯄ ꯃꯤꯀꯨꯞ ꯑꯗꯨ ꯑꯣꯏꯔꯛꯏ꯫ ꯃꯍꯥꯛꯅ ꯔꯤꯡ ꯑꯗꯨꯒꯤ ꯃꯌꯥꯏꯗ ꯂꯦꯞꯇꯨꯅ ꯂꯩꯕ ꯃꯑꯣꯡꯗꯨ ꯎꯕ ꯃꯇꯝꯗ ꯃꯍꯥꯛꯀꯤ ꯃꯥꯁꯇꯔ ꯑꯗꯨꯅ ꯂꯥꯏꯒꯔꯒ ꯐꯨꯅꯗꯣꯔꯤꯕꯁꯤ ꯀꯅꯥꯅꯣ ꯍꯥꯏꯗꯨꯅ ꯍꯪꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯅ ꯂꯣꯏꯅ ꯐꯨꯒꯦ ꯍꯥꯏꯗꯨꯅ ꯍꯥꯏꯔꯛꯏ꯫ ꯃꯗꯨꯗ ꯇꯥꯅꯤꯌꯥꯅ ꯈꯜꯂꯤ, ꯃꯁꯤꯒꯤ ꯅꯨꯄꯥ ꯑꯁꯤ ꯃꯤ ꯈꯨꯗꯤꯡꯃꯛꯀ ꯌꯥꯅꯗꯦ ꯍꯥꯏꯕꯁꯦ ꯀꯥꯔꯟ ꯌꯥꯝ ꯇꯥꯔꯝꯒꯅꯤ ꯍꯥꯏꯗꯨꯅ ꯍꯥꯏꯔꯛꯏ꯫ ꯃꯥꯁꯇꯔ ꯑꯗꯨꯅ ꯂꯥꯏꯒꯔꯗ ꯍꯥꯏꯔꯤ, "ꯅꯪꯅ ꯐꯨꯅꯕ ꯃꯇꯝꯗ ꯗꯤꯐꯦꯟ ꯈꯛꯇ ꯇꯧꯒꯗꯕꯅꯤ, ꯑꯗꯨꯒ ꯄꯨꯁ ꯇꯧꯕꯗꯤ ꯌꯥꯏ" ꯍꯥꯏꯗꯨꯅ ꯍꯥꯏꯔꯛꯏ꯫ ꯃꯗꯨꯗꯒꯤꯗꯤ ꯃꯐꯝ ꯑꯗꯨꯗ ꯂꯩꯔꯤꯕ ꯃꯤꯁꯤꯡ ꯑꯗꯨꯅ ꯑꯃꯃꯝꯇꯪ ꯑꯣꯏꯅ ꯑꯁꯨꯝ ꯑꯁꯨꯝ ꯂꯥꯏꯒꯔꯒ ꯐꯨꯅꯔꯛꯏ, ꯑꯗꯨꯕꯨ ꯂꯥꯏꯒꯔꯗꯤ ꯃꯈꯣꯏꯗ ꯑꯗꯨꯝ ꯍꯦꯟꯅ ꯂꯥꯛꯆꯔꯛꯏ꯫ ꯑꯅꯤ ꯊꯣꯛꯂꯛꯄ ꯌꯥꯎ, ꯑꯍꯨꯝ ꯊꯣꯛꯂꯛꯄ ꯌꯥꯎ, ꯄꯨꯂꯞ ꯊꯣꯛꯂꯛꯄ ꯌꯥꯎ꯫ ꯂꯥꯏꯒꯔꯅ ꯃꯈꯨꯠ ꯍꯟꯗꯕꯤꯗ ꯃꯈꯣꯏꯁꯤꯡ ꯑꯗꯨꯕꯨ ꯐꯨꯔꯨꯕ ꯃꯇꯧ ꯑꯗꯨꯗ ꯇꯥꯅꯤꯌꯥꯗꯤ ꯂꯥꯏꯒꯔꯗ ꯄꯨꯡꯉꯥꯎ ꯉꯥꯎꯈꯤ꯫ ꯇꯥꯅꯤꯌꯥ ꯑꯃꯁꯨꯡ ꯃꯍꯥꯛꯀꯤ ꯃꯃꯥꯟꯅꯕꯤꯁꯤꯡ ꯑꯗꯨꯅ ꯂꯥꯏꯒꯔꯅ ꯐꯨꯅꯔꯤꯕ ꯃꯑꯣꯡ ꯑꯗꯨ ꯀꯪꯐꯨ ꯃꯨꯚꯤ ꯑꯃ ꯌꯦꯡꯕꯒ ꯆꯞ ꯃꯥꯟꯅꯗꯨꯅ ꯌꯦꯡꯉꯤ꯫ ꯃꯗꯨꯗꯒꯤꯗꯤ ꯂꯥꯏꯒꯔꯒꯤ ꯃꯥꯁꯇꯔ ꯑꯗꯨꯅ "ꯅꯪ ꯈꯨꯠ ꯊꯥꯕ ꯌꯥꯔꯦ" ꯍꯥꯏꯔꯛꯄꯗꯒꯤꯗꯤ ꯃꯐꯝ ꯑꯗꯨꯗ ꯂꯩꯔꯤꯕ ꯃꯤꯁꯤꯡ ꯑꯗꯨ ꯃꯍꯥꯛꯅ ꯑꯔꯣꯏꯕꯤ ꯊꯥꯈꯩ ꯖꯦꯀꯤ ꯆꯥꯟ ꯃꯥꯟꯒꯩ ꯐꯨꯊꯔꯛꯏ꯫ ꯃꯍꯥꯛꯅ ꯃꯐꯝ ꯑꯗꯨꯗ ꯕ꯭ꯔꯨꯁ ꯂꯤꯒꯤ ꯌꯥꯝꯅ ꯃꯃꯤꯡ ꯆꯠꯂꯕ 1 ꯏꯟꯆ ꯄꯟꯆ ꯇꯧꯕ ꯃꯇꯝꯗ ꯃꯤ ꯑꯗꯨ ꯄꯥꯏꯊꯣꯛꯇꯨꯅ ꯑꯔꯥꯞꯄꯗ ꯇꯥꯈꯤ꯫ ꯗꯣꯖꯣ ꯑꯗꯨꯒꯤ ꯃꯥꯁꯇꯔ ꯑꯗꯨꯅ ꯂꯥꯏꯒꯔꯒꯤ ꯃꯃꯥꯗ ꯐꯣꯟ ꯇꯧꯔꯛꯇꯨꯅ ꯂꯥꯏꯒꯔꯒꯤ ꯈꯨꯐꯨꯅ ꯑꯁꯤ ꯌꯥꯝꯅ ꯐꯖꯩ, ꯑꯗꯨꯒ ꯃꯍꯥꯛ ꯍꯌꯦꯡꯗꯒꯤ ꯇ꯭ꯔꯦꯅꯤꯡ ꯍꯧꯔꯅꯤ ꯍꯥꯏꯗꯨꯅ ꯃꯃꯥꯗ ꯇꯝꯃꯤ꯫ ꯃꯃꯥꯅ ꯄꯥꯎꯗꯨ ꯄꯨꯔꯗꯨꯅ ꯃꯆꯥꯅꯨꯄꯥꯗ ꯄꯥꯎꯗꯨ ꯇꯝꯕ ꯃꯇꯝꯗ ꯃꯍꯥꯛ ꯌꯥꯝꯅ ꯍꯔꯥꯎꯖꯔꯝꯃꯤ꯫ ꯃꯃꯥꯅ ꯂꯥꯏꯒꯔꯗ, "ꯅꯪ ꯅꯤꯡꯊꯤꯖꯅ ꯅꯪꯒꯤ ꯇ꯭ꯔꯦꯅꯤꯡ ꯑꯗꯣ ꯐꯖꯅ ꯇꯧ, ꯑꯗꯨꯒ ꯅꯪꯒꯤ ꯃꯅꯥꯛꯇ ꯀꯅꯥꯒꯨꯝꯕꯤ ꯍꯤꯡꯆꯥꯕꯤ ꯑꯃꯠꯇ ꯂꯥꯛꯍꯟꯒꯅꯨ" ꯍꯥꯏꯗꯨꯅ ꯍꯥꯏꯔꯛꯏ꯫ "ꯍꯤꯡꯆꯥꯕꯤ ꯍꯥꯏꯕꯗꯤ ꯀꯅꯥꯅꯣ?" ꯍꯥꯏꯗꯨꯅ ꯂꯥꯏꯒꯔꯅ ꯃꯃꯥꯗ ꯍꯪꯕ ꯃꯇꯝꯗ, "ꯑꯩ ꯒ꯭ꯌꯥꯟ ꯇꯥꯅꯕ ꯍꯥꯏꯒꯦ, ꯅꯪꯒꯤ ꯅꯅꯥꯛꯇ ꯃꯁꯛ ꯃꯇꯧ ꯐꯖꯕꯤ, ꯃꯇꯠ ꯃꯔꯥꯡ ꯁꯦꯠꯄꯤ ꯅꯨꯄꯤ ꯑꯃ ꯂꯥꯛꯀꯅꯤ" ꯍꯥꯏꯅ ꯍꯥꯏꯅ ꯇꯥꯟꯖꯥ ꯑꯗꯨꯗ ꯃꯐꯝ ꯑꯗꯨꯗ ꯇꯥꯅꯤꯌꯥꯁꯨ ꯂꯥꯛꯏ꯫ ꯃꯃꯥꯅ ꯃꯈꯥ ꯇꯥꯔꯛꯏ, "ꯃꯈꯣꯏꯁꯤꯗꯤꯅꯦ, ꯑꯞꯁꯔꯥꯒ ꯆꯞ ꯃꯥꯟꯅꯕꯅꯤ, ꯑꯗꯨꯒ ꯃꯈꯣꯏꯒꯤ ꯀꯗꯔ ꯐꯗꯔ ꯇꯧꯕꯒꯤ ꯑꯦꯛꯇꯤꯡ ꯑꯁꯤꯗꯤꯅꯦ, ꯑꯣꯁꯀꯔ ꯐꯥꯎ ꯐꯪꯕ ꯌꯥꯕꯖꯥꯠꯅꯤ꯫ ꯃꯁꯤꯗ ꯃꯁꯝ ꯃꯅꯥ ꯊꯥꯗꯣꯛꯇꯨꯅ, ꯃꯃꯥꯏ ꯃꯃꯤꯠ ꯈꯔ ꯇꯩꯁꯤꯜꯂꯗꯨꯅ ꯊꯦꯛ ꯊꯦꯛꯇꯨꯅ ꯂꯥꯛꯇꯣꯔꯤꯕꯅꯤ" ꯍꯥꯏꯅ ꯍꯥꯏꯅ ꯇꯥꯅꯤꯌꯥꯁꯨ ꯌꯨꯝ ꯑꯗꯨꯒꯤ ꯌꯦꯅꯈꯥꯗ ꯌꯧꯁꯤꯜꯂꯛꯏ꯫ ꯑꯗꯨꯒ ꯃꯃꯥꯗꯨꯅ ꯃꯈꯥ ꯇꯥꯔꯛꯏ, "ꯍꯥꯟꯅꯒꯤ ꯍꯤꯡꯆꯥꯕꯤꯁꯤꯡꯗꯤ ꯌꯥꯝꯅ ꯐꯩ, ꯑꯗꯨꯕꯨ ꯍꯧꯖꯤꯛꯀꯥꯟꯒꯤ ꯍꯤꯡꯆꯥꯕꯤꯁꯤꯡꯁꯤꯗꯤ ꯌꯨꯝꯗ ꯗꯥꯏꯔꯦꯛ ꯑꯗꯨꯝ ꯆꯪꯁꯤꯜꯂꯛꯄꯅꯤ꯫ ꯌꯥꯝꯅ ꯆꯝꯖꯕꯤ ꯁꯥꯔꯒ ꯅꯪꯒ ꯎꯅꯗꯣꯔꯤꯕꯅꯤ, ꯑꯗꯨꯒ ꯀꯔꯤꯒꯨꯝꯕ ꯅꯪꯅ ꯃꯥꯒꯤ ꯂꯥꯡꯗ ꯊꯨꯔꯨꯔꯕ, ꯄꯨꯝꯂꯣꯏ ꯂꯣꯏꯔꯕꯅꯤ ꯏꯕꯨꯡꯉꯣ" ꯍꯥꯏꯗꯨꯅ ꯃꯃꯥꯗꯨꯅ ꯍꯥꯏꯔꯛꯏ꯫ ꯑꯗꯨꯒ ꯃꯆꯥꯅꯨꯄꯥ ꯑꯗꯨꯁꯨ ꯇꯥꯅꯤꯌꯥꯅ ꯀꯧꯊꯣꯛꯏ ꯍꯥꯏꯗꯨꯅ ꯌꯨꯝꯗꯨꯒꯤ ꯅꯥꯀꯟꯗ ꯇꯥꯅꯤꯌꯥꯒ ꯋꯥꯔꯤ ꯁꯥꯟꯅꯗꯨꯅ ꯂꯩꯔꯝꯃꯤ꯫ ꯑꯗꯨꯒ ꯃꯧꯋꯥꯅꯤ ꯃꯃꯥꯅ ꯍꯥꯏꯔꯤꯕꯗꯨ ꯇꯥꯗꯕꯤꯗ ꯐꯣꯟ ꯅꯝꯕꯔ ꯄꯤꯅꯔꯝꯃꯤ꯫ ꯑꯗꯨꯒ ꯇꯥꯅꯤꯌꯥꯅ ꯃꯉꯣꯟꯗ ꯂꯥꯜꯂꯦ ꯍꯥꯏꯗꯨꯅꯁꯨ ꯍꯥꯏꯖꯔꯛꯏ꯫ ꯂꯥꯜꯂꯦ ꯍꯥꯏꯕꯗꯒꯤ ꯍꯦꯟꯗꯣꯛꯈꯤꯗꯅ ꯑꯃꯨꯛꯇꯪ ꯎꯅꯗ ꯉꯥꯏꯔꯤ, ꯑꯗꯨꯒ ꯈꯠꯅꯕꯁꯨ ꯑꯣꯏꯈꯤꯕꯅꯤ꯫ ꯑꯗꯨꯒ ꯇꯥꯅꯤꯌꯥꯅ ꯃꯉꯣꯟꯗ "ꯑꯥꯏ ꯂꯚ ꯌꯨ" ꯀꯥꯏꯅ ꯍꯥꯏꯖꯤꯜꯂꯛꯏ꯫ ꯃꯥꯒꯤ ꯇꯧꯕ ꯈꯨꯉꯝꯁꯤꯗꯤ ꯑꯔꯣꯏꯕꯤ ꯇꯥꯏ꯫ ꯅꯨꯄꯥ ꯐꯪꯗꯕ ꯅꯨꯄꯤ ꯂꯩꯇ꯭ꯔꯒꯁꯨ ꯁꯨꯃꯥꯏꯅꯕꯨ ꯇꯧꯔꯗꯤ ꯑꯗꯨꯝ ꯌꯥꯕꯖꯥꯠꯅꯤ꯫ ꯐꯥꯒꯤ ꯃꯆꯥ ꯑꯃ ꯊꯦꯠꯆꯅꯕꯅꯤꯀꯣ, ꯀꯃꯦꯟꯗ ꯑꯃꯨꯛ ꯊꯤꯅ ꯉꯥꯡꯉꯛꯇꯅ ꯇꯣꯛꯑꯅꯤꯁꯦ꯫ ꯃꯃꯥꯅ ꯃꯈꯥ ꯇꯥꯔꯛꯏ, "ꯂꯥꯏꯔꯤꯛ ꯂꯥꯏꯁꯨ ꯆꯪꯉꯔꯣꯏ, ꯇꯧꯕ ꯊꯕꯛ ꯑꯝꯇ ꯃꯥꯏ ꯄꯥꯛꯑꯔꯣꯏ, ꯃꯃꯥ ꯃꯄꯥꯅꯅꯦ ꯑꯐꯕ ꯋꯥ ꯍꯥꯏꯔꯁꯨꯅꯦ ꯑꯃꯠꯇ ꯇꯥꯔꯔꯣꯏ, ꯆꯥꯕ ꯊꯛꯄꯒ ꯑꯝꯇ ꯆꯪꯉꯔꯣꯏꯗꯕꯅꯤ" ꯍꯥꯏꯗꯨꯅ ꯃꯆꯥꯅꯨꯄꯥꯗꯨꯗ ꯆꯩꯔꯛꯏ꯫ "ꯑꯗꯨꯒ ꯅꯪꯕꯨ ꯅꯨꯡꯁꯤ ꯅꯨꯡꯁꯤ ꯍꯥꯏꯔꯝꯗꯣꯏꯁꯦ, ꯀꯔꯤꯒꯨꯝꯕꯅꯦ ꯑꯃꯦꯔꯤꯀꯥꯗꯒꯤ ꯅꯨꯄꯥ ꯑꯃ ꯂꯥꯛꯇꯥꯔꯒꯗꯤꯅꯦ, ꯏꯄꯥꯅ ꯌꯥꯗꯦ, ꯏꯃꯨꯡ ꯃꯅꯨꯡꯅ ꯌꯥꯗꯦ ꯍꯥꯏꯗꯨꯅ ꯅꯪꯕꯨ ꯍꯨꯟꯗꯣꯛꯑꯝꯃ ꯆꯠꯈꯤꯗꯣꯏꯅꯤ" ꯍꯥꯏꯗꯨꯅ ꯃꯃꯥꯗꯨꯅ ꯍꯥꯏꯔꯛꯏ꯫ ꯃꯃꯥ ꯑꯃꯁꯨꯡ ꯃꯈꯣꯏꯒꯤ ꯃꯥꯁꯇꯔ ꯑꯗꯨꯅ ꯐꯅ ꯍꯥꯏꯖ ꯇꯥꯔꯒꯁꯨ ꯅꯨꯄꯥꯒꯤ ꯊꯃꯣꯏ ꯑꯁꯤꯗꯤ ꯅꯨꯄꯤ ꯎꯔꯨꯕꯗ ꯄꯦꯠꯊꯩ ꯍꯥꯏꯕꯒꯨꯝꯅ ꯂꯥꯏꯒꯔ ꯑꯃꯁꯨꯡ ꯇꯥꯅꯤꯌꯥꯒꯤ ꯅꯨꯡꯁꯤ ꯋꯥꯔꯤ ꯑꯗꯨ ꯍꯧꯔꯛꯈꯤ꯫ ꯃꯁꯤꯗꯅꯦ ꯑꯩꯅ ꯖꯥꯀꯤꯔ ꯍꯨꯁꯦꯟ ꯈꯪꯅꯤꯡ ꯅꯤꯡꯁꯤꯡꯉꯛꯏꯁꯦ꯫ ꯗꯣꯖꯣꯗ ꯃꯍꯥꯛꯀꯤ ꯃꯥꯁꯇꯔ ꯑꯗꯨꯅ ꯃꯍꯥꯛꯀꯤ ꯁꯥꯇ꯭ꯔꯁꯤꯡꯗ ꯍꯪꯗꯨꯅ ꯂꯩꯔꯝꯃꯤ, "ꯕ꯭ꯔꯨꯁ ꯂꯤ ꯍꯥꯏꯕ ꯃꯤꯡ ꯑꯁꯤ ꯇꯥꯕ ꯃꯇꯝꯗ ꯀꯔꯤ ꯈꯜꯂꯤ?" ꯍꯥꯏꯗꯨꯅ ꯍꯪꯉꯛꯏ꯫ ꯃꯗꯨꯅ ꯃꯍꯥꯛꯀꯤ ꯁꯥꯇ꯭ꯔ ꯑꯃꯅ ꯍꯥꯏꯔꯛꯏ, "ꯑꯦꯛꯇꯔꯅꯤ, ꯈꯔ ꯑꯃꯅ ꯐꯥꯏꯇꯔꯅꯤ, ꯑꯗꯨꯕꯨ ꯂꯥꯏꯒꯔꯅꯗꯤ ꯐꯤꯂꯣꯁꯣꯐꯔꯅꯤ" ꯍꯥꯏꯗꯨꯅ ꯍꯥꯏꯔꯛꯏ꯫ ꯃꯥꯅꯤ, ꯆꯨꯝꯃꯤ, ꯃꯍꯥꯛꯅꯅꯤ ꯖꯤꯠ ꯀꯨꯟꯗꯣ MMA, mix martial art ꯍꯧꯗꯣꯛꯈꯤꯕꯁꯤ꯫ MMA ꯍꯥꯏꯔꯒ ꯃꯥꯏꯅꯝ ꯔꯣꯁꯟꯁꯨ ꯃꯌꯥꯝꯅ ꯈꯤꯇꯪ ꯅꯤꯡꯁꯤꯡꯕꯤꯕꯗꯤ ꯌꯥꯕꯖꯥꯠꯅꯤ꯫ ꯃꯍꯥꯛꯀꯤ ꯃꯥꯁꯇꯔ ꯑꯗꯨꯅ ꯃꯈꯥ ꯇꯥꯔꯛꯏ, "ꯃꯁꯤꯒꯤ ꯁ꯭ꯄꯣꯔꯠ ꯑꯁꯦ ꯄ꯭ꯔꯤꯊꯤꯕꯤꯗ ꯌꯥꯝꯅ ꯃꯃꯤꯡ ꯂꯩꯔꯕ ꯑꯃꯁꯨꯡ ꯌꯥꯝꯅ ꯆꯥꯎꯕ ꯃꯁꯥꯟꯅꯅꯤ, ꯑꯗꯨꯒ ꯃꯁꯤꯗꯩꯗ ꯕꯣꯛꯁꯤꯡ, ꯖꯨꯖꯤꯠꯁꯨ, ꯃꯨ ꯊꯥꯏ, ꯀꯔꯥꯇꯦ, ꯀꯪꯐꯨ ꯂꯣꯏꯅ ꯆꯜꯂꯤ꯫ ꯃꯁꯤ ꯌꯥꯝꯅ ꯖꯥꯠ ꯊꯤꯕ ꯃꯁꯥꯟꯅꯅꯤ" ꯍꯥꯏꯗꯨꯅ ꯃꯍꯥꯛꯀꯤ ꯃꯥꯁꯇꯔ ꯑꯗꯨꯅ ꯍꯥꯏꯔꯛꯏ꯫ ꯑꯗꯨꯒ ꯅꯈꯣꯏꯁꯤꯡ ꯑꯁꯤ ꯔꯦꯗꯤ ꯑꯣꯏꯔꯕ꯭ꯔꯥ ꯍꯥꯏꯗꯨꯅ ꯍꯪꯕ ꯃꯇꯝꯗ ꯃꯌꯥꯝꯅ ꯍꯣꯏ ꯍꯥꯏꯗꯨꯅ ꯍꯥꯏꯔꯛꯏ꯫ ꯑꯗꯨꯕꯨ ꯂꯥꯏꯒꯔꯗꯤ ꯃꯔꯩ ꯇꯠꯇꯨꯅ ꯇꯞꯅ ꯍꯥꯏꯔꯛꯏ꯫ ꯇꯞꯅ ꯍꯥꯏꯔꯛ ꯇꯥꯔꯒꯁꯨ ꯅꯪꯒꯤ ꯐꯨꯅꯕꯒꯤ ꯁ꯭ꯄꯤꯗꯇꯤ ꯇꯞꯀꯅꯨ ꯍꯥꯏꯗꯨꯅ ꯃꯍꯥꯛꯀꯤ ꯃꯥꯁꯇꯔ ꯑꯗꯨꯅ ꯂꯥꯏꯒꯔꯗ ꯍꯥꯏꯔꯛꯏ꯫ ꯅꯣꯡꯃ ꯂꯥꯏꯒꯔꯒꯤ ꯃꯃꯥꯅ ꯂꯥꯏꯁꯪ ꯑꯃꯗ ꯂꯥꯏ ꯈꯨꯔꯨꯝꯕ ꯆꯠꯄ ꯃꯇꯝꯗ ꯇꯥꯂꯤꯌꯥ ꯑꯗꯨ ꯂꯥꯏꯁꯣꯟ ꯏꯁꯩ ꯁꯛꯇꯨꯅ ꯃꯐꯝ ꯑꯗꯨꯗ ꯂꯥꯏ ꯈꯨꯔꯨꯝꯕꯒꯤ ꯃꯑꯣꯡ ꯑꯗꯨꯗ ꯂꯥꯏꯒꯔꯒꯤ ꯃꯃꯥꯗꯤ ꯄꯨꯡꯉꯥꯎ ꯉꯥꯎꯈꯤ, ꯑꯗꯨꯒ ꯅꯍꯥꯛꯄꯨ ꯀꯅꯥꯅꯣ ꯈꯣꯠꯄꯅꯣ ꯍꯥꯏꯗꯨꯅ ꯍꯪꯉꯤ꯫ ꯃꯗꯨꯗꯒꯤꯗꯤ ꯇꯥꯂꯤꯌꯥꯅ ꯂꯥꯏꯒꯔꯒꯤ ꯃꯃꯥꯗ ꯁꯦꯜꯐꯤ ꯀꯥꯞꯃꯤꯟꯅꯁꯦ ꯍꯥꯏꯔꯤꯕ꯭ꯔꯥ ꯍꯥꯏꯗꯨꯅ ꯍꯪꯉꯛꯏ꯫ ꯃꯍꯥꯛꯅ ꯇꯧꯔꯝꯂꯤꯕ ꯑꯗꯨꯗꯤ ꯁꯣꯁꯤꯌꯦꯜ ꯃꯦꯗꯤꯌꯥꯗ ꯊꯥꯒꯠꯅꯕꯒꯤꯗꯃꯛꯇ ꯔꯤꯜꯁ ꯅꯝꯕ ꯑꯣꯏꯗꯨꯅ ꯂꯩꯔꯝꯃꯤ꯫ ꯃꯍꯥꯛꯅ ꯁꯦꯔꯛ ꯆꯥꯔꯛꯂꯤꯕ ꯐꯤꯔꯣꯜꯁꯤꯡ ꯑꯗꯨ ꯂꯥꯏꯒꯔꯒꯤ ꯃꯃꯥꯒꯤ ꯃꯃꯥꯡꯗ ꯂꯣꯏꯅ ꯂꯧꯊꯣꯔꯛꯏ꯫ ꯃꯇꯧ ꯑꯗꯨꯗ ꯂꯥꯏꯒꯔꯒꯤ ꯃꯃꯥꯅ ꯁꯥꯎꯔꯗꯨꯅ, "ꯑꯩꯅꯗꯤ ꯅꯪꯁꯦ ꯇꯁꯦꯡꯅ ꯂꯛꯁꯃꯤꯒꯨꯝꯕꯅꯤ ꯍꯥꯏꯗꯨꯅ ꯈꯜꯂꯨꯔꯦ, ꯏꯃꯧ ꯅꯨꯄꯤꯗꯨꯝ ꯑꯣꯏꯔꯁꯤꯔꯥ ꯍꯥꯏꯗꯨꯅ ꯈꯜꯂꯨꯕꯅꯤ, ꯑꯗꯨꯕꯨ ꯅꯪꯗꯤ ꯂꯛꯁꯃꯤ ꯑꯣꯏꯕꯗꯤ ꯂꯥꯏꯔꯗꯅ ꯍꯤꯡꯆꯥꯕꯤ ꯑꯣꯏꯗꯨꯅ ꯂꯩꯔꯝꯃꯦ" ꯍꯥꯏꯗꯨꯅ ꯍꯥꯏꯔꯛꯄꯗꯒꯤꯗꯤ ꯇꯥꯅꯤꯌꯥ ꯑꯃꯁꯨꯡ ꯂꯥꯏꯒꯔꯒꯤ ꯃꯃꯥ ꯑꯗꯨ ꯂꯥꯏꯁꯪ ꯑꯗꯨꯗ ꯇꯞ ꯇꯥꯡꯉꯤ ꯈꯟꯅꯔꯛꯏ꯫ ꯇꯟꯖꯥꯗꯨꯗ ꯂꯥꯏꯒꯔꯁꯨ ꯂꯥꯛꯇꯨꯅ ꯃꯃꯥ ꯑꯗꯨꯕꯨ ꯈꯥꯝꯇꯣꯛꯏ꯫ ꯃꯇꯧ ꯑꯗꯨ ꯎꯕ ꯃꯇꯝꯗ ꯇꯥꯅꯤꯌꯥꯅꯗꯤ ꯅꯨꯄꯤ ꯑꯗꯨ ꯂꯥꯏꯒꯔꯒꯤ ꯃꯃꯥꯅꯤ ꯍꯥꯏꯕꯁꯤ ꯈꯪꯂꯨꯗꯦ, ꯑꯗꯨꯕꯨ ꯂꯥꯏꯒꯔ ꯂꯥꯛꯄꯗꯒꯤꯗꯤ ꯃꯃꯥꯅꯤ ꯍꯥꯏꯕꯁꯤ ꯈꯪꯉꯛꯏ꯫ ꯂꯥꯏꯒꯔꯒꯤ ꯃꯃꯥꯅ ꯍꯥꯏꯔꯛꯏ, "ꯅꯪꯅ ꯂꯝꯕꯤ ꯆꯠꯄ ꯅꯨꯄꯤ ꯑꯃ ꯍꯦꯛꯇ ꯑꯩꯒꯤ ꯏꯃꯧ ꯑꯣꯏꯅ ꯄꯨꯁꯤꯜꯂꯛꯄꯗ ꯑꯩ ꯀꯔꯤꯝꯇ ꯍꯥꯏꯔꯣꯏ, ꯑꯗꯨꯕꯨ ꯃꯁꯤꯒꯨꯝꯕ ꯅꯨꯄꯤꯗꯤ ꯁꯨꯛꯄꯨ ꯄꯨꯔꯛꯄ ꯌꯥꯔꯣꯏ" ꯍꯥꯏꯗꯨꯅ ꯍꯥꯏꯔꯛꯏ꯫ ꯇꯥꯅꯤꯌꯥꯗꯤ ꯃꯐꯝ ꯑꯗꯨꯗ ꯉꯛꯄꯣꯏ ꯏꯀꯥꯏꯖꯕꯣꯏ ꯃꯊꯟꯇ ꯑꯗꯨꯃꯛ ꯂꯩꯍꯧꯏ꯫ ꯁꯣꯝ ꯅꯥꯀꯟꯗꯅ ꯗꯣꯖꯣꯗ, "ꯑꯩꯈꯣꯏ ꯀꯅꯥꯝꯇꯅ ꯍꯥꯏꯕ ꯌꯥꯗꯕ ꯅꯨꯄꯤ ꯑꯗꯨꯕꯨ ꯅꯪꯅ ꯀꯔꯝꯅ ꯊꯦꯝꯃꯨꯔꯤꯕꯅꯣ, ꯀꯔꯝꯅ ꯌꯥꯍꯜꯂꯨꯔꯤꯕꯅꯣ?" ꯍꯥꯏꯗꯨꯅ ꯍꯪꯉꯛꯏ꯫ ꯃꯗꯨꯗ ꯂꯥꯏꯒꯔꯅ, "ꯑꯩꯁꯨ ꯈꯪꯗꯦ, ꯃꯥꯅ ꯍꯥꯏꯔꯛꯄꯅꯤ" ꯍꯥꯏꯗꯨꯅ ꯍꯥꯏꯔꯛꯏ꯫ ꯁꯟꯖꯨ ꯍꯥꯏꯔꯤꯕ ꯃꯥꯒꯤ ꯃꯕꯨꯡ ꯑꯗꯨꯒ ꯑꯩꯈꯣꯏꯒ ꯌꯦꯡꯊꯤꯅꯗꯨꯅ ꯂꯥꯛꯄꯁꯦ ꯀꯨꯏꯔꯕꯅꯤ꯫ ꯐꯨꯅꯒꯦ ꯍꯥꯏꯕꯁꯨ ꯑꯩꯈꯣꯏꯒꯤ ꯃꯥꯁꯇꯔꯅ ꯌꯥꯗꯦ ꯍꯥꯏꯗꯨꯅ ꯍꯥꯏꯔꯛꯏ꯫ ꯑꯗꯣ ꯍꯟꯗꯛꯇꯤ ꯇꯥꯟꯖꯥ ꯌꯥꯝꯅ ꯆꯥꯔꯦ꯫ ꯃꯥꯒꯤ ꯃꯆꯟꯅꯨꯄꯤꯗꯣ ꯅꯪ ꯀꯣꯏꯁꯜꯂꯣ, ꯑꯗꯨꯒ ꯃꯥꯒꯤ ꯃꯔꯁꯤꯗꯤꯁ ꯕꯦꯟꯁ ꯑꯗꯨꯗ ꯅꯪꯒꯤ ꯁꯥꯏꯀꯜ ꯑꯗꯨ ꯊꯧꯖꯤꯜꯂꯣ ꯍꯥꯏꯗꯨꯅ ꯍꯥꯏꯔꯛꯏ꯫ ꯂꯥꯟꯅ ꯈꯟꯕꯤꯒꯅꯨꯀꯣ, ꯐꯤꯂꯝ ꯑꯁꯤꯒꯤ ꯗꯥꯏꯔꯦꯛ ꯑꯥꯔꯊ ꯍꯟꯕꯅꯤ꯫ ꯃꯁꯤꯒꯤ ꯐꯤꯂꯝꯁꯤ ꯂꯣꯏꯔꯛꯄ ꯃꯇꯝꯗ ꯑꯩ ꯈꯣꯟꯊꯤꯗꯤ ꯐꯖꯅ ꯆꯥꯗꯧ ꯃꯥꯜꯂꯤ꯫ ꯂꯥꯏꯒꯔꯅꯗꯤ ꯃꯗꯨꯕꯨ ꯍꯧꯅꯕ ꯊꯕꯛꯂꯅꯦ, ꯃꯗꯨ ꯇꯧꯔꯣꯏꯗ ꯍꯥꯏꯗꯨꯅ ꯍꯥꯏꯔꯛꯏ꯫ ꯂꯥꯏꯒꯔꯒꯤ ꯃꯃꯥꯟꯅꯕ ꯑꯗꯨꯅ ꯍꯥꯏꯔꯛꯏ, "ꯅꯪ ꯅꯔꯩ ꯇꯠꯂꯦ ꯍꯥꯏꯕꯁꯦ ꯃꯍꯥꯛꯇꯤ ꯈꯪꯕ꯭ꯔꯥ?" ꯂꯥꯏꯒꯔꯁꯨ ꯇꯠꯅ ꯇꯠꯅ ꯈꯪꯗꯦ ꯍꯥꯏꯗꯨꯅ ꯍꯥꯏꯔꯛꯏ꯫ ꯇꯥꯟꯖꯥꯗꯨꯗ ꯇꯥꯅꯤꯌꯥꯒꯤ ꯐꯣꯟ ꯇꯧꯔꯛꯇꯨꯅ ꯃꯍꯥꯛꯀꯤ ꯃꯃꯥꯟꯅꯕꯁꯤꯡ ꯑꯗꯨꯅ ꯐꯣꯟ ꯑꯗꯨ ꯁ꯭ꯄꯤꯀꯔꯗ ꯊꯝꯃꯨ ꯍꯥꯏꯗꯨꯅ ꯍꯥꯏꯔꯛꯏ꯫ ꯑꯗꯨꯒ ꯇꯥꯅꯤꯌꯥꯅ, "ꯉꯁꯤꯗꯤ ꯀꯃꯥꯏꯅ ꯇꯧꯔꯤꯅꯣ ꯈꯪꯗꯦ, ꯂꯣꯏꯅ ꯁꯦꯔꯥꯟ ꯇꯨꯔꯥꯟ ꯊꯣꯛꯑꯔꯦ꯫ ꯍꯣꯔꯦꯟꯗꯤ ꯄꯕꯇ ꯂꯥꯛꯑꯣ ꯑꯗꯨꯒ ꯄꯥꯔꯇꯤ ꯇꯧꯁꯤ" ꯍꯥꯏꯗꯨꯅ ꯍꯥꯏꯔꯛꯏ꯫ ꯂꯥꯏꯒꯔꯒꯤ ꯃꯍꯨꯠꯇ ꯃꯍꯥꯛꯀꯤ ꯃꯃꯥꯟꯅꯕ ꯑꯗꯨꯅ "ꯍꯣꯏ, ꯂꯥꯛꯀꯦ" ꯍꯥꯏꯗꯨꯅ ꯈꯨꯝꯃꯛꯏ꯫ ꯃꯗꯨꯗꯒꯤꯗꯤ ꯃꯃꯥꯟꯅꯕꯁꯤꯗꯤ ꯃꯃꯥꯟꯅꯕꯅꯤꯗꯅ, ꯖꯨꯒꯣꯠ ꯀꯌꯥꯝ ꯆꯥꯅꯤꯒꯦ? "ꯍꯣꯔꯦꯟꯗꯤ ꯇꯧꯔꯨꯔꯁꯤ, ꯅꯩꯔꯨꯔꯁꯤ ꯅꯨꯄꯤꯗꯣ" ꯍꯥꯏꯗꯨꯅ ꯍꯥꯏꯔꯛꯏ꯫ ꯋꯥꯍꯩꯗꯨ ꯇꯥꯕꯗ ꯂꯥꯏꯒꯔꯅ ꯃꯍꯥꯛꯀꯤ ꯃꯃꯥꯟꯅꯕꯗꯣ ꯋꯥꯊꯤ ꯌꯥꯝ ꯉꯥꯡꯉꯦ ꯍꯥꯏꯗꯨꯅ ꯃꯉꯛꯁꯝ ꯄꯥꯏꯔ ꯅꯝꯁꯤꯜꯂꯝꯃꯤ꯫ ꯄꯥꯔꯇꯤ ꯇꯧꯐꯝ ꯑꯗꯨꯗ ꯂꯥꯏꯒꯔ ꯑꯃꯁꯨꯡ ꯃꯍꯥꯛꯀꯤ ꯃꯃꯥꯟꯅꯕꯗꯨ ꯂꯥꯛꯏ꯫ ꯃꯐꯝ ꯑꯗꯨꯗꯗꯤ ꯁꯟꯖꯨꯒꯤ ꯃꯤ ꯀꯌꯥꯁꯨ ꯃꯐꯝ ꯑꯗꯨꯗ ꯂꯩꯔꯝꯃꯤ꯫ ꯃꯍꯥꯛꯀꯤ ꯃꯃꯥꯟꯅꯕꯗꯨꯅ ꯋꯥꯟ ꯇꯧꯔꯨꯒꯦ ꯍꯥꯏꯗꯨꯅ ꯋꯥꯁꯔꯨꯝꯗ ꯆꯪꯕ ꯃꯇꯝꯗꯗꯤ ꯁꯟꯖꯨꯅ ꯃꯐꯝ ꯑꯗꯨꯗ ꯃꯤ ꯑꯃꯕꯨ ꯇꯣꯠꯇꯨꯅ ꯂꯩꯔꯝꯃꯤ꯫ ꯃꯃꯥꯟꯅꯕ ꯑꯗꯨ ꯊꯣꯛꯂꯛꯇꯨꯅ ꯂꯥꯏꯒꯔꯗ ꯃꯐꯝ ꯑꯁꯤꯗ ꯋꯥꯁꯔꯨꯝꯗ ꯁꯟꯖꯨꯅ ꯃꯤ ꯈꯔ ꯐꯨꯗꯨꯅ ꯂꯩꯍꯧꯔꯦ ꯍꯥꯏꯗꯨꯅ ꯇꯝꯃꯤ꯫ ꯑꯗꯨꯒ ꯑꯩꯗꯤ ꯈꯥꯡꯀꯠꯂꯒ ꯂꯥꯛꯑꯕꯅꯤ ꯍꯥꯏꯗꯨꯅ ꯍꯥꯏꯔꯛꯏ꯫ ꯂꯥꯏꯒꯔꯁꯨ ꯀꯩꯁꯨ ꯊꯧꯋꯥ ꯁꯥꯗꯅ ꯃꯍꯥꯛꯀꯤ ꯃꯃꯥꯟꯅꯕ ꯑꯗꯨ ꯄꯨꯔꯗꯨꯅ ꯋꯥꯁꯔꯨꯝꯗ ꯆꯪꯉꯛꯏ꯫ ꯑꯗꯨꯒ ꯃꯍꯥꯛꯅ ꯁꯪꯉꯗꯨꯅ ꯃꯐꯝ ꯑꯗꯨꯗ ꯃꯃꯥꯟꯅꯕ ꯑꯗꯨ ꯇꯦꯡꯀꯤ ꯑꯟꯂꯣꯗ ꯇꯧꯅꯕ ꯍꯥꯏꯔꯛꯏ꯫ ꯂꯥꯏꯒꯔꯁꯨ ꯇꯥꯅꯤꯌꯥꯅ ꯂꯩꯔꯤꯕ ꯃꯐꯝ ꯑꯗꯨꯗ ꯆꯪꯁꯤꯜꯂꯛꯏ꯫ ꯇꯥꯅꯤꯌꯥꯅ, "ꯅꯪꯒꯤ ꯅꯃꯥꯅꯦ ꯈꯪꯉꯝ ꯇꯥꯔꯒꯗꯤ ꯑꯩ ꯄꯞꯄꯤꯗꯨꯝ ꯄꯤꯔꯝꯒꯗꯕꯅꯤ" ꯍꯥꯏꯗꯨꯅ ꯍꯥꯏꯔꯛꯏ꯫ ꯇꯥꯅꯤꯌꯥꯁꯨ ꯃꯐꯝ ꯑꯗꯨꯗ ꯌꯨ ꯐꯨꯜꯗ ꯉꯥꯎꯗꯨꯅ ꯂꯩꯕꯅꯤ꯫ ꯂꯥꯏꯒꯔꯅ ꯇꯥꯅꯤꯌꯥꯗ "ꯑꯩꯁꯦ ꯂꯩ ꯇꯠꯂꯤ" ꯍꯥꯏꯗꯨꯅ ꯍꯥꯏꯔꯛꯏ꯫ ꯑꯗꯨꯕꯨ ꯇꯥꯅꯤꯌꯥꯗꯤ ꯌꯨ ꯉꯥꯎꯔꯗꯨꯅ, "ꯅꯪꯅ ꯂꯩ ꯇꯠꯄꯗꯣ ꯑꯩꯗꯤ ꯌꯥꯝꯅ ꯀ꯭ꯌꯨꯠ ꯑꯣꯏ, ꯌꯥꯝꯅ ꯅꯨꯡꯁꯤ, ꯑꯩꯒꯤ ꯃꯤꯡꯁꯦ ꯂꯩ ꯇꯠꯅ ꯇꯠꯅ ꯍꯥꯏꯔꯛꯎꯅꯦ" ꯍꯥꯏꯗꯨꯅ ꯍꯥꯏꯔꯛꯏ꯫ ꯂꯥꯏꯒꯔꯁꯨ ꯃꯔꯩ ꯇꯠ ꯇꯠꯅ "ꯇꯥꯅꯤꯌꯥ" ꯍꯥꯏꯗꯨꯅ ꯍꯥꯏꯔꯛꯏ꯫ ꯃꯇꯧꯗꯤ ꯇꯝꯖꯔꯔꯣꯏꯒꯦ, ꯑꯩꯒꯤ ꯚ꯭ꯌꯨꯋꯔꯗ ꯀꯔꯤꯒꯨꯝꯕ ꯂꯩ ꯇꯠꯄ ꯌꯥꯎꯔꯝ ꯇꯥꯔꯗꯤ ꯑꯩ ꯁꯣꯏꯗꯅ ꯀꯣꯛ ꯀꯥꯏꯔꯅꯤ꯫ ꯁꯟꯖꯨꯒꯤ ꯃꯤꯅ ꯅꯪꯒꯤ ꯅꯆꯟꯅꯨꯄꯤ ꯑꯗꯨ ꯑꯩꯈꯣꯏꯒꯤ ꯑꯣꯄꯣꯖꯤꯁꯟꯒꯤ ꯗꯣꯖꯣꯒꯤ ꯃꯤ ꯈꯔꯒ ꯎꯅꯗꯨꯅ ꯂꯩꯍꯧꯔꯦ ꯍꯥꯏꯗꯨꯅ ꯇꯝꯃꯤ꯫ ꯑꯗꯨꯒ ꯀꯅꯥ ꯀꯅꯥꯅꯣ ꯍꯥꯏꯗꯨꯅ ꯃꯌꯥꯝꯕꯗꯨꯅ ꯆꯪꯁꯤꯜꯂꯛꯇꯨꯅ ꯃꯆꯟꯅꯨꯄꯤꯗꯨꯗ ꯍꯪꯕ ꯃꯇꯝꯗ, "ꯀꯅꯥꯝꯇ ꯅꯠꯇꯦ" ꯍꯥꯏꯗꯨꯅ ꯈꯨꯝꯃꯤ꯫ ꯅꯣꯡꯉꯥꯜꯂꯛꯄ ꯃꯇꯝꯗ ꯇꯥꯅꯤꯌꯥꯅ ꯃꯍꯥꯛꯀꯤ ꯄꯥꯔꯇꯤꯒꯤ ꯚꯤꯗꯤꯑꯣ ꯑꯗꯨ ꯁꯣꯁꯤꯌꯦꯜ ꯃꯦꯗꯤꯌꯥꯗ ꯊꯥꯒꯠꯇꯨꯅ ꯁꯣꯁꯤꯌꯦꯜ ꯃꯦꯗꯤꯌꯥꯗ ꯚꯥꯏꯔꯦꯜ ꯑꯣꯏꯈꯤ꯫ ꯑꯗꯨꯒ ꯃꯍꯥꯛꯅ ꯅꯨꯄꯥ ꯑꯃꯒꯤ ꯃꯊꯕꯥꯛꯇ ꯉꯥꯊꯖꯗꯨꯅ ꯚꯤꯗꯤꯑꯣ ꯅꯝꯕꯒꯤ ꯄꯣꯁ ꯑꯗꯨ ꯊꯥꯒꯠꯂꯛꯄ ꯃꯇꯝꯗ ꯃꯕꯨꯡꯅ ꯐꯪꯂꯗꯨꯅ ꯑꯌꯨꯛ ꯉꯟꯇꯥꯗ ꯃꯆꯟꯅꯨꯄꯤꯒꯤ ꯀꯥꯗ ꯆꯪꯁꯤꯜꯂꯛꯇꯨꯅ "ꯅꯨꯄꯥ ꯑꯁꯤ ꯀꯅꯥꯅꯣ?" ꯍꯥꯏꯗꯨꯅ ꯍꯪꯉꯤ꯫ ꯑꯗꯨꯒ ꯃꯍꯥꯛꯅ ꯚꯤꯗꯤꯑꯣ ꯑꯗꯨꯗ ꯃꯌꯥꯝꯕꯕꯨ ꯍꯨꯜꯂꯗꯨꯅ ꯑꯇꯣꯞꯄ ꯑꯣꯄꯣꯅꯦꯟꯒꯤ ꯗꯣꯖꯣ ꯑꯗꯨ, ꯍꯥꯏꯕꯗꯤ JKDꯕꯨ ꯅꯨꯡꯁꯤ ꯍꯥꯏꯗꯨꯅ ꯐꯣꯡꯗꯣꯛꯄꯅꯤ꯫ ꯃꯌꯥꯝꯕꯅ ꯍꯥꯏꯔꯛꯏ, "JKDꯒꯤ ꯃꯤ ꯑꯁꯤ ꯉꯔꯥꯡ ꯑꯅꯤ ꯂꯥꯛꯏ, ꯂꯥꯏꯒꯔꯒ ꯒꯟꯄꯠꯀ ꯂꯥꯛꯄꯅꯤ, ꯃꯈꯣꯏ ꯑꯅꯤꯒꯤ ꯃꯔꯛꯇ ꯀꯔꯝꯕꯅꯣ ꯍꯥꯏꯗꯨꯅ ꯍꯪꯕ ꯃꯇꯝꯗ ꯃꯆꯟꯅꯨꯄꯤ ꯑꯗꯨꯅ ꯂꯥꯏꯒꯔꯕꯨ ꯀꯜꯂꯗꯨꯅ ꯒꯟꯄꯠꯅꯤ ꯍꯥꯏꯗꯨꯅ ꯇꯝꯃꯤ꯫ ꯁꯣꯝ ꯅꯥꯀꯟꯗꯅ ꯒꯟꯄꯠꯅ ꯀꯅꯥ ꯂꯩꯇꯕ ꯑꯍꯤꯡ ꯑꯃꯗ ꯂꯝꯕꯤꯗ ꯃꯊꯟꯇ ꯆꯠꯂꯤꯉꯩꯗ ꯐꯣꯟꯗ ꯋꯥꯔꯤ ꯁꯥꯟꯅꯔꯗꯨꯅ ꯍꯥꯏꯔꯤ, "ꯃꯤ ꯐꯥꯕꯕꯨ ꯀꯌꯥꯝ ꯂꯨꯒꯦ? ꯆꯠꯂꯤꯉꯩ ꯃꯇꯝꯗ ꯃꯀꯣꯛꯇ ꯕꯣꯔꯥ ꯑꯃ ꯍꯥꯞꯆꯤꯜꯂꯒ ꯄꯨꯔꯒ ꯆꯠꯂ ꯂꯣꯏꯔꯦ" ꯍꯥꯏꯗꯨꯅ ꯍꯥꯏꯔꯛꯏ꯫ ꯇꯥꯟꯖꯥ ꯑꯗꯨꯗ ꯆꯞ ꯃꯥꯟꯅꯅ ꯃꯀꯣꯛꯇ ꯕꯣꯔꯥ ꯍꯥꯞꯆꯤꯜꯂꯗꯨꯅ ꯃꯥꯕꯨ ꯐꯥꯔꯗꯨꯅ ꯄꯨꯔꯗꯨꯅ ꯃꯐꯝ ꯑꯗꯨꯗ ꯐꯖꯅ ꯇꯣꯠꯄ ꯌꯥꯕ ꯇꯣꯠꯂꯤ꯫ ꯃꯈꯣꯏꯅ ꯒꯟꯄꯠꯄꯨ ꯍꯣꯁꯄꯤꯇꯥꯜꯒꯤ ꯇ꯭ꯔꯦꯟꯗ ꯍꯥꯞꯄꯗꯨꯅ ꯃꯈꯣꯏꯒꯤ ꯗꯣꯖꯣ ꯇꯝꯅ ꯄꯨꯔꯛꯄ ꯃꯇꯝꯗ ꯃꯈꯣꯏꯒꯤ ꯗꯤꯕꯥ ꯑꯗꯨꯗ ꯁꯟꯖꯨꯒꯤ ꯃꯤꯁꯤꯡꯁꯨ ꯌꯥꯎꯏ꯫ ꯃꯗꯨꯗꯒꯤꯗꯤ ꯃꯈꯣꯏꯁꯤ ꯁꯟꯖꯨꯅ ꯐꯨꯕ ꯁꯣꯏꯗꯅ ꯑꯣꯏꯔꯝꯒꯅꯤ ꯍꯥꯏꯗꯨꯅ ꯃꯈꯣꯏꯅ ꯈꯪꯉꯛꯏ꯫ ꯇꯥꯟꯖꯥ ꯑꯗꯨꯗ ꯇꯥꯅꯤꯌꯥꯅ ꯂꯥꯏꯒꯔꯗ ꯐꯣꯟ ꯇꯧꯔꯛꯇꯨꯅ, "ꯑꯩꯈꯣꯏ ꯇꯥꯃꯣꯅ ꯉꯔꯥꯡꯒꯤ ꯚꯤꯗꯤꯑꯣ ꯑꯗꯨ ꯌꯦꯡꯉꯗꯨꯅ ꯉꯔꯥꯡ ꯄꯥꯔꯇꯤ ꯇꯧꯕꯗ JKꯗꯒꯤ ꯃꯤ ꯑꯅꯤ ꯂꯥꯛꯄꯅꯤ, ꯒꯟꯄꯠꯀ ꯂꯥꯏꯒꯔꯒ ꯍꯥꯏꯗꯨꯅ ꯍꯪꯉꯛꯏ꯫ ꯀꯔꯝꯕꯅꯣ ꯍꯥꯏꯗꯨꯅꯁꯨ ꯍꯪꯉꯛꯄ ꯃꯇꯝꯗ ꯈꯨꯝꯐꯝ ꯈꯪꯗꯅ ꯅꯪꯕꯨ ꯀꯟꯅꯕꯒꯤꯗꯃꯛꯇ ꯒꯟꯄꯠ ꯍꯥꯏꯗꯨꯅ ꯍꯥꯏꯈꯤ ꯍꯥꯏꯗꯨꯅ ꯅꯈꯣꯏ ꯆꯦꯛꯁꯤꯟꯅ ꯂꯩꯌꯨ" ꯍꯥꯏꯗꯨꯅ ꯍꯥꯏꯔꯛꯄꯗꯒꯤꯗꯤ ꯂꯥꯏꯒꯔ ꯁꯥꯎꯔꯛꯏ꯫ ꯄꯕ꯭ꯂꯤꯛ ꯄ꯭ꯂꯦꯁꯇ ꯐꯨꯅꯕꯗꯤ ꯌꯥꯗ꯭ꯔꯕꯅꯤꯅ ꯁꯟꯖꯨꯒꯤ ꯃꯤꯁꯤꯡ ꯑꯗꯨꯗ ꯈꯨꯄꯥꯛ ꯊꯥꯕꯤ ꯁꯥꯟꯅꯁꯦ ꯍꯥꯏꯗꯨꯅ ꯍꯥꯏꯔꯛꯏ꯫ ꯁꯟꯖꯨꯒꯤ ꯃꯤꯁꯤꯡ ꯑꯗꯨꯗꯤ ꯌꯥꯗꯤ ꯌꯥꯗꯦ, ꯑꯗꯨꯕꯨ ꯃꯐꯝ ꯑꯗꯨꯗ ꯅꯨꯄꯥ ꯑꯃꯅ "ꯀꯗꯧꯔꯒꯦ, ꯁꯥꯟꯅꯧ ꯀꯗꯧꯒꯦ" ꯍꯥꯏꯗꯨꯅ ꯍꯥꯏꯔꯛꯄꯗꯒꯤꯗꯤ ꯈꯨꯄꯥꯛ ꯊꯥꯕꯤ ꯁꯥꯟꯅꯔꯛꯄꯗ ꯌꯥꯝ ꯁꯥꯊꯤ ꯁꯥꯊꯤꯅ ꯈꯨꯄꯥꯛ ꯊꯥꯅꯔꯛꯏ꯫ ꯑꯗꯨꯒ ꯂꯥꯏꯒꯔꯅ ꯈꯨꯄꯥꯛꯅ ꯊꯥꯕꯗꯗꯤ ꯃꯈꯣꯏꯁꯤꯡ ꯑꯗꯣ ꯂꯣꯏꯅ ꯋꯥꯟꯊꯈꯤ꯫ ꯃꯇꯧ ꯑꯗꯨ ꯎꯕ ꯃꯇꯝꯗ ꯅꯨꯄꯥ ꯑꯃꯗꯤ ꯁꯥꯟꯅꯕꯁꯦ ꯉꯝꯖꯔꯔꯣꯏ ꯍꯥꯏꯗꯨꯅ ꯆꯦꯟꯒꯦ ꯇꯧꯕꯗ ꯃꯍꯥꯛꯅ ꯐꯥꯔꯒ ꯐꯨꯕꯗ ꯇ꯭ꯔꯦꯟ ꯑꯗꯨꯗ ꯌꯥꯎꯔꯤꯕ ꯅꯨꯄꯥꯗꯨꯅ "ꯑꯩ ꯄꯨꯂꯤꯁꯅꯤ, ꯅꯈꯣꯏ ꯄꯨꯂꯤꯁ ꯁ꯭ꯇꯦꯁꯟ ꯇꯝꯅ ꯆꯠꯇꯕ ꯌꯥꯔꯣꯏ" ꯍꯥꯏꯗꯨꯅ ꯍꯥꯏꯔꯛꯏ꯫ ꯁꯤꯟ ꯑꯃꯗꯅ ꯃꯍꯥꯛꯀꯤ ꯃꯥꯁꯇꯔ ꯑꯗꯨꯕꯨ ꯄꯨꯂꯤꯁ ꯁ꯭ꯇꯦꯁꯟ ꯇꯝꯅ ꯆꯠꯍꯟꯕꯒꯤꯗꯃꯛꯇ ꯃꯍꯥꯛꯀꯤ ꯁꯥꯇ꯭ꯔꯁꯤꯡ ꯑꯗꯨꯕꯨ ꯄꯔꯦꯡ ꯁꯥꯅ ꯐꯝꯍꯜꯂꯗꯨꯅ ꯐꯨꯊꯗꯨꯅ ꯂꯩꯔꯝꯃꯤ꯫ ꯃꯍꯥꯛꯀꯤ ꯃꯥꯁꯇꯔ ꯑꯗꯨꯅ ꯂꯥꯏꯒꯔꯗ ꯑꯣꯟꯁꯤꯟꯗꯨꯅ, "ꯃꯁꯤ ꯄꯨꯝꯕꯁꯦ ꯅꯪꯅ ꯊꯣꯛꯍꯟꯕ ꯉꯥꯛꯇꯅꯤ꯫ ꯑꯩꯅ ꯏꯍꯥꯟ ꯍꯥꯟꯅ ꯂꯥꯛꯄ ꯃꯇꯝꯗ ꯅꯨꯄꯤ ꯑꯉꯥꯡꯒꯤ ꯋꯥꯔꯤ ꯇꯧꯒꯅꯨ ꯍꯥꯏꯗ꯭ꯔꯥ?" ꯍꯥꯏꯗꯨꯅ ꯆꯩꯕ ꯍꯧꯔꯛꯏ꯫ "ꯅꯃꯥꯟꯅꯕꯁꯤꯡ ꯑꯁꯤꯅ ꯆꯩ ꯆꯥꯔꯤꯕꯁꯦ ꯅꯪꯅ ꯊꯣꯛꯍꯟꯕ ꯉꯥꯛꯇꯅꯤ꯫ ꯑꯗꯨꯒ ꯅꯪꯒꯤ ꯅꯃꯥꯅ ꯃꯐꯝ ꯑꯁꯤꯗ ꯀꯩꯒꯤꯗꯃꯛꯇ ꯄꯣꯔꯛꯈꯤꯕꯅꯣ?" ꯍꯥꯏꯗꯨꯅ ꯍꯥꯏꯔꯛꯏ꯫ "ꯅꯪꯒꯤ ꯅꯄꯥꯕꯨ ꯑꯩꯈꯣꯏꯅ ꯂꯥꯌꯟ ꯍꯥꯏꯅ ꯍꯥꯏꯅꯕꯅꯤ, ꯑꯗꯨꯒ ꯃꯁꯤꯔ ꯂꯥꯌꯟꯒꯤ ꯃꯆꯥꯅꯨꯄꯥ ꯍꯥꯏꯗꯣ? ꯅꯪꯕꯨ ꯂꯥꯌꯟꯒꯤ ꯃꯆꯥ ꯑꯁꯦꯡꯕꯔꯅꯤ?" ꯍꯥꯏꯗꯨꯅ ꯍꯥꯏꯔꯛꯈꯤ꯫ ꯋꯥꯍꯩꯗꯨ ꯇꯥꯕꯗ ꯂꯥꯏꯒꯔ ꯁꯥꯎꯔꯗꯨꯅ ꯃꯍꯥꯛꯀꯤ ꯑꯣꯖꯥ ꯑꯗꯨꯒꯤ ꯃꯉꯛꯁꯝ ꯃꯦꯠꯂꯤ꯫ ꯑꯗꯨꯕꯨ ꯑꯉꯛꯄꯅꯤ, ꯃꯍꯥꯛꯀꯤ ꯑꯣꯖꯥ ꯑꯗꯨꯅ "I like this"ꯀ ꯍꯥꯏꯖꯤꯜꯂꯛꯏ꯫ ꯃꯁꯤꯅꯤ ꯗꯤꯁꯤꯄ꯭ꯂꯤꯟ ꯌꯥꯎꯗꯕ ꯁꯥꯇ꯭ꯔ ꯍꯥꯏꯁꯦ꯫ ꯃꯥꯁꯇꯔ ꯑꯗꯨꯅ ꯃꯍꯥꯛꯄꯨ ꯗꯣꯖꯣꯗꯒꯤ ꯇꯥꯟꯊꯣꯛꯄꯗꯤ ꯂꯥꯏꯔꯗꯅ, "ꯃꯗꯨꯒꯤ ꯃꯩ ꯑꯗꯨꯅꯤ ꯑꯩꯅ ꯄꯥꯝꯃꯤꯕꯁꯦ꯫ ꯅꯦꯁꯅꯦꯜ ꯂꯥꯛꯇꯣꯔꯕꯅꯤ, ꯑꯗꯨꯒ ꯅꯪꯅ ꯅꯨꯄꯤ ꯑꯉꯥꯡꯗ ꯉꯥꯎꯁꯤꯟꯅꯗꯨꯅ ꯂꯩꯔꯤꯁꯦ ꯀꯩꯒꯤꯅꯣ?" ꯍꯥꯏꯗꯨꯅ ꯃꯥꯁꯇꯔ ꯑꯗꯨꯅ ꯐꯨꯕ ꯍꯧꯔꯛꯏ꯫ ꯃꯁꯤꯅꯤꯅꯦ ꯑꯐꯕ ꯑꯣꯖꯥ ꯍꯥꯏꯔꯤꯁꯦ꯫ ꯀꯔꯤꯒꯨꯝꯕ ꯃꯍꯥꯛꯅ ꯂꯥꯏꯒꯔꯕꯨ ꯃꯐꯝ ꯑꯗꯨꯗꯒꯤ ꯇꯥꯟꯊꯣꯛ ꯇꯥꯔꯒꯗꯤ ꯃꯍꯥꯛ ꯐꯠꯇꯕ ꯃꯤ ꯑꯣꯏꯔꯛꯄ ꯌꯥꯏ, ꯑꯗꯨꯕꯨ ꯃꯍꯥꯛꯅ ꯃꯍꯥꯛꯀꯤ ꯃꯅꯥꯛꯇ ꯂꯩꯔꯤꯉꯩ ꯃꯇꯝ ꯑꯗꯨꯗ ꯂꯥꯏꯒꯔꯕꯨ ꯁꯦꯝꯗꯣꯛꯄ ꯄꯥꯝꯕꯒꯤꯅꯤ꯫ ꯃꯁꯤꯅ ꯑꯩꯒꯤ ꯍꯩꯄꯥ ꯁꯤꯡꯕ ꯋꯥꯈꯜꯂꯣꯟ ꯑꯗꯨ ꯇꯥꯔꯦ꯫ ꯐꯥꯒꯤ ꯈꯔꯒꯤ ꯃꯇꯨꯡꯗ ꯋꯥꯔꯤ ꯃꯈꯥ ꯇꯥꯔꯒꯦ꯫ ꯃꯥꯁꯇꯔ ꯑꯗꯨꯅ ꯃꯍꯥꯛꯀꯤ ꯁꯥꯇ꯭ꯔ ꯂꯥꯏꯒꯔꯕꯨ ꯐꯨꯕ ꯃꯇꯝꯗ ꯃꯈꯨꯠ ꯑꯗꯣ ꯂꯩꯊꯦꯛꯈꯤ꯫ ꯑꯣꯖꯥꯒꯤ ꯃꯈꯨꯠ ꯁꯣꯛꯂ ꯃꯥꯜꯂꯦ ꯍꯥꯏꯗꯨꯅ ꯂꯥꯏꯒꯔꯁꯨ ꯄꯥꯈꯠꯇꯨꯅ ꯆꯦꯟꯁꯤꯜꯂꯛꯄ ꯃꯇꯝꯗ ꯑꯣꯖꯥ ꯑꯗꯨꯅ ꯁꯥꯎꯔꯒ ꯅꯨꯄꯤ ꯑꯗꯨꯒꯤ ꯃꯃꯤꯡ ꯑꯁꯦ ꯀꯩ ꯀꯧꯏ ꯍꯥꯏꯗꯨꯅ ꯍꯪꯉꯛꯏ꯫ ꯅꯨꯄꯤ ꯑꯗꯨꯒꯤ ꯃꯃꯤꯡ ꯑꯗꯨ ꯈꯪꯉꯕꯅꯤꯅ ꯄꯥꯎ ꯑꯁꯦ ꯀꯨꯏꯍꯧꯗꯦ, ꯃꯃꯥꯗ ꯄꯥꯎ ꯑꯁꯤ ꯌꯧꯔꯛꯏ꯫ ꯃꯌꯨꯝꯗ ꯃꯃꯥ ꯑꯗꯨꯅ ꯃꯆꯥꯅꯨꯄꯥꯗꯨ ꯇꯞ ꯇꯥꯒꯩ ꯉꯥꯡꯊꯕ ꯍꯧꯔꯛꯏ꯫ ꯃꯃꯥꯅ ꯍꯥꯏꯔꯛꯏ, "ꯇꯥꯅꯤꯌꯥ ꯍꯥꯏꯁꯦ ꯀꯅꯥꯅꯣ? ꯃꯇꯠ ꯃꯔꯥꯡ ꯁꯦꯠꯄꯤꯗꯨꯔꯥ?" ꯍꯥꯏꯗꯨꯅ ꯍꯥꯏꯔꯛꯏ꯫ ꯃꯗꯨꯅ ꯃꯆꯥꯅꯨꯄꯥꯗꯨꯅ ꯑꯗꯨ ꯀꯩꯗꯧꯔꯒꯦ ꯍꯥꯏꯗꯨꯅ ꯍꯥꯏꯔꯛꯄ ꯃꯇꯝꯗ ꯃꯃꯥ ꯑꯗꯨ ꯁꯥꯔꯤ ꯇꯥꯈꯠꯂꯗꯨꯅ ꯃꯆꯥꯅꯨꯄꯥꯗꯨꯕꯨ ꯈꯣꯡꯕꯥꯡꯅ ꯀꯥꯎꯊꯔꯛꯏ꯫ ꯕꯥꯍꯨꯕꯂꯤꯒꯤ ꯃꯤꯍꯨꯟꯗꯣ ꯂꯥꯛꯄ ꯍꯧꯔꯛꯑꯕꯅꯤ꯫ ꯃꯃꯥꯅ ꯍꯥꯏꯔꯛꯏ, "ꯂꯝꯕꯤ ꯆꯠꯄ ꯅꯨꯄꯤ ꯑꯃ ꯍꯦꯛꯇ ꯄꯨꯔꯛꯎ ꯌꯥꯏ, ꯑꯗꯨꯒꯤ ꯅꯨꯄꯤꯗꯨꯗꯤ ꯄꯨꯔꯛꯀꯅꯨ ꯍꯥꯏꯗ꯭ꯔꯥ?" ꯍꯥꯏꯗꯨꯅ ꯍꯥꯏꯔꯛꯏ꯫ ꯑꯗꯨꯒ ꯃꯆꯥꯅꯨꯄꯥꯗꯨꯅ ꯍꯥꯏꯔꯛꯏ, "ꯑꯩꯈꯣꯏꯁꯨ ꯅꯨꯡꯁꯤꯅꯕꯅꯤ, ꯅꯪꯁꯨ ꯊꯥꯏꯅ ꯕꯕꯥꯒ ꯅꯪꯒ ꯅꯨꯡꯁꯤꯅꯔꯛꯏꯗꯨꯗꯤ" ꯍꯥꯏꯗꯨꯅ ꯍꯥꯏꯔꯛꯏ꯫ ꯃꯗꯨꯗꯒꯤꯗꯤ ꯃꯃꯥꯗꯨꯅ ꯍꯥꯏꯔꯛꯏ, "ꯅꯄꯥꯗꯨꯗꯤ ꯁ꯭ꯇꯦꯠꯀꯤ ꯆꯦꯝꯄꯤꯌꯟ ꯑꯣꯏꯔꯕ ꯃꯇꯨꯡꯗ ꯑꯩꯒ ꯂꯨꯍꯣꯡꯕꯅꯤ, ꯅꯪꯅꯗꯤ ꯀꯔꯤ ꯇꯧꯔꯦ?" ꯍꯥꯏꯗꯨꯅ ꯍꯪꯉꯛꯄ ꯃꯇꯝꯗ ꯃꯆꯥꯅꯨꯄꯥꯗꯨꯅ, "ꯑꯩꯁꯨ ꯀꯔꯤꯒꯨꯝꯕ ꯈꯔꯗꯤ ꯇꯧꯅꯤ" ꯍꯥꯏꯗꯨꯅ ꯍꯥꯏꯔꯛꯏ꯫ ꯃꯗꯨꯗꯒꯤꯗꯤ ꯃꯃꯥ ꯑꯗꯨꯅ ꯃꯆꯥꯅꯨꯄꯥꯗꯨ ꯁꯣꯔꯣ ꯁꯣꯔꯣ ꯆꯤꯡꯁꯤꯜꯂꯛꯇꯨꯅ ꯃꯥꯔꯛ ꯑꯦꯟꯗꯔꯁꯟ ꯊꯦꯠꯂꯤꯕ ꯐꯛꯂꯥꯡ ꯑꯗꯨꯗ ꯄꯣꯔꯛꯏ, ꯑꯗꯨꯒ "ꯃꯁꯤ ꯀꯅꯥꯅꯣ?" ꯍꯥꯏ꯫ ꯃꯗꯨꯅ ꯃꯆꯥꯅꯨꯄꯥꯗꯨꯅ, "ꯃꯁꯤ ꯑꯩꯒꯤꯗꯤ ꯂꯥꯏꯅꯤ, ꯃꯍꯥꯛꯀꯤ ꯃꯇꯧꯁꯤꯅꯤ ꯑꯩꯅ ꯇꯝꯗꯣꯔꯤꯕꯁꯤ" ꯍꯥꯏꯗꯨꯅ ꯍꯥꯏꯔꯛꯏ꯫ "ꯅꯣꯡꯃ ꯅꯠꯇ꯭ꯔꯒ ꯅꯣꯡꯃꯗꯤ ꯃꯍꯥꯛꯀ ꯁꯦꯜꯐꯤ ꯂꯧꯗꯣꯏꯅꯤ" ꯍꯥꯏꯗꯨꯅ ꯍꯥꯏꯔꯛꯄ ꯃꯇꯝꯗ, "ꯑꯗꯨ ꯇꯥꯔꯗꯤꯅꯦ, ꯐꯔꯦ, ꯅꯪꯅ ꯃꯥꯒꯤ ꯐꯣꯇꯣ ꯊꯦꯠꯇꯨꯅ ꯌꯦꯡꯂꯤꯕꯁꯦ, ꯑꯁꯨꯝꯅ ꯅꯪꯒꯤ ꯐꯣꯇꯣꯗꯣ ꯀꯅꯥꯒꯨꯝꯕ ꯑꯃꯅꯅꯦ ꯃꯥꯒꯤ ꯐꯛꯂꯥꯡꯗ ꯊꯦꯠꯄꯗꯣ ꯅꯪ ꯑꯩꯉꯣꯟꯗ ꯎꯍꯜꯂꯨ꯫ ꯅꯨꯄꯤꯒꯤ ꯃꯇꯨꯡꯗ ꯀꯣꯏꯆꯦꯟ ꯆꯦꯜꯂꯒ ꯃꯁꯤ ꯑꯣꯏꯔꯛꯀꯗꯕ ꯅꯠꯇꯦ꯫ ꯃꯁꯤꯒꯤꯗꯃꯛꯇ ꯊꯕꯛ ꯌꯥꯝ ꯀꯟꯅ ꯁꯨꯕ ꯆꯪꯉꯤ, ꯍꯥꯔꯗ ꯋꯥꯔꯛ ꯆꯪꯉꯤ꯫" ꯃꯇꯥꯡ ꯑꯁꯤꯗ ꯑꯩꯒꯤꯁꯨ ꯀꯔꯤꯒꯨꯝꯕ ꯑꯝꯇ ꯊꯦꯠꯆꯍꯧꯒꯦ꯫ ꯑꯩꯈꯣꯏꯁꯨ ꯐꯤꯂꯝꯁꯦ ꯇꯥꯃꯤꯜ ꯐꯤꯂꯝꯒ ꯑꯣꯏꯕꯅꯦ, ꯁꯕꯇꯥꯏꯇꯜ ꯄꯥ ꯄꯥꯗꯅ ꯋꯥꯔꯤꯁꯤ ꯂꯤꯔꯛꯏꯕꯅꯤꯗꯣ꯫ ꯐꯤꯂꯝꯁꯤꯁꯨ ꯍꯥꯟꯅ ꯑꯃꯨꯛ ꯌꯦꯡꯉꯤꯕꯅꯤ, ꯑꯗꯨ ꯂꯣꯏꯔꯒ ꯔꯦꯀꯣꯔꯗꯤꯡ ꯑꯃꯨꯛ ꯇꯧꯔꯤꯕꯅꯤ, ꯃꯗꯨ ꯂꯣꯏꯔꯒ ꯏꯗꯤꯇꯤꯡ ꯑꯃꯨꯛ ꯇꯧꯔꯤꯕꯅꯤꯗꯣ꯫ ꯑꯗꯨꯒ ꯂꯥꯏꯕꯛ ꯐꯕ ꯍꯥꯏꯒꯗ꯭ꯔꯥ, ꯀꯣꯄꯤꯔꯥꯏꯠ ꯆꯥꯔꯛꯄꯁꯨ ꯀꯣꯇꯣ ꯑꯃ, ꯁ꯭ꯇ꯭ꯔꯥꯏꯛ ꯆꯥꯔꯒꯗꯤ ꯂꯣꯏꯔꯦ꯫ ꯈꯤꯇꯁꯨ ꯃꯌꯥꯝꯅ ꯅꯨꯡꯁꯤꯕꯤꯗꯨꯅ ꯁꯞꯄꯣꯔꯠ ꯈꯤꯇꯗꯤ ꯇꯧꯕꯤꯌꯨꯗꯅ, ꯁꯕꯁꯀ꯭ꯔꯥꯏꯕ ꯇꯧꯕꯤꯌꯨ ꯍꯥꯏꯕꯅꯤꯀꯣ꯫ ꯇꯥꯟꯖꯥ ꯑꯗꯨꯗ ꯂꯥꯏꯒꯔꯗ ꯇꯥꯅꯤꯌꯥꯒꯤ ꯐꯣꯟ ꯂꯥꯛꯏ, ꯑꯗꯨꯒ ꯐꯣꯟ ꯑꯗꯨ ꯃꯃꯥꯅ ꯁ꯭ꯄꯤꯀꯔꯗ ꯊꯝꯃꯨ ꯍꯥꯏꯗꯨꯅ ꯍꯥꯏꯔꯛꯏ꯫ ꯇꯥꯅꯤꯌꯥꯗꯤ ꯌꯥꯝꯅ ꯆꯝꯅ ꯏꯉꯥꯎ ꯉꯥꯎꯖꯈꯩ, "ꯉꯁꯤꯗꯤ ꯑꯩꯒꯤ ꯕꯥꯔꯗꯦꯅꯤ, ꯑꯗꯨꯒ ꯍꯣꯔꯦꯟ ꯅꯨꯃꯤꯗꯥꯡ ꯑꯩꯕꯨ ꯂꯧ ꯂꯥꯛꯎ꯫ ꯑꯩꯈꯣꯏꯒꯤ ꯃꯤꯁꯤꯡꯅ ꯀꯣꯏꯇꯥꯟ ꯇꯥꯟꯅꯔꯛꯄ ꯌꯥꯏ, ꯑꯗꯨꯕꯨ ꯑꯩꯈꯣꯏ ꯑꯅꯤ ꯆꯦꯟꯈ꯭ꯔꯁꯤ" ꯍꯥꯏꯗꯨꯅ ꯍꯥꯏꯔꯛꯏ꯫ ꯐꯣꯟ ꯑꯗꯨ ꯄꯥꯏꯔꯗꯨꯅ ꯍꯥꯏꯔꯛꯏ, ꯑꯩꯒꯤ ꯏꯆꯥꯅꯨꯄꯥ ꯑꯁꯦ ꯃꯄꯥ ꯌꯥꯎꯗꯅ ꯌꯣꯛꯂꯛꯄ ꯃꯇꯝꯗ ꯀꯌꯥꯝ ꯋꯥꯈꯤ ꯍꯥꯏꯕꯗꯣ ꯑꯩ ꯈꯛꯇꯅ ꯈꯪꯉꯤ꯫ ꯈꯨꯠꯇ ꯄꯩꯁꯥꯗꯤ ꯑꯝꯇ ꯊꯣꯛꯇꯅ ꯃꯥꯕꯨ ꯑꯩꯅ ꯌꯣꯛꯂꯛꯂꯤꯕꯅꯤ꯫ ꯃꯇꯝ ꯑꯗꯨꯗ ꯑꯩꯅ ꯆꯥ ꯌꯣꯟ ꯌꯣꯟꯗꯨꯅ ꯃꯥꯕꯨ ꯊꯥꯛꯂꯛꯄꯅꯤ, ꯑꯗꯨꯒ ꯍꯧꯖꯤꯛꯁꯨ ꯆꯥ ꯌꯣꯟ ꯌꯣꯟꯗꯨꯅ ꯑꯩꯈꯣꯏꯁꯦ ꯍꯤꯡꯂꯤꯕꯅꯤ꯫ ꯑꯩꯈꯣꯏꯗꯤ ꯅꯪꯒꯨꯝꯕ ꯄꯩꯁꯥ ꯄꯥꯏꯕ ꯏꯃꯨꯡ ꯃꯅꯨꯡ ꯑꯗꯣ ꯅꯠꯇꯦ, ꯑꯗꯨꯒ ꯑꯩꯈꯣꯏꯅ ꯄꯥꯝꯖꯕꯗꯤ ꯃꯍꯥꯛꯄꯨ ꯆꯦꯝꯄꯤꯌꯟ ꯑꯣꯏꯍꯟꯕ ꯑꯁꯤꯅꯤ꯫ ꯐꯔꯦꯅꯦ, ꯅꯕꯥꯅꯤ ꯆꯦꯜꯂꯅꯦ, ꯑꯗꯨ ꯑꯣꯏꯇꯥꯔꯒꯗꯤ ꯅꯪꯕꯨ ꯃꯍꯥꯛꯅ ꯀꯗꯥꯏꯗ ꯊꯝꯗꯣꯔꯤꯒꯦ ꯍꯥꯏꯗꯨꯅ ꯍꯪꯉꯛꯏ꯫ ꯑꯁꯨꯝ ꯇꯧꯗꯨꯅ ꯂꯥꯏꯒꯔꯒꯤ ꯃꯃꯥꯅ ꯇꯥꯅꯤꯌꯥꯕꯨ ꯑꯣꯟꯊꯣꯛ ꯊꯤꯅ ꯉꯥꯡꯕꯤꯔꯕ ꯃꯇꯨꯡꯗ, ꯇꯥꯅꯤꯌꯥꯗꯣ ꯎꯄꯥꯏ ꯂꯩꯖꯗꯅ "ꯑꯩꯒꯤ ꯌꯨ ꯀꯥꯏ ꯂꯩ, ꯑꯩꯒꯤ ꯕꯣꯇꯜ ꯀꯥꯏ ꯂꯩ?" ꯍꯥꯏꯗꯨꯅ ꯊꯛꯄ ꯍꯧꯔꯛꯏ, ꯑꯗꯨꯒ ꯄꯥꯔꯇꯤ ꯇꯧꯕ ꯍꯧꯔꯛꯏ꯫ ꯄꯥꯔꯇꯤ ꯇꯧꯕ ꯃꯇꯝꯗ ꯃꯍꯥꯛꯅ ꯃꯤ ꯑꯇꯣꯞꯄꯒꯤ ꯂꯨꯍꯣꯡꯕ ꯑꯃꯗ ꯌꯥꯎꯁꯜꯂꯗꯨꯅ ꯗꯥꯟꯁ ꯀꯌꯥꯔꯛ ꯇꯧꯈꯤ꯫ ꯃꯍꯥꯛꯀꯤ ꯗꯥꯟꯁ ꯇꯧꯕ ꯃꯇꯧ ꯑꯗꯨ ꯃꯤꯁꯤꯡꯅ ꯚꯤꯗꯤꯑꯣ ꯅꯝꯈꯤ, ꯑꯗꯨꯒ ꯃꯍꯥꯛ ꯚꯥꯏꯔꯦꯜ ꯆꯠꯈꯤ꯫ ꯅꯣꯡꯉꯥꯜꯂꯛꯄ ꯃꯇꯝꯗ ꯃꯍꯥꯛꯀꯤ ꯐꯣꯂꯣꯋꯔꯁꯤꯡꯅ ꯃꯍꯥꯛꯀꯤ ꯌꯨꯝꯕꯨ ꯊꯣꯝꯖꯤꯜꯂꯛꯈꯤ, ꯑꯗꯨꯒ ꯏꯈꯪ ꯈꯪꯍꯧꯗꯅ ꯃꯍꯥꯛ ꯑꯁꯤ ꯁ꯭ꯇꯥꯔ ꯍꯥꯏꯕꯗꯨ ꯑꯣꯏꯔꯛꯏ꯫ ꯁꯣꯝ ꯅꯥꯀꯟꯗꯅ ꯅꯨꯃꯤꯗꯥꯡꯒꯤ ꯃꯇꯝꯗ ꯂꯥꯏꯒꯔ ꯑꯗꯨ ꯂꯥꯏꯒꯔꯒꯤ ꯃꯌꯨꯝꯗ ꯇꯨꯝꯗꯨꯅ ꯂꯩꯔꯝꯃꯤ꯫ ꯑꯗꯨꯒ ꯃꯃꯥꯅ "ꯀꯔꯤꯒꯨꯝꯕ ꯍꯤꯡꯆꯥꯕꯤꯗꯨꯒꯤ ꯕꯥꯔꯗꯦ ꯄꯥꯔꯇꯤꯗ ꯅꯪ ꯅꯨꯃꯤꯗꯥꯡ ꯑꯁꯤꯗ ꯆꯠꯄ ꯇꯥꯔꯒꯗꯤ ꯅꯪꯕꯨ ꯅꯈꯣꯡ ꯅꯈꯨꯠ ꯀꯛꯊꯠꯇꯨꯅ ꯑꯩꯅ ꯍꯥꯠꯀꯅꯤ" ꯍꯥꯏꯗꯨꯅ ꯃꯃꯥ ꯑꯗꯨꯅ ꯃꯆꯥꯅꯨꯄꯥꯗꯨꯗ ꯍꯥꯏꯔꯛꯏ꯫ ꯃꯃꯥ ꯑꯗꯨꯅꯗꯤ ꯃꯆꯥꯅꯨꯄꯥ ꯑꯁꯤ ꯇꯨꯝꯖꯔꯤꯕ ꯃꯥꯜꯂꯤ ꯍꯥꯏꯗꯨꯅ ꯃꯍꯥꯛꯅ ꯃꯐꯝ ꯑꯗꯨꯗꯒꯤ ꯏꯃꯨꯡ ꯑꯗꯨꯗ ꯆꯪꯈꯤ꯫ ꯑꯗꯨꯕꯨ ꯂꯥꯏꯒꯔꯗꯤ ꯃꯃꯥꯅ ꯆꯩꯕ ꯀꯌꯥ ꯑꯗꯨ ꯇꯥꯁꯤꯟꯅꯗꯅ ꯐꯤ ꯑꯗꯨ ꯍꯥꯏꯗꯣꯛꯇꯨꯅ ꯅꯨꯃꯤꯗꯥꯡ ꯑꯗꯨꯗ ꯇꯥꯅꯤꯌꯥꯒꯤ ꯕꯥꯔꯗꯦ ꯄꯥꯔꯇꯤ ꯑꯗꯨ ꯌꯥꯎꯕ ꯆꯠꯈꯤ꯫ ꯁꯣꯝ ꯅꯥꯀꯟꯗꯅ ꯂꯥꯏꯒꯔ ꯑꯃꯁꯨꯡ ꯇꯥꯅꯤꯌꯥ ꯑꯗꯨ ꯕꯥꯔꯗꯦ ꯄꯥꯔꯇꯤ ꯌꯥꯎꯔꯕ ꯃꯇꯨꯡꯗ ꯇꯥꯅꯤꯌꯥꯕꯨ ꯆꯦꯟꯅꯕꯒꯤꯗꯃꯛꯇ ꯂꯥꯏꯒꯔꯅ ꯒꯥꯔꯤ ꯇꯣꯡꯗꯨꯅ ꯆꯠꯈꯤꯕ ꯃꯇꯧ ꯑꯗꯨꯗ ꯁꯟꯖꯨꯒꯤ ꯃꯃꯥꯟꯅꯕꯁꯤꯡꯅ ꯅꯪꯒꯤ ꯅꯆꯟꯅꯨꯄꯤ ꯑꯗꯨ ꯃꯔꯩ ꯇꯠꯄ ꯅꯨꯄꯥ ꯑꯗꯨꯅ ꯆꯦꯟꯈ꯭ꯔꯦ ꯍꯥꯏꯗꯨꯅ ꯄꯥꯎ ꯑꯗꯨ ꯇꯝꯕ ꯃꯇꯝꯗ ꯁꯟꯖꯨꯁꯨ ꯊꯤꯟꯊꯕ ꯇꯧꯗꯅ ꯂꯥꯏꯒꯔꯕꯨ ꯀꯣꯏꯇꯥꯟ ꯇꯥꯟꯅꯔꯛꯈꯤ꯫ ꯑꯗꯨꯕꯨ ꯂꯥꯏꯒꯔꯅ ꯃꯐꯝ ꯑꯗꯨꯗꯒꯤ, ꯍꯥꯏꯕꯗꯤ ꯁꯟꯖꯨꯗꯒꯤ ꯅꯥꯊꯣꯔꯛꯇꯨꯅ ꯃꯐꯝ ꯑꯃꯗ ꯃꯈꯣꯏ ꯑꯅꯤ ꯌꯧꯔꯛꯏ꯫ ꯂꯥꯏꯒꯔ ꯑꯃꯁꯨꯡ ꯇꯥꯅꯤꯌꯥ ꯑꯁꯤ ꯀꯤꯁ ꯇꯧꯒꯦ ꯇꯧꯕ ꯃꯇꯧ ꯑꯗꯨꯗ ꯃꯌꯥꯝꯕꯅ ꯎꯇꯨꯞ ꯑꯃ ꯂꯪꯉꯛꯇꯨꯅ ꯃꯧꯕꯥꯅꯤꯒꯤ ꯀꯤꯁ ꯇꯧꯕ ꯑꯗꯨ ꯌꯦꯠꯈꯤꯔꯝꯃꯤ꯫ ꯑꯗꯨꯒ ꯃꯌꯥꯝꯕꯅ "ꯅꯪꯅ ꯃꯁꯤ ꯅꯨꯄꯥꯁꯤ ꯅꯠꯇ꯭ꯔꯒꯗꯤ ꯑꯇꯣꯞꯄ ꯅꯨꯄꯥ ꯂꯩꯇ꯭ꯔꯕ꯭ꯔꯥ?" ꯍꯥꯏꯗꯨꯅ ꯃꯆꯟꯅꯨꯄꯤꯗ ꯆꯩꯔꯛꯏ꯫ ꯃꯗꯨꯗꯒꯤꯗꯤ ꯃꯆꯟꯅꯨꯄꯤ ꯑꯗꯨꯅ ꯀꯔꯤꯒꯤꯅꯣ ꯍꯥꯏꯗꯨꯅ ꯍꯪꯉꯛꯄ ꯃꯇꯝꯗ, "ꯃꯁꯤꯒꯤ ꯅꯨꯄꯥ ꯑꯁꯤꯗꯤ ꯃꯔꯩꯁꯨ ꯇꯠꯄꯅꯤ, ꯑꯗꯨꯒ ꯅꯪꯅ ꯃꯍꯥꯛꯄꯨ ꯅꯨꯡꯁꯤꯔꯤꯁꯦ ꯀꯔꯤꯒꯤꯅꯣ?" ꯍꯥꯏꯗꯨꯅ ꯃꯕꯨꯡ ꯑꯗꯨꯅ ꯃꯆꯟꯅꯨꯄꯤ ꯑꯗꯨꯗ ꯍꯪꯕ ꯃꯇꯝꯗ, ꯇꯥꯅꯤꯌꯥꯗꯤ ꯏꯉꯛ ꯉꯛꯇꯨꯅ, "ꯅꯪꯕꯨ ꯃꯔꯩ ꯇꯠꯄ꯭ꯔꯥ?" ꯍꯥꯏꯗꯨꯅ ꯍꯪꯉꯛꯏ꯫ ꯃꯗꯨꯗꯒꯤꯗꯤ ꯁꯟꯖꯨꯅ, "ꯃꯁꯤ ꯅꯨꯄꯥ ꯑꯁꯤꯅ ꯅꯉꯣꯟꯗ ꯃꯔꯩ ꯇꯠꯇꯕꯤꯗ ꯐꯖꯅ "ꯑꯥꯏ ꯂꯚ ꯌꯨ" ꯍꯥꯏꯗꯨꯅ ꯍꯥꯏꯕ ꯉꯝ ꯇꯥꯔꯒꯗꯤ ꯅꯍꯥꯛꯄꯨ ꯑꯩꯅ ꯃꯉꯣꯟꯗ ꯁꯤꯟꯅꯒꯅꯤ ꯍꯥꯏꯗꯨꯅ ꯍꯥꯏꯔꯛꯏ꯫ ꯑꯗꯨꯒ ꯂꯩ ꯇꯠꯇꯕꯤꯗ "ꯑꯥꯏ ꯂꯚ ꯌꯨ" ꯍꯥꯏꯔꯛꯑꯣ ꯍꯥꯏꯗꯨꯅ ꯇꯥꯅꯤꯌꯥꯅ ꯂꯥꯏꯒꯔꯗ ꯍꯥꯏꯔꯛꯏ꯫ ꯂꯥꯏꯒꯔꯗꯤ ꯃꯔꯩ ꯇꯠꯄꯅꯤꯅ "ꯑꯥꯏ ꯂꯚ ꯌꯨ" ꯍꯥꯏꯕ ꯑꯗꯨ ꯉꯝꯃꯝꯗꯦ꯫ ꯃꯗꯨꯗꯒꯤꯗꯤ ꯁꯟꯖꯨꯒꯤ ꯃꯤꯁꯤꯡꯅ ꯂꯥꯏꯒꯔꯕꯨ ꯐꯨꯕ ꯍꯧꯔꯛꯏ꯫ ꯑꯗꯨꯕꯨ ꯂꯥꯏꯒꯔꯅ ꯃꯈꯣꯏꯕꯨ ꯇꯞ ꯇꯥꯒꯩ ꯐꯨꯊꯔꯛꯏ꯫ ꯁꯟꯖꯨꯒꯤ ꯃꯤꯁꯤꯡ ꯑꯗꯨꯕꯨ ꯇꯞ ꯇꯥꯒꯩ ꯐꯨꯔꯕ ꯃꯇꯨꯡꯗ ꯂꯥꯏꯒꯔꯅ ꯇꯥꯅꯤꯌꯥꯗ ꯑꯣꯟꯁꯤꯜꯂꯗꯨꯅ ꯌꯥꯝꯅ ꯋꯥꯅ "ꯑꯥꯏ ꯂꯚ ꯌꯨ" ꯍꯥꯏꯗꯨꯅ ꯍꯥꯏꯔꯛꯏ꯫ ꯑꯗꯨꯕꯨ ꯇꯥꯅꯤꯌꯥꯗꯤ ꯃꯃꯤꯠꯇꯒꯤ ꯃꯄꯤ ꯇꯥꯔꯛꯏ, ꯑꯗꯨꯒ ꯃꯃꯥꯏ ꯑꯗꯨ ꯂꯩꯊꯣꯔꯛꯏ꯫ ꯇꯥꯅꯤꯌꯥꯅ ꯃꯍꯥꯛꯀꯤ ꯃꯕꯨꯡ ꯑꯗꯨꯕꯨ ꯃꯈꯨꯠ ꯁꯝꯂꯗꯨꯅ ꯃꯐꯝ ꯑꯗꯨꯗꯒꯤ ꯀꯔꯤꯁꯨ ꯈꯪꯁꯤꯟꯅꯗꯕ ꯃꯑꯣꯡꯗ ꯂꯥꯏꯒꯔꯕꯨ ꯍꯨꯟꯗꯣꯛꯑꯝꯗꯨꯅ ꯃꯐꯝ ꯑꯗꯨꯗꯒꯤ ꯆꯠꯈꯤ꯫ ꯃꯌꯨꯝꯗ ꯍꯜꯂꯛꯄ ꯃꯇꯝꯗꯅ ꯃꯃꯥꯅ ꯂꯥꯏꯒꯔꯗꯨꯗ ꯊꯤꯅ ꯉꯥꯡꯕꯤ, ꯍꯥꯏꯕꯗꯤ ꯅꯪꯁꯦ ꯅꯔꯩ ꯇꯠꯄꯅꯤ, ꯃꯔꯝ ꯑꯗꯨꯅ ꯃꯍꯥꯛꯅ ꯅꯪꯕꯨ ꯍꯨꯟꯗꯣꯛꯄꯤꯔꯝꯃꯤꯕꯅꯤ꯫ ꯑꯗꯨꯒ ꯃꯍꯥꯛꯅ ꯍꯨꯟꯗꯣꯛꯄꯤꯔꯝꯃꯤꯕꯁꯦ ꯌꯥꯝꯅ ꯐꯔꯕꯅꯤ꯫ ꯃꯃꯥꯅ ꯂꯥꯏꯒꯔꯗ ꯍꯥꯏꯔꯛꯏ, ꯃꯤꯑꯣꯏꯕ ꯑꯁꯦ ꯁꯣꯏꯗꯕ ꯉꯝꯕ ꯅꯠꯇꯦ, ꯑꯁꯣꯏꯕ ꯌꯥꯎꯔꯤꯕ ꯉꯥꯛꯇꯅꯤ, ꯑꯗꯨꯕꯨ ꯃꯥꯏ ꯄꯥꯛꯄ ꯍꯥꯏꯕꯁꯤꯅ ꯂꯣꯏꯅ ꯀꯨꯞꯁꯤꯟꯕ ꯉꯝꯃꯤꯕꯅꯤ꯫ ꯑꯄꯤꯛꯄꯁꯨ ꯑꯆꯧꯕ ꯑꯣꯏꯔꯛꯀꯅꯤ, ꯃꯁꯛ ꯑꯊꯤꯕꯁꯨ ꯐꯖꯊꯣꯛꯂꯛꯀꯅꯤ, ꯃꯨꯔꯝꯕ ꯃꯤꯗꯨꯁꯨ ꯉꯧꯊꯣꯔꯛꯇꯣꯔꯤꯕꯅꯤ ꯍꯥꯏꯗꯨꯅ ꯃꯍꯥꯛꯅ ꯃꯆꯥꯅꯨꯄꯥ ꯑꯗꯨꯕꯨ ꯊꯦꯝꯂꯗꯨꯅ ꯃꯍꯥꯛꯀꯤ ꯒꯦꯝ ꯑꯗꯨ ꯐꯣꯀꯁ ꯇꯧꯅꯕꯒꯤꯗꯃꯛꯇ ꯊꯧꯅꯥ ꯄꯤꯔꯝꯃꯤ꯫ ꯅꯣꯡꯃ ꯅꯨꯃꯤꯗꯥꯡ ꯑꯃꯗ ꯂꯥꯏꯒꯔꯅ ꯇꯥꯅꯤꯌꯥꯅ ꯃꯍꯥꯛꯀꯤ ꯃꯕꯨꯡꯒ ꯂꯣꯏꯅꯅ ꯒꯥꯔꯤ ꯑꯃ ꯇꯣꯡꯗꯨꯅ ꯂꯥꯛꯄ ꯃꯇꯝꯗ ꯊꯣꯡꯗ ꯃꯍꯥꯛꯅ ꯍꯣꯀꯤ ꯁ꯭ꯇꯤꯛ ꯑꯃ ꯄꯥꯏꯔꯗꯨꯅ ꯊꯠꯈꯤ꯫ ꯑꯗꯨꯒ "ꯑꯩ ꯂꯩ ꯇꯠꯂꯦ ꯍꯥꯏꯕꯁꯦ ꯅꯪꯉꯣꯟꯗ ꯍꯥꯟꯅꯅ ꯍꯥꯏꯈ꯭ꯔꯕꯅꯤ, ꯑꯗꯨꯒ ꯅꯪꯅ ꯑꯩꯅ ꯂꯩ ꯇꯠꯄꯁꯦ ꯌꯥꯝꯅ ꯅꯨꯡꯁꯤ ꯍꯥꯏꯗꯨꯅ ꯍꯥꯏꯈꯤꯕꯗꯥꯏ" ꯍꯥꯏꯗꯨꯅ ꯍꯥꯏꯔꯛꯏ꯫ ꯃꯗꯨ ꯇꯥꯅꯤꯌꯥꯅ, "ꯑꯩ ꯀꯔꯝ ꯀꯥꯟꯗ ꯍꯥꯏꯈꯤꯒꯦ? ꯃꯗꯨꯒꯤ ꯅꯨꯃꯤꯠꯇꯨ ꯑꯩ ꯅꯤꯡꯁꯤꯡꯕ ꯊꯣꯛꯇ꯭ꯔꯦ꯫ ꯀꯔꯤꯒꯤꯅꯣ ꯅꯪꯅ ꯑꯩꯕꯨ ꯅꯝꯊꯥꯛ ꯇꯧꯔꯤꯕꯁꯦ?" ꯍꯥꯏꯗꯨꯅ ꯂꯥꯏꯒꯔꯅ ꯍꯟꯖꯤꯟ ꯍꯟꯖꯤꯟꯅ ꯍꯥꯏꯔꯛꯏ꯫ "ꯅꯪꯅ ꯄꯕ ꯑꯗꯨꯗ ꯍꯥꯏꯈꯤꯕꯗꯥꯏꯅꯦ" ꯍꯥꯏꯗꯨꯅ ꯂꯥꯏꯒꯔꯅ ꯃꯉꯣꯟꯗ ꯍꯥꯏꯕ ꯃꯇꯝꯗ, "ꯅꯨꯃꯤꯠ ꯑꯗꯨꯗ ꯑꯩ ꯌꯥꯝ ꯀꯟꯅ ꯌꯨ ꯉꯥꯎꯈꯤ꯫ ꯅꯨꯃꯤꯠ ꯑꯗꯨꯗ ꯑꯩꯅ ꯀꯔꯤ ꯍꯥꯏꯈꯤꯕꯅꯣ ꯍꯥꯏꯕꯁꯦ ꯑꯩ ꯅꯤꯡꯁꯤꯡꯕ ꯊꯣꯛꯇ꯭ꯔꯦ꯫" ꯇꯥꯅꯤꯌꯥꯅ ꯌꯥꯝꯅ ꯎꯁꯤꯠꯇꯅ ꯂꯥꯏꯒꯔꯗ ꯍꯥꯏꯔꯛꯏ, "ꯑꯩ ꯅꯪꯒꯨꯝꯕ ꯑꯃꯒ ꯂꯨꯍꯣꯡꯕꯁꯦ ꯄꯥꯝꯗꯦ꯫ ꯃꯁꯤꯒꯤ ꯇꯣꯄꯤꯛ ꯑꯁꯤꯗ ꯈꯟꯅꯅꯤꯡꯉꯥꯏ ꯂꯩꯇꯦ꯫" ꯃꯗꯨꯗ ꯂꯥꯏꯒꯔꯅ ꯀꯔꯤꯒꯤꯅꯣ ꯍꯥꯏꯗꯨꯅ ꯍꯪꯕ ꯃꯇꯝꯗ, "ꯍꯌꯦꯡ ꯂꯨꯍꯣꯡꯉꯕ ꯃꯇꯨꯡꯗ ꯑꯩꯈꯣꯏꯒꯤ ꯏꯆꯥꯗꯣ ꯅꯪꯗꯧꯅ ꯅꯔꯩ ꯇꯠꯄ ꯑꯣꯏꯔꯛ ꯇꯥꯔꯒꯗꯤ ꯀꯃꯥꯏ ꯇꯧꯒꯅꯤ? ꯑꯩꯗꯤ ꯍꯧꯖꯤꯛꯁꯦ ꯁ꯭ꯇꯥꯔ ꯑꯣꯏꯔꯕꯅꯤ, ꯑꯗꯨꯗꯨꯒ ꯑꯩꯅ ꯍꯣꯂꯤꯋꯨꯗ ꯆꯠꯇꯨꯅ ꯑꯩꯒꯤ ꯑꯦꯛꯇꯤꯡ ꯀꯦꯔꯤꯌꯔꯁꯦ ꯆꯥꯎꯈꯠꯅꯕ ꯍꯣꯠꯅꯗꯣꯔꯤꯕꯅꯤ꯫ ꯑꯗꯨꯒ ꯅꯪꯗꯤ ꯀꯔꯤ ꯑꯣꯏꯔꯤꯒꯦ? ꯑꯩꯒꯤ ꯄꯨꯟꯁꯤꯗꯒꯤ ꯂꯥꯞꯅ ꯆꯠꯈ꯭ꯔꯣ" ꯍꯥꯏꯔꯝꯗꯨꯅ ꯇꯥꯅꯤꯌꯥ ꯑꯃꯁꯨꯡ ꯃꯍꯥꯛꯀꯤ ꯃꯕꯨꯡ ꯑꯗꯨ ꯒꯥꯔꯤ ꯇꯣꯡꯗꯨꯅ ꯆꯠꯈꯤ, ꯑꯗꯨꯒ ꯂꯥꯏꯒꯔꯕꯨ ꯃꯐꯝ ꯑꯗꯨꯗ ꯅꯤꯡꯉꯝꯗꯕ ꯃꯩꯆꯥꯛꯀ ꯂꯣꯏꯅꯅ ꯍꯨꯟꯗꯣꯛꯄꯤꯔꯝꯃꯤ꯫ ꯃꯆꯥꯅ ꯃꯪꯗꯨꯅ ꯂꯩꯕꯒꯤ ꯃꯑꯣꯡ ꯑꯗꯨ ꯎꯕ ꯃꯇꯝꯗ ꯃꯃꯥꯅ ꯆꯦꯟꯁꯤꯟꯗꯨꯅ ꯃꯆꯥ ꯑꯗꯨꯗ ꯆꯩꯅ ꯃꯉꯣꯟꯗ ꯐꯔ ꯐꯔ ꯀꯟꯕ ꯍꯧꯔꯛꯏ꯫ ꯃꯃꯥꯅ ꯍꯥꯏꯔꯛꯏ, ꯅꯉꯣꯟꯗ ꯐꯨꯕꯗ ꯆꯩ ꯑꯁꯦ ꯇꯦꯛꯂꯤ꯫ ꯑꯗꯨꯅ ꯅꯪꯒꯤ ꯅꯁꯥꯗꯨꯁꯨ ꯅꯪꯒꯤ ꯊꯃꯣꯏꯗꯧꯅ ꯀꯜꯍꯜꯂꯨ꯫ ꯄꯨꯟꯁꯤꯗ ꯑꯀꯥ ꯑꯀꯨꯝ ꯍꯥꯏꯕꯁꯤꯗꯤ ꯑꯗꯨꯃꯛ ꯊꯣꯛꯄꯅꯤ꯫ ꯑꯗꯨꯗꯨꯅ ꯅꯪꯁꯦ ꯂꯥꯏꯒꯔꯅꯤ, ꯂꯥꯌꯟ ꯕꯂꯔꯥꯝ ꯑꯃꯁꯨꯡ ꯕꯂꯥꯃꯅꯤꯒꯤ ꯃꯆꯥꯅꯨꯄꯥꯅꯤ꯫" ꯃꯁꯨꯝ ꯇꯧꯔꯗꯨꯅ ꯃꯃꯥꯅ ꯃꯍꯥꯛꯄꯨ ꯃꯊꯧꯅꯥ ꯄꯤꯔꯗꯨꯅ ꯃꯍꯥꯛꯅ ꯃꯍꯥꯛꯀꯤ ꯒꯦꯝ ꯑꯗꯨꯗ ꯐꯣꯀꯁ ꯇꯧꯕ ꯉꯝꯍꯜꯂꯤ꯫ ꯑꯗꯨꯒ ꯃꯍꯥꯛ ꯌꯥꯝ ꯀꯟꯅ ꯇ꯭ꯔꯦꯅꯤꯡ ꯍꯧꯔꯛꯈꯤ꯫ ꯃꯍꯥꯛꯅ ꯑꯁꯨꯝ ꯑꯁꯨꯝ ꯇ꯭ꯔꯦꯅꯤꯡ ꯇꯧꯔꯛꯄꯗꯒꯤꯗꯤ ꯃꯍꯥꯛꯅ MMA championship ꯀꯌꯥꯗ ꯃꯥꯏ ꯄꯥꯛꯄ ꯐꯪꯉꯛꯈꯤ꯫ ꯑꯗꯨꯒ ꯃꯐꯝ ꯑꯗꯨꯗ ꯁꯟꯖꯨꯁꯨ ꯊꯦꯡꯅꯈꯤ꯫ ꯑꯗꯨꯅ ꯃꯍꯥꯛꯅ ꯁꯟꯖꯨ ꯍꯦꯛ ꯎꯔꯨꯕ ꯃꯇꯝꯗ ꯇꯥꯅꯤꯌꯥ ꯅꯤꯡꯁꯤꯡꯉꯛꯇꯨꯅ ꯃꯈꯣꯏ ꯑꯅꯤꯁꯦ ꯄꯪꯈꯠꯇ ꯈꯠꯅꯩ꯫ ꯑꯩꯈꯣꯏ ꯃꯅꯤꯄꯨꯔꯤ ꯐꯤꯂꯝꯗꯅ ꯅꯨꯄꯤ ꯀꯥꯏꯅꯔꯕ ꯃꯇꯨꯡꯗ MCS, IAS ꯑꯣꯏꯔꯛꯄꯒꯤ ꯇꯥꯏꯞꯇꯅꯤ ꯃꯍꯥꯛꯅ ꯀꯟꯅ ꯍꯣꯠꯅꯔꯤꯕꯁꯤ꯫ ꯇꯥꯅꯤꯌꯥꯅ TV ꯌꯦꯡꯕ ꯃꯇꯝꯗ, MMA championship ꯑꯗꯨ ꯌꯦꯡꯕ ꯃꯇꯝꯗ ꯃꯌꯥꯝꯕꯒ ꯐꯨꯅꯔꯀꯥꯟꯗꯅ ꯀꯝꯗꯧ ꯇꯥꯔꯦ ꯅꯪ ꯌꯦꯡꯉꯨ ꯍꯥꯏꯗꯨꯅ ꯃꯍꯥꯛꯅ ꯂꯥꯏꯒꯔꯗ ꯌꯥꯝ ꯎꯁꯤꯠꯇꯅ ꯍꯥꯏꯔꯛꯏ꯫ ꯂꯥꯏꯒꯔ ꯑꯃꯁꯨꯡ ꯁꯟꯖꯨ ꯑꯁꯤ ꯍꯨꯏꯒ ꯍꯧꯗꯣꯡꯒ ꯂꯩꯃꯤꯟꯅꯕꯁꯦ ꯃꯉꯥꯏ꯫ ꯔꯤꯡ ꯃꯅꯨꯡ ꯑꯗꯨꯗ ꯁꯦꯀꯨꯔꯤꯇꯤ ꯃꯌꯥꯝ ꯆꯪꯁꯤꯜꯂꯛꯇꯨꯅ ꯃꯈꯣꯏ ꯑꯅꯤꯒꯤ ꯐꯨꯅꯕ ꯑꯗꯨ ꯀꯟꯅ ꯁꯦꯟꯅꯔꯝꯃꯤ꯫ ꯃꯕꯨꯡꯅ ꯚꯤꯗꯤꯑꯣ ꯀꯣꯂꯤꯡ ꯇꯧꯔꯗꯨꯅ ꯇꯥꯅꯤꯌꯥ ꯑꯃꯁꯨꯡ ꯂꯥꯏꯒꯔ ꯑꯗꯨ ꯋꯥꯔꯤ ꯁꯥꯟꯅꯍꯜꯂꯤ꯫ ꯑꯗꯨꯒ ꯇꯥꯅꯤꯌꯥꯅ ꯂꯥꯏꯒꯔꯗ ꯌꯥꯝ ꯎꯁꯤꯠ ꯊꯑꯣꯏꯗꯅ, "ꯉꯁꯤꯁꯦ ꯅꯪꯅ ꯐꯨꯅꯗꯣꯔꯤꯕꯁꯦ ꯑꯩꯒꯤ ꯏꯕꯨꯡꯒꯅꯤ, ꯑꯗꯨꯒ ꯅꯪ ꯉꯁꯤꯗꯤ ꯂꯣꯏꯔꯕꯅꯤ" ꯍꯥꯏꯗꯨꯅ ꯌꯥꯝꯅ ꯎꯁꯤꯠꯇꯅ ꯍꯥꯏꯔꯛꯏ꯫ ꯂꯥꯏꯒꯔꯅꯤ ꯃꯍꯥꯛꯅ ꯍꯥꯏꯔꯤꯕꯗꯣ ꯊꯧꯋꯥ ꯁꯥꯅ ꯇꯥꯔꯝꯗꯦ꯫ ꯂꯥꯏꯒꯔ ꯑꯃꯁꯨꯡ ꯁꯟꯖꯨ ꯐꯨꯅꯕ ꯑꯁꯤ ꯑꯃꯒ ꯑꯃꯒ ꯍꯦꯟꯖꯤꯟꯅꯗꯦ, ꯑꯗꯨꯕꯨ ꯁꯦꯀꯦꯟ ꯔꯥꯎꯟꯗꯗꯤ ꯂꯥꯏꯒꯔꯅ ꯁꯟꯖꯨꯕꯨ ꯂꯥꯛꯆꯔꯛꯏ, ꯑꯗꯨꯒ ꯃꯆꯟꯅꯨꯄꯤꯅ ꯚꯤꯗꯤꯑꯣ ꯀꯣꯂꯤꯡ ꯇꯧꯕ ꯑꯗꯨ ꯎꯕ ꯃꯇꯝꯗ ꯂꯥꯏꯒꯔꯅ ꯁꯟꯖꯨꯕꯨ ꯇꯞ ꯇꯥꯡꯈꯩ ꯐꯨꯕ ꯍꯧꯔꯛꯏ꯫ ꯃꯗꯨꯗꯒꯤꯗꯤ ꯃꯍꯥꯛꯀꯤ ꯃꯕꯨꯡ ꯑꯗꯨꯁꯨ ꯅꯣꯛ ꯑꯥꯎꯠ ꯇꯥꯈꯤ, ꯑꯗꯨꯒ ꯆꯦꯟꯁꯤꯜꯂꯗꯨꯅ ꯚꯤꯗꯤꯑꯣ ꯀꯣꯂꯤꯡ ꯇꯧꯔꯤꯕ ꯇꯥꯅꯤꯌꯥꯗ ꯃꯍꯥꯛꯅ ꯎꯁꯤꯠꯇꯅ "ꯑꯩꯅ ꯉꯝꯃꯦ" ꯍꯥꯏꯗꯨꯅ ꯂꯥꯏꯒꯔꯅ ꯇꯥꯅꯤꯌꯥꯗ ꯍꯥꯏꯔꯛꯏ꯫ ꯑꯁꯨꯝ ꯇꯧꯗꯨꯅ ꯏꯟꯗꯤꯌꯥꯗ MMA ꯆꯦꯝꯄꯤꯌꯟꯁꯤꯞꯇ ꯂꯥꯏꯒꯔꯅ ꯃꯥꯏ ꯄꯥꯛꯄ ꯑꯗꯨ ꯐꯪꯈꯤ, ꯑꯗꯨꯒ ꯃꯐꯝ ꯑꯗꯨꯗ ꯂꯩꯔꯤꯕ ꯃꯤꯁꯤꯡꯁꯨ ꯌꯥꯝꯅ ꯍꯔꯥꯎꯈꯤ꯫ ꯅꯨꯃꯤꯗꯥꯡꯒꯤ ꯃꯇꯝꯗ ꯂꯥꯏꯒꯔ ꯑꯃꯁꯨꯡ ꯃꯍꯥꯛꯀꯤ ꯃꯃꯥ ꯑꯗꯨ ꯁꯃꯨꯗ꯭ꯔ ꯃꯄꯥꯟꯗ ꯐꯝꯗꯨꯅ "ꯅꯪꯒꯤ ꯅꯄꯥꯒꯤ ꯃꯪꯂꯥꯟ ꯑꯗꯣ ꯅꯪꯅ ꯊꯨꯡꯍꯜꯂꯕꯅꯤ" ꯍꯥꯏꯗꯨꯅ ꯃꯃꯥ ꯑꯗꯨ ꯍꯔꯥꯎꯕꯒꯤ ꯄꯤ ꯇꯥꯗꯨꯅ ꯂꯩꯔꯝꯃꯤ꯫ ꯑꯗꯨꯒ ꯃꯍꯥꯛꯅ ꯃꯄꯥꯗ ꯑꯣꯟꯁꯤꯜꯂꯗꯨꯅ, ꯍꯥꯏꯕꯗꯤ ꯃꯃꯥ ꯑꯗꯨꯅ ꯑꯇꯤꯌꯥꯗ ꯑꯣꯟꯁꯤꯜꯂꯗꯨꯅ, "ꯅꯪꯒꯤ ꯅꯆꯥꯅꯨꯄꯥꯁꯤ ꯌꯦꯡꯉꯨ, ꯅꯪꯒꯤ ꯃꯪꯂꯥꯟꯗꯣ ꯊꯨꯡꯍꯜꯂꯕꯅꯤ" ꯍꯥꯏꯗꯨꯅ ꯑꯇꯤꯌꯥꯗ ꯍꯥꯏꯖꯔꯛꯏ꯫ ꯃꯆꯥꯅꯨꯄꯥ ꯑꯗꯨꯅ ꯃꯃꯥꯗ ꯀ꯭ꯋꯥ ꯆꯥꯒꯦꯔꯥ ꯍꯥꯏꯗꯨꯅ ꯀ꯭ꯋꯥ ꯂꯩꯕ ꯆꯠꯂꯤ꯫ ꯑꯗꯨꯒ ꯀ꯭ꯋꯥ ꯂꯩꯐꯝꯗꯨꯗ ꯀ꯭ꯋꯥ ꯌꯣꯜꯂꯤꯕ ꯃꯤꯗꯨꯅ "ꯅꯪꯁꯤ ꯆꯦꯝꯄꯤꯌꯟꯗꯨ ꯅꯠꯇ꯭ꯔꯥ? ꯅꯪ ꯂꯥꯏꯒꯔ ꯅꯠꯇ꯭ꯔꯥ?" ꯍꯥꯏꯗꯨꯅ ꯍꯥꯏꯔꯛꯏ꯫ ꯑꯗꯨꯒ ꯃꯍꯥꯛꯅ ꯁꯦꯜꯐꯤ ꯀꯥꯞꯅꯕ ꯍꯣꯠꯅꯕ ꯃꯇꯝꯗ ꯃꯐꯝ ꯑꯗꯨꯗ ꯂꯩꯕ ꯃꯤ ꯀꯌꯥ ꯆꯪꯁꯤꯜꯂꯛꯇꯨꯅ ꯃꯉꯣꯟꯗ ꯁꯦꯜꯐꯤ ꯀꯥꯞꯃꯤꯟꯅꯁꯤ ꯍꯥꯏꯗꯨꯅ ꯂꯥꯏꯒꯔꯗ ꯍꯥꯏꯔꯛꯏ꯫ ꯇꯟꯖꯥꯗꯨꯗ ꯏꯈꯪ ꯈꯪꯍꯧꯗꯅ ꯅ꯭ꯌꯨꯁ ꯔꯤꯄꯣꯔꯇꯔ ꯑꯃꯁꯨ ꯂꯥꯛꯇꯨꯅ, "ꯅꯪꯅ ꯆꯦꯝꯄꯤꯌꯟ ꯑꯣꯏꯔꯕꯅꯤꯅ ꯃꯈꯥ ꯇꯥꯕꯁꯤ ꯀꯔꯤ ꯇꯧꯒꯅꯤ?" ꯍꯥꯏꯗꯨꯅ ꯍꯪꯉꯛꯏ꯫ ꯃꯗꯨꯗꯒꯤꯗꯤ ꯂꯥꯏꯒꯔꯅ "ꯏꯟꯇꯔꯅꯦꯁꯅꯦꯜ MMAꯗ ꯑꯩ ꯐꯨꯅꯒꯅꯤ" ꯍꯥꯏꯗꯨꯅ ꯍꯥꯏꯔꯛꯏ꯫ ꯃꯗꯨ ꯔꯤꯄꯣꯔꯇꯔ ꯑꯗꯨꯅ, "ꯏꯟꯗꯤꯌꯥ ꯃꯆꯥ ꯑꯃꯠꯇꯅ ꯏꯟꯇꯔꯅꯦꯁꯅꯦꯜ MMAꯗ ꯃꯥꯏ ꯄꯥꯛꯈꯤꯕ ꯂꯩꯇ꯭ꯔꯤ, ꯅꯪ ꯉꯝꯒꯗ꯭ꯔꯥ?" ꯍꯥꯏꯗꯨꯅ ꯍꯥꯏꯔꯛꯏ꯫ ꯃꯗꯨ ꯂꯥꯏꯒꯔꯅ, "ꯑꯩꯁꯦ ꯏꯟꯗꯤꯌꯥꯟꯅꯤ, ꯑꯗꯨꯗꯨꯒ ꯑꯩꯅ ꯃꯐꯝ ꯑꯗꯨꯗ ꯅꯩꯔꯨꯔꯗꯕꯅꯤ" ꯍꯥꯏꯗꯨꯅ ꯍꯥꯏꯔꯛꯏ꯫ ꯂꯥꯏꯒꯔꯒꯤ ꯋꯥꯐꯝꯁꯤꯡ ꯑꯁꯤ ꯁꯣꯁꯤꯌꯦꯜ ꯃꯦꯗꯤꯌꯥ ꯀꯌꯥꯗ ꯇ꯭ꯔꯦꯟꯗꯤꯡ ꯑꯣꯏꯔꯛꯇꯨꯅ ꯚꯥꯏꯔꯦꯜ ꯆꯠꯈꯤ, ꯑꯗꯨꯒ ꯂꯥꯏꯒꯔꯒꯤ ꯚꯥꯏꯔꯦꯜ ꯆꯠꯂꯤꯕ ꯚꯤꯗꯤꯑꯣ ꯑꯗꯨꯁꯨ ꯇꯥꯅꯤꯌꯥꯅ ꯌꯦꯡꯗꯨꯅ ꯂꯩꯔꯝꯃꯤ꯫ ꯂꯥꯏꯒꯔꯒꯤ ꯑꯣꯖꯥ ꯑꯗꯨꯅ ꯃꯍꯥꯛꯀꯤ ꯁꯥꯇ꯭ꯔ ꯑꯁꯤ ꯏꯟꯇꯔꯅꯦꯁꯅꯦꯜ MMA ꯆꯦꯝꯄꯤꯌꯟꯁꯤꯞꯇ ꯊꯥꯒꯦ ꯍꯥꯏꯗꯨꯅ ꯕꯣꯔꯗꯇ ꯋꯥꯔꯤ ꯁꯥꯟꯅꯕ ꯃꯇꯝꯗ ꯕꯣꯔꯗꯀꯤ ꯃꯤꯁꯤꯡ ꯑꯗꯨꯅ ꯌꯥꯈꯤꯗꯦ, ꯃꯔꯝꯗꯤ ꯃꯁꯤꯒꯤ ꯒꯦꯝ ꯑꯁꯤꯗ ꯐꯥꯏꯅꯥꯟꯁꯤꯌꯦꯜ ꯔꯤꯇꯔꯟ ꯍꯥꯏꯕꯗꯤ ꯄꯩꯁꯥ ꯌꯥꯝꯅ ꯐꯪꯗꯦ ꯍꯥꯏꯗꯨꯅ ꯍꯥꯏꯔꯛꯏ꯫ "ꯄꯩꯁꯥ ꯈꯛꯇꯒꯤ ꯈꯟꯒꯗ꯭ꯔꯥ? ꯑꯩꯈꯣꯏ ꯏꯟꯗꯤꯌꯥꯅꯤ ꯔꯤꯄ꯭ꯔꯖꯦꯟ ꯇꯧꯗꯣꯏꯁꯦ" ꯍꯥꯏꯗꯨꯅ ꯃꯍꯥꯛꯀꯤ ꯀꯣꯆ ꯑꯗꯨꯅ ꯍꯥꯏꯖꯕ ꯃꯇꯝꯗ ꯕꯣꯔꯗꯀꯤ ꯃꯦꯝꯕꯔꯁꯤꯡ ꯑꯗꯨꯅ ꯌꯥꯕ ꯀꯧꯕ ꯂꯩꯈꯤꯗꯦ꯫ ꯇꯤꯚꯤꯒꯤ ꯄꯥꯎꯗꯁꯨ ꯁ꯭ꯄꯣꯔꯠ ꯑꯣꯊꯣꯔꯤꯇꯤ ꯑꯣꯐ ꯏꯟꯗꯤꯌꯥꯅ ꯂꯥꯏꯒꯔꯕꯨ ꯁꯄꯣꯔꯠ ꯇꯧꯗꯦ ꯍꯥꯏꯗꯨꯅ ꯚꯥꯏꯔꯦꯜ ꯆꯠꯂꯤ꯫ ꯑꯗꯨꯒ ꯃꯃꯥꯅ ꯈꯜꯂꯤ, "ꯑꯁꯨꯛ ꯊꯥꯞꯂꯕ ꯂꯝꯕꯤ ꯑꯁꯤꯗ ꯄꯨꯕꯤꯔꯛꯂꯒ ꯑꯩꯈꯣꯏꯕꯨ ꯃꯇꯥꯡ ꯑꯁꯤꯗ ꯂꯦꯞꯂꯒꯗ꯭ꯔꯅꯦ?" ꯍꯥꯏꯗꯨꯅ ꯃꯊꯥ ꯁꯥꯖꯔꯛꯏ꯫ ꯇꯟꯖꯥꯗꯨꯗ ꯏꯈꯪ ꯈꯪꯍꯧꯗꯅ ꯊꯥꯏꯅ ꯂꯥꯏꯒꯔꯅ ꯃꯊ꯭ꯋꯥꯏ ꯀꯟꯕꯤꯈꯤꯕ ꯅꯨꯄꯥ ꯑꯗꯨ ꯂꯥꯛꯏ, ꯑꯗꯨꯒ ꯃꯍꯥꯛꯁꯤ ꯀꯟꯇꯦꯛ ꯌꯥꯝꯅ ꯂꯩꯕ ꯃꯤꯅꯤ, ꯑꯗꯨꯒ ꯃꯍꯥꯛꯀꯤ ꯃꯌꯥꯝꯕꯁꯤ ꯑꯃꯦꯔꯤꯀꯥꯗ ꯂꯩ ꯍꯥꯏꯗꯨꯅ ꯍꯥꯏꯔꯛꯏ꯫ ꯑꯗꯨꯒ ꯃꯍꯥꯛꯅ ꯂꯥꯏꯒꯔꯕꯨ ꯑꯃꯦꯔꯤꯀꯥꯗ ꯄꯨꯗꯣꯏꯅꯤ ꯍꯥꯏꯗꯨꯅ ꯍꯥꯏꯔꯛꯏ꯫ ꯑꯗꯨꯒ ꯃꯍꯥꯛꯅ ꯚꯤꯗꯤꯑꯣ ꯀꯣꯂꯤꯡ ꯇꯧꯔꯗꯨꯅ ꯐꯣꯟ ꯇꯧꯗꯨꯅ ꯋꯥꯔꯤ ꯁꯥꯟꯅꯕ ꯃꯇꯝꯗ ꯃꯍꯥꯛꯀ ꯄꯥꯎ ꯐꯥꯎꯅꯔꯤꯕ ꯃꯤ ꯑꯗꯨ ꯏꯅꯥꯛ ꯀꯩꯔꯥꯛ ꯈꯨꯟꯕ ꯌꯥꯝꯅ ꯕꯤꯖꯤꯅꯦꯁꯃꯦꯟ ꯑꯐꯥꯎꯕ ꯑꯃ ꯑꯣꯏꯗꯨꯅ ꯂꯩꯔꯝꯃꯤ꯫ ꯑꯗꯨꯒ ꯃꯍꯥꯛꯅ ꯂꯥꯏꯒꯔꯒꯤ ꯀꯝꯄꯤꯇꯤꯁꯟ ꯑꯁꯤꯗ ꯃꯍꯥꯛꯅ ꯃꯇꯦꯡ ꯂꯣꯏꯅ ꯄꯥꯡꯒꯅꯤ, ꯑꯗꯨꯒ ꯏꯟꯗꯤꯌꯥꯗꯒꯤꯅ ꯃꯍꯥꯛꯄꯨ ꯑꯃꯦꯔꯤꯀꯥ ꯇꯝꯅ ꯐꯥꯔꯁ ꯀ꯭ꯂꯥꯁ ꯇꯤꯀꯦꯠꯇ ꯂꯥꯛꯄꯗꯤ ꯂꯥꯏꯔꯗꯅ ꯃꯍꯥꯛꯄꯨ ꯃꯍꯥꯛꯀꯤ ꯄ꯭ꯔꯥꯏꯚꯦꯠ ꯖꯦꯠꯇ ꯂꯥꯛꯎ ꯍꯥꯏꯗꯨꯅ ꯍꯥꯏꯔꯛꯏ꯫ ꯑꯗꯨꯒ MMA championship ꯑꯁꯤꯗ ꯏꯟꯗꯤꯌꯥꯒꯤ ꯃꯃꯤꯡ ꯑꯁꯦ ꯍꯧꯅ ꯑꯝꯇ ꯇꯥꯍꯜꯂꯨ ꯍꯥꯏꯗꯨꯅ ꯃꯍꯥꯛꯅ ꯂꯥꯏꯒꯔꯗ ꯍꯥꯏꯔꯛꯏ꯫ ꯀꯣꯆ ꯑꯃꯁꯨꯡ ꯃꯍꯥꯛꯀꯤ ꯃꯃꯥꯟꯅꯕꯁꯤꯡ ꯑꯗꯨꯅ ꯕꯤꯖꯤꯅꯦꯁꯃꯦꯟ ꯑꯗꯨꯕꯨ ꯌꯥꯝꯅ ꯊꯥꯒꯠꯂꯝꯃꯤ꯫ ꯑꯁꯨꯝ ꯇꯧꯗꯨꯅ ꯃꯈꯣꯏ ꯂꯥꯁ ꯚꯦꯒꯁ ꯌꯧꯔꯛꯈꯤ꯫ ꯕꯤꯖꯤꯅꯦꯁꯃꯦꯟ ꯑꯗꯨꯒ ꯂꯥꯏꯒꯔꯒ ꯂꯥꯁ ꯚꯦꯒꯁꯇ ꯊꯦꯡꯅꯔꯕ ꯃꯇꯨꯡꯗ ꯕꯤꯖꯤꯅꯦꯁꯃꯦꯟ ꯑꯗꯨꯅ ꯍꯥꯏꯔꯛꯏ, "ꯏꯟꯗꯤꯌꯥꯗꯒꯤ ꯏꯍꯥꯟ ꯍꯥꯟꯅ MMA championship ꯑꯁꯤꯗ ꯀ꯭ꯋꯥꯂꯤꯐꯥꯏ ꯑꯣꯏꯔꯤꯕꯁꯦ ꯅꯪ ꯈꯛꯇꯅꯤ꯫ ꯃꯔꯝ ꯑꯗꯨꯅ ꯑꯩꯅ ꯅꯪꯕꯨ ꯌꯥꯝꯅ ꯊꯥꯒꯠꯂꯤꯕꯅꯤ꯫ ꯉꯁꯤꯗꯒꯤꯗꯤ ꯅꯪꯒꯤ ꯇꯣꯔꯅꯥꯃꯦꯟ ꯑꯁꯤꯗ ꯑꯩꯈꯣꯏꯒꯤ ꯀꯝꯄꯅꯤꯅ ꯁ꯭ꯄꯣꯟꯁꯔ ꯇꯧꯒꯅꯤ, ꯑꯗꯨꯒ ꯅꯪꯉꯣꯟꯗꯒꯤ ꯑꯩꯅ ꯀꯔꯤꯒꯨꯝꯕ ꯈꯔꯗꯤ ꯄꯥꯝꯃꯤ꯫ ꯀꯔꯤꯅꯣ ꯍꯥꯏꯗꯨꯅ ꯂꯥꯏꯒꯔꯅ ꯍꯪꯕ ꯃꯇꯝꯗ, ꯏꯟꯗꯤꯌꯥꯒꯤ ꯐ꯭ꯂꯦꯒ ꯑꯁꯦ ꯃꯐꯝ ꯑꯁꯤꯗ ꯄꯥꯏꯍꯟꯕ ꯑꯁꯤꯅꯤ, ꯃꯁꯤ ꯅꯪ ꯉꯝꯒꯗ꯭ꯔꯥ ꯍꯥꯏꯗꯨꯅ ꯅꯨꯄꯥꯗꯨꯅ ꯂꯥꯏꯒꯔꯗꯨꯗ ꯍꯪꯉꯛꯏ꯫ ꯇꯁꯦꯡꯅ ꯍꯥꯏꯔꯕꯗ ꯅꯨꯄꯥ ꯑꯁꯤ ꯆꯪꯀꯤ ꯄꯥꯟꯗꯦꯅꯤ, ꯍꯥꯏꯕꯗꯤ ꯇꯥꯅꯤꯌꯥ ꯁꯥꯔꯤꯕ ꯑꯅꯟꯌꯥ ꯄꯥꯟꯗꯦꯒꯤ ꯃꯄꯥꯅꯤ꯫ ꯏꯟꯇꯔꯅꯦꯁꯅꯦꯜ ꯆꯦꯝꯄꯤꯌꯟꯁꯤꯞ ꯑꯗꯨ ꯍꯧꯔꯛꯏ, ꯑꯗꯨꯒ ꯂꯥꯏꯒꯔꯅ ꯃꯐꯝ ꯑꯗꯨꯗ ꯂꯥꯛꯂꯤꯕ ꯀꯝꯄꯤꯇꯤꯇꯔ ꯀꯌꯥꯁꯤꯡ ꯑꯗꯨꯕꯨ ꯃꯍꯥꯛꯅ ꯃꯥꯏꯊꯤꯕ ꯂꯣꯏꯅ ꯄꯤꯈꯤ꯫ UKꯒꯤ ꯀꯝꯄꯤꯇꯤꯇꯔ ꯗꯦꯔꯦꯟꯅ ꯃꯍꯥꯛꯀ ꯐꯨꯅꯕ ꯃꯇꯝꯗ ꯏꯈꯪ ꯈꯪꯍꯧꯗꯅ ꯂꯥꯏꯒꯔ ꯑꯗꯨ ꯋꯥꯟꯊꯈꯤ꯫ ꯑꯗꯨꯕꯨ ꯂꯥꯏꯒꯔ ꯑꯗꯨ ꯀꯝꯕꯦꯛ ꯇꯧꯔꯛꯇꯨꯅ ꯃꯈꯣꯏ ꯑꯅꯤ ꯐꯨꯅꯔꯛꯈꯤ, ꯑꯗꯨꯒ ꯃꯦꯠꯆ ꯑꯗꯨ ꯃꯍꯥꯛꯅ ꯂꯣꯏꯅ ꯃꯥꯏ ꯄꯥꯛꯈꯤ꯫ ꯂꯥꯏꯒꯔꯅ ꯃꯌꯨꯝꯗ ꯃꯃꯥꯒ ꯐꯣꯟ ꯇꯧꯔꯛꯇꯨꯅ ꯋꯥꯔꯤ ꯁꯥꯟꯅꯕ ꯃꯇꯝꯗ, ꯀꯔꯤꯒꯨꯝꯕ ꯅꯪꯒꯤ ꯑꯣꯄꯣꯅꯦꯟ ꯑꯗꯨ ꯅꯪꯉꯣꯟꯗ ꯍꯦꯟꯅ ꯀꯟꯕ ꯇꯥꯔꯒꯗꯤ, ꯃꯍꯥꯛ ꯑꯁꯤ ꯅꯪꯒꯤ ꯅꯄꯥꯕꯨ ꯍꯥꯠꯈꯤꯕ ꯃꯤꯁꯛ ꯑꯗꯨꯅꯤ ꯈꯜꯂꯗꯨꯅ ꯃꯍꯥꯛꯀ ꯐꯨꯅꯧ ꯍꯥꯏꯗꯨꯅ ꯍꯥꯏꯔꯛꯏ꯫ ꯃꯁꯤꯗꯒꯤ ꯅꯪ ꯊꯧꯅꯥ ꯐꯒꯅꯤ ꯍꯥꯏꯗꯨꯅ ꯃꯆꯥꯅꯨꯄꯥ ꯑꯗꯨꯅ ꯃꯃꯥꯗꯨꯗ ꯍꯥꯏꯔꯛꯏ꯫ ꯂꯥꯏꯒꯔꯁꯨ ꯑꯁꯨꯝ ꯑꯁꯨꯝ ꯀꯝꯄꯤꯇꯤꯁꯟ ꯑꯗꯨ ꯃꯈꯥ ꯆꯠꯊꯔꯛꯄ ꯑꯣꯏꯅ ꯀꯝꯄꯤꯇꯤꯇꯔ ꯀꯌꯥꯒ ꯐꯨꯅꯔꯛꯏ, ꯑꯗꯨꯒ ꯃꯍꯥꯛꯅ ꯀꯝꯄꯤꯇꯤꯇꯔꯁꯤꯡ ꯑꯗꯨꯕꯨ ꯂꯣꯏꯅ ꯃꯥꯏꯊꯤꯕ ꯄꯤꯔꯛꯏ꯫ ꯇꯥꯅꯤꯌꯥꯁꯨ ꯂꯥꯏꯒꯔꯅ ꯐꯨꯅꯕ ꯑꯗꯣ ꯑꯗꯨꯃꯛ ꯌꯦꯡꯗꯨꯅ ꯂꯩꯔꯝꯃꯤ꯫ ꯕꯤꯖꯤꯅꯦꯁꯃꯦꯟ ꯑꯗꯨꯅ ꯂꯥꯏꯒꯔꯅ ꯐꯥꯏꯅꯦꯜ ꯆꯪꯉꯛꯄꯒꯤꯗꯃꯛꯇ ꯁꯦꯂꯦꯕ꯭ꯔꯦꯁꯟ ꯇꯧꯗꯨꯅ ꯄꯥꯔꯇꯤ ꯑꯃ ꯄꯤꯔꯝꯃꯤ꯫ ꯄꯥꯔꯇꯤ ꯑꯗꯨꯗ ꯃꯍꯥꯛꯅ ꯃꯍꯥꯛꯀꯤ ꯃꯆꯥꯅꯨꯄꯤ ꯑꯗꯨꯕꯨ ꯂꯥꯏꯒꯔꯗ ꯏꯟꯇ꯭ꯔꯣꯗ꯭ꯌꯨꯁ ꯇꯧꯔꯝꯃꯤ, ꯑꯗꯨꯒ ꯃꯍꯥꯛ ꯑꯁꯤ ꯏꯟꯗꯤꯌꯥꯗꯒꯤ ꯀꯧꯔꯤꯕꯅꯤ ꯍꯥꯏꯗꯨꯅ ꯍꯥꯏꯔꯛꯏ꯫ ꯑꯗꯨꯕꯨ ꯏꯈꯪ ꯈꯪꯍꯧꯗꯅ ꯃꯍꯥꯛꯀꯤ ꯃꯆꯥꯅꯨꯄꯤ ꯑꯗꯨꯗꯤ ꯇꯥꯅꯤꯌꯥ ꯑꯣꯏꯗꯨꯅ ꯂꯩꯔꯝꯃꯤ꯫ ꯃꯇꯧ ꯑꯗꯨ ꯎꯕ ꯃꯇꯝꯗ ꯂꯥꯏꯒꯔꯗꯤ ꯄꯨꯡꯉꯛ ꯉꯛꯈꯤ꯫ ꯇꯥꯅꯤꯌꯥꯒꯤ ꯃꯄꯥꯅ ꯃꯆꯥꯅꯨꯄꯤꯗ, "ꯅꯪ ꯑꯁꯦ ꯍꯧꯖꯤꯛꯇꯤ ꯁ꯭ꯇꯥꯔ ꯑꯣꯏꯔꯕꯅꯤꯅ, ꯃꯍꯥꯛꯁꯨ ꯁ꯭ꯇꯥꯔ ꯑꯃ ꯑꯣꯏꯔꯕꯅꯤ꯫ ꯃꯍꯥꯛꯅ ꯐꯦꯁꯟ ꯗꯤꯖꯥꯏꯅꯤꯡ ꯑꯃꯁꯨꯡ ꯑꯦꯛꯇꯔꯒꯤ ꯂꯝ ꯑꯁꯤꯗ ꯃꯍꯥꯛ ꯆꯠꯅꯤꯡꯕꯅꯤ꯫ ꯀꯔꯤꯒꯨꯝꯕ ꯅꯪꯅ ꯃꯉꯣꯟꯗ ꯄꯤꯕ ꯌꯥꯕ ꯑꯦꯗꯚꯥꯏꯁ ꯈꯔ ꯄꯤꯌꯨ" ꯍꯥꯏꯗꯨꯅ ꯂꯥꯏꯒꯔꯗ ꯍꯥꯏꯔꯛꯏ꯫ ꯃꯗꯨꯗꯒꯤꯗꯤ ꯇꯥꯅꯤꯌꯥꯅ ꯃꯥꯏ ꯄꯥꯛꯀꯦ ꯍꯥꯏ ꯇꯥꯔꯒꯗꯤ ꯀꯔꯤ ꯇꯧꯗꯣꯏꯅꯣ ꯍꯥꯏꯗꯨꯅ ꯌꯥꯝꯅ ꯀꯔꯦꯝꯅꯕꯒꯤ ꯃꯑꯣꯡꯗ ꯃꯉꯣꯟꯗ ꯑꯦꯗꯚꯥꯏꯁ ꯑꯗꯣ ꯄꯤꯌꯨ ꯍꯥꯏꯗꯨꯅ ꯍꯥꯏꯔꯛꯏ꯫ ꯃꯗꯨꯗ ꯂꯥꯏꯒꯔꯅ ꯍꯥꯏꯔꯛꯏ, "ꯑꯩꯅ ꯃꯥꯏ ꯄꯥꯛꯂꯤꯕ ꯑꯁꯤꯗꯤ ꯑꯩꯒꯤ ꯄꯨꯟꯁꯤꯗ ꯍꯤꯡꯆꯥꯕꯤ ꯑꯃ ꯂꯥꯛꯄꯗꯒꯤꯅꯤ꯫ ꯃꯍꯥꯛꯅ ꯑꯩꯒꯤ ꯄꯨꯟꯁꯤ ꯑꯁꯤꯕꯨ ꯇꯞ ꯇꯥꯏꯅ ꯑꯣꯠꯄꯤꯔꯝꯃꯒ ꯑꯩꯕꯨ ꯍꯨꯟꯗꯣꯛꯄꯤꯗꯨꯅ ꯆꯠꯈꯤꯕꯅꯤ꯫" ꯂꯥꯏꯒꯔꯅ ꯍꯥꯏꯔꯛꯏ, "ꯃꯍꯥꯛꯅ ꯑꯩꯕꯨ ꯀꯣꯏꯇꯥꯟ ꯇꯥꯟꯅꯈꯤꯕꯅꯤ, ꯑꯗꯨꯒ ꯃꯍꯥꯛꯅ ꯑꯩꯉꯣꯟꯗ ꯅꯨꯡꯁꯤ ꯍꯥꯏꯗꯨꯅꯁꯨ ꯍꯥꯏꯈꯤꯕꯅꯤ꯫ ꯃꯍꯥꯛꯅ ꯇꯥꯟꯅꯃꯟꯕꯗꯨꯗ ꯑꯩꯁꯨ ꯃꯍꯥꯛꯄꯨ ꯅꯨꯡꯁꯤ ꯍꯥꯏꯗꯨꯅ ꯍꯥꯏꯈꯤꯕꯅꯤ꯫ ꯃꯍꯥꯛꯅ ꯑꯩꯕꯨ ꯍꯨꯟꯗꯣꯛꯄꯤꯔꯝꯕꯅꯤ꯫ ꯃꯍꯥꯛꯅ ꯑꯩꯕꯨ ꯃꯩ ꯊꯥꯗꯣꯛꯄꯤꯔꯝꯃꯒ ꯆꯠꯈꯤꯕꯒ ꯆꯞ ꯃꯥꯟꯅꯩ꯫ ꯑꯗꯣ ꯃꯗꯨꯒꯤ ꯃꯩ ꯑꯗꯣ ꯌꯥꯝꯅ ꯀꯥꯟꯅꯩ꯫ ꯑꯩꯅꯅꯦ, ꯊꯤꯜꯂꯤꯕ ꯃꯤ ꯈꯨꯗꯤꯡꯃꯛ ꯑꯗꯣ ꯃꯃꯥꯏ ꯊꯨꯒꯥꯏꯔꯤꯕꯗꯣ ꯃꯍꯥꯛꯀꯤ ꯃꯁꯛ ꯑꯁꯤꯕꯨꯅꯤ ꯑꯩꯅ ꯅꯤꯡꯁꯤꯡ ꯅꯤꯡꯁꯤꯡꯗꯅ ꯀꯤꯟ ꯊꯤꯜꯂꯤꯕꯁꯦ꯫" ꯂꯥꯏꯒꯔꯅ ꯒꯥꯔꯤ ꯃꯅꯨꯡꯗ ꯐꯝꯗꯨꯅ ꯂꯩꯕ ꯇꯥꯏꯃꯤꯡ ꯑꯗꯨꯗ ꯇꯥꯅꯤꯌꯥ ꯂꯥꯛꯇꯨꯅ, "ꯕꯕꯥꯅ ꯅꯪꯁꯦ ꯌꯨꯝꯗ ꯊꯤꯜꯂꯝꯃꯣ ꯍꯥꯏ" ꯍꯥꯏꯗꯨꯅ ꯍꯥꯏꯕ ꯃꯇꯝꯗ, ꯇꯥꯅꯤꯌꯥ ꯂꯥꯛꯄꯗꯒꯤ ꯍꯧꯒꯠꯇꯨꯅ ꯆꯠꯀꯦ ꯇꯧꯕ ꯃꯇꯝꯗ ꯇꯥꯅꯤꯌꯥꯅ ꯍꯥꯏꯔꯛꯏ, "ꯅꯪꯅ ꯇꯣꯡꯂꯤꯕ ꯒꯥꯔꯤꯁꯦ ꯁꯤꯁꯨ ꯑꯩꯒꯤꯅꯤ, ꯅꯪꯅ ꯆꯠꯇꯣꯔꯤꯕ ꯃꯐꯝ ꯑꯗꯨꯁꯨ ꯑꯩꯒꯤꯅꯤ, ꯑꯗꯨꯒ ꯄ꯭ꯂꯦꯟ ꯇꯣꯡꯗꯨꯅ ꯂꯥꯛꯂꯤꯕ ꯑꯗꯨꯁꯨ ꯑꯩꯒꯤꯅꯤ꯫ ꯑꯗꯨꯅ ꯑꯣꯚꯔ ꯑꯦꯛꯇꯤꯡ ꯌꯥꯝ ꯇꯧꯔꯛꯀꯅꯨ" ꯍꯥꯏꯗꯨꯅ ꯍꯥꯏꯔꯛꯏ꯫ ꯒꯥꯔꯤ ꯊꯧ ꯊꯧꯅ ꯇꯥꯅꯤꯌꯥꯅ ꯍꯥꯏꯔꯛꯏ, "ꯅꯨꯡꯁꯤꯅꯔꯤꯉꯩ ꯃꯇꯝꯗꯅ ꯑꯩꯈꯣꯏꯕꯨ ꯂꯥꯏꯔꯦꯝꯕꯤꯅꯤꯒ ꯍꯥꯏꯕ, ꯑꯗꯨꯗꯨꯒ ꯀꯥꯏꯅꯔꯕ ꯃꯇꯝꯗꯅ ꯑꯩꯈꯣꯏꯕꯨ ꯍꯤꯡꯆꯥꯕꯤꯅꯤꯅ ꯍꯥꯏꯕ, ꯑꯗꯨꯒ ꯑꯩꯈꯣꯏꯕꯨꯅ ꯏꯟꯗꯤꯌꯥ ꯄꯨꯝꯕꯗ ꯌꯣꯟꯕꯤꯔꯤꯕꯅꯤꯅꯦ꯫ ꯀꯔꯤꯒꯤꯅꯣ ꯋꯥꯈꯜ ꯅꯨꯡꯉꯥꯏꯇꯕ ꯁꯥꯔꯒ ꯆꯠꯂꯤꯗꯨꯕꯣ? ꯑꯩꯈꯣꯏꯅ ꯅꯣꯏꯗ ꯅꯣ ꯍꯥꯏꯔꯛꯄꯁꯦ ꯅꯈꯣꯏꯅ ꯇꯥꯕ ꯉꯝꯗ꯭ꯔꯤꯕꯁꯦ ꯀꯔꯤꯒꯤꯅꯣ? ꯅꯣꯏꯁꯦ ꯔꯤꯖꯦꯛꯁꯟꯒꯁꯦ ꯍꯦꯟꯗꯜ ꯇꯧꯕ ꯉꯝꯖꯗ꯭ꯔꯤꯕꯁꯤꯅ ꯀꯔꯤꯒꯤ? ꯅꯣꯏꯒꯤ ꯃꯦꯟ ꯏꯒꯣꯁꯦ ꯑꯁꯨꯛ ꯌꯥꯝ ꯋꯥꯡꯂꯤꯕꯁꯦ ꯀꯔꯤꯒꯤꯅꯣ?" ꯇꯥꯅꯤꯌꯥꯅ ꯂꯥꯏꯒꯔꯕꯨ ꯒꯥꯔꯤ ꯃꯅꯨꯡꯗ ꯉꯥꯡ ꯉꯥꯡꯗꯨꯅ ꯂꯥꯏꯒꯔꯒꯤ ꯂꯩꯐꯝ ꯑꯗꯨꯗ ꯌꯧꯔꯛꯈꯤ꯫ ꯑꯗꯨꯒ ꯇꯥꯅꯤꯌꯥꯅ ꯂꯥꯏꯒꯔꯗ ꯍꯥꯏꯔꯛꯏ, "ꯑꯩꯅꯦ ꯅꯪꯁꯦ ꯃꯥꯏꯊꯤꯕꯗꯣ ꯌꯦꯡꯕꯅꯤ ꯄꯥꯝꯃꯤꯕꯁꯦ꯫ ꯑꯩꯅꯅꯦ ꯖꯥꯗꯨ ꯃꯟꯇ꯭ꯔ ꯇꯧꯗꯨꯅꯅꯦ ꯅꯪꯕꯨꯅꯦ ꯃꯥꯏꯊꯤꯍꯟꯗꯣꯔꯤꯕꯅꯤ꯫" ꯑꯁꯨꯝ ꯑꯁꯨꯝ ꯋꯥ ꯉꯥꯡꯅꯔꯤꯉꯩ ꯃꯤꯀꯨꯞ ꯑꯗꯨꯗ ꯇꯥꯅꯤꯌꯥꯒꯤ ꯃꯅꯤꯡꯗ ꯂꯩꯕ ꯃꯤ ꯈꯔꯅ ꯇꯥꯅꯤꯌꯥꯕꯨ ꯄꯝꯈꯠꯇꯨꯅ ꯒꯥꯔꯤ ꯃꯅꯨꯡꯗ ꯍꯥꯞꯆꯤꯜꯂꯗꯨꯅ ꯐꯥꯔꯗꯨꯅ ꯄꯨꯗꯨꯅ ꯆꯠꯈꯤ꯫ ꯃꯁꯤꯒꯤ ꯃꯇꯥꯡ ꯑꯁꯤꯅꯤ ꯍꯧꯔꯛꯄꯒꯤ ꯁꯤꯟ ꯑꯗꯨꯗ ꯑꯩꯈꯣꯏꯅ ꯎꯕ ꯐꯪꯈꯤꯕ ꯑꯁꯤ꯫ ꯇꯥꯅꯤꯌꯥꯒꯤ ꯃꯄꯥꯗ ꯀꯤꯗꯅꯦꯄꯔꯁꯤꯡ ꯑꯗꯨꯅ ꯐꯣꯟ ꯇꯧꯔꯛꯇꯨꯅ, "ꯅꯆꯥꯅꯨꯄꯤ ꯑꯁꯤ ꯍꯤꯡꯅ ꯄꯥꯝ ꯇꯥꯔꯒꯗꯤ ꯑꯩꯈꯣꯏꯗꯒꯤ ꯄꯨꯈꯤꯕ ꯁꯦꯜ ꯑꯗꯣ ꯁꯤꯡꯉꯧ" ꯍꯥꯏꯗꯨꯅ ꯄꯥꯎ ꯑꯗꯨ ꯄꯤꯔꯛꯏ꯫ ꯂꯥꯏꯒꯔꯅ ꯀꯩꯗꯧꯔꯒꯦ ꯍꯥꯏꯗꯨꯅ ꯇꯥꯅꯤꯌꯥꯒꯤ ꯃꯄꯥꯗ ꯍꯪꯕ ꯃꯇꯝꯗ, "5 ꯁ꯭ꯇꯥꯔ ꯍꯣꯇꯦꯜ ꯑꯃ ꯁꯥꯅꯕꯒꯤꯗꯃꯛꯇ ꯑꯩꯅ ꯑꯟꯗꯔꯋꯥꯔꯜꯗꯒꯤ ꯄꯩꯁꯥ ꯃꯌꯥꯝ ꯑꯃ ꯄꯨꯔꯨꯕꯅꯤ꯫ ꯄꯨꯔꯨꯔꯤꯕ ꯁꯦꯟꯐꯝ ꯑꯗꯣ ꯑꯩꯅ 5 ꯁ꯭ꯇꯥꯔ ꯍꯣꯇꯦꯜ ꯑꯗꯨꯗ ꯐꯪꯉꯛꯄ ꯄꯩꯁꯥ ꯑꯗꯨꯅ, ꯍꯥꯏꯕꯗꯤ ꯇꯥꯜꯂꯛꯄ ꯁꯦꯟꯐꯝ ꯑꯗꯨꯅ ꯍꯟꯗꯣꯛꯈꯤꯒꯦ ꯍꯥꯏꯗꯨꯅ ꯈꯟꯕꯅꯤ꯫ ꯑꯗꯨꯕꯨ ꯀꯣꯚꯤꯗꯀꯤ ꯃꯇꯝ ꯑꯣꯏꯕꯅ ꯁꯦꯜꯁꯤꯡ ꯑꯗꯣ ꯂꯣꯏꯅ ꯄꯨꯊꯔꯦ" ꯍꯥꯏꯗꯨꯅ ꯍꯥꯏꯔꯛꯏ꯫ ꯑꯗꯨꯒ ꯄꯨꯔꯨꯔꯤꯕ ꯁꯦꯟꯐꯝ ꯑꯗꯨꯁꯨ ꯑꯟꯗꯔꯋꯥꯔꯜꯗꯒꯤ ꯄꯨꯔꯨꯕꯅꯤꯅ ꯏꯆꯥꯅꯨꯄꯤ ꯍꯥꯠꯀꯅꯤ ꯍꯥꯏꯗꯨꯅ ꯍꯥꯏꯔꯛꯄꯅꯤ, ꯀꯔꯤꯒꯨꯝꯕ ꯄꯩꯁꯥ ꯑꯁꯤ ꯁꯤꯡꯗ꯭ꯔꯒꯗꯤ꯫ ꯂꯥꯏꯒꯔꯅ ꯍꯥꯏꯔꯛꯏ, "ꯃꯈꯣꯏꯗꯒꯤ ꯂꯧꯔꯨꯕ ꯄꯩꯁꯥꯗꯣ ꯅꯪ ꯁꯤꯡꯕ ꯉꯝꯃꯣꯏꯗꯕ꯭ꯔꯥ, ꯄꯩꯁꯥ ꯂꯩꯇꯕ꯭ꯔꯥ?" ꯍꯥꯏꯗꯨꯅ ꯍꯪꯉꯛꯏ꯫ ꯃꯗꯨꯗ, "ꯃꯁꯤꯅꯤ ꯑꯩꯒꯤ ꯂꯥꯏꯕꯛ ꯊꯤꯕ ꯍꯥꯏꯔꯤꯕꯁꯤ" ꯍꯥꯏꯗꯨꯅ ꯅꯨꯄꯥꯗꯨꯅ ꯍꯥꯏꯔꯛꯏ꯫ "ꯂꯣꯟ ꯑꯗꯣ ꯑꯩꯅꯅꯦ ꯑꯩꯒꯤ ꯄ꯭ꯔꯥꯏꯚꯦꯠ ꯂꯤꯃꯤꯇꯦꯗ ꯀꯝꯄꯅꯤꯁꯤꯒꯤ ꯃꯃꯤꯡꯗ ꯆꯦꯛꯇ ꯂꯧꯈꯤꯕꯅꯤ, ꯑꯗꯨꯕꯨ ꯃꯈꯣꯏꯅ ꯍꯧꯖꯤꯛꯇꯤ ꯄꯥꯝꯂꯤꯕ ꯁꯦꯟꯐꯝ ꯑꯁꯦ ꯀꯦꯁ ꯑꯣꯏꯅ ꯄꯥꯝꯃꯤ" ꯍꯥꯏꯗꯨꯅ ꯍꯥꯏꯔꯛꯏ꯫ ꯂꯥꯏꯒꯔꯁꯨ ꯃꯥꯒꯤꯗꯃꯛꯇ ꯑꯁꯨꯛ ꯌꯥꯝꯅ ꯍꯣꯠꯅꯕꯤꯔꯛꯄ ꯅꯨꯄꯥ ꯑꯁꯤꯒꯤꯗꯃꯛꯇ ꯃꯆꯥꯅꯨꯄꯤꯁꯤ ꯅꯨꯡꯁꯤꯖꯕ ꯇꯥꯔꯒꯁꯨ ꯃꯇꯦꯡ ꯄꯥꯡꯅꯤꯡꯏ ꯍꯥꯏꯗꯨꯅ ꯑꯍꯥꯡꯕ ꯁꯨꯠꯀꯦꯁ ꯑꯃ ꯄꯨꯔꯗꯨꯅ ꯃꯈꯣꯏꯅ ꯄꯩꯁꯥ ꯄꯨꯔꯛꯎ ꯍꯥꯏꯔꯤꯕ ꯃꯐꯝ ꯑꯗꯨꯗ ꯃꯊꯟꯇ ꯂꯥꯛꯏ꯫ ꯃꯐꯝ ꯑꯗꯨꯗ ꯃꯍꯥꯛꯅ ꯈꯥꯂꯤ ꯁꯨꯠꯀꯦꯁ ꯑꯃ ꯄꯨꯗꯨꯅ ꯂꯥꯛꯄ ꯑꯗꯨ ꯃꯐꯝ ꯑꯗꯨꯗ ꯂꯩꯔꯝꯃꯤꯕ ꯅꯨꯄꯤꯁꯤꯡ ꯑꯗꯨꯅ ꯈꯪꯉꯛꯄꯗꯒꯤꯗꯤ ꯂꯥꯏꯒꯔꯕꯨ ꯃꯈꯣꯏꯅ ꯑꯇꯥ ꯑꯇꯣꯠꯄꯗꯧꯅ ꯇꯣꯠꯄ ꯍꯧꯔꯛꯏ꯫ ꯂꯥꯏꯒꯔꯅꯗꯤ ꯃꯈꯣꯏꯕꯨ ꯅꯨꯄꯤꯅꯦ ꯍꯥꯏꯗꯨꯅ ꯈꯨꯠ ꯊꯥꯈꯤꯗꯦ, ꯑꯗꯨꯕꯨ ꯃꯈꯣꯏꯅ ꯃꯍꯥꯛꯄꯨ ꯐꯨꯕ ꯌꯥꯕ ꯐꯨꯔ ꯃꯇꯨꯡꯗ ꯄꯨꯜꯂꯗꯨꯅ ꯌꯥꯡꯈꯠꯂꯗꯨꯅ ꯊꯝꯃꯝꯃꯤ꯫ ꯂꯥꯏꯒꯔꯁꯨ ꯃꯃꯥꯅ ꯃꯍꯥꯛꯀꯤ ꯀꯝꯄꯤꯇꯤꯁꯟ ꯑꯗꯨ ꯌꯦꯡꯅꯕꯒꯤꯗꯃꯛꯇ ꯂꯥꯁ ꯚꯦꯒꯁꯇ ꯌꯧꯔꯛꯄ ꯃꯇꯝꯗꯗꯤ ꯃꯆꯥꯅꯨꯄꯥ ꯑꯗꯨ ꯍꯣꯁꯄꯤꯇꯥꯜꯗ ꯊꯦꯡꯅꯈꯤ꯫ ꯁꯣꯝ ꯅꯥꯀꯟꯗꯅ ꯅꯨꯄꯥ ꯑꯗꯨꯅ "ꯀꯔꯤꯒꯤꯗꯃꯛꯇ ꯅꯪꯅ ꯈꯥꯂꯤ ꯁꯨꯠꯀꯦꯁ ꯑꯗꯨ ꯄꯨꯔꯒ ꯑꯩꯒꯤ ꯏꯆꯥꯅꯨꯄꯤꯗꯨꯕꯨ ꯀꯟꯕ ꯆꯠꯂꯤꯕꯅꯣ? ꯁꯤꯗꯒꯤꯗꯤ ꯃꯈꯣꯏ ꯁꯥꯎꯔꯗꯨꯅ ꯑꯩꯒꯤ ꯏꯆꯥꯅꯨꯄꯤꯗꯣ ꯀꯔꯤꯒꯨꯝꯕ ꯅꯠꯇꯕ ꯊꯕꯛ ꯑꯃ ꯇꯧꯕꯤꯔꯝꯃꯗꯤ ꯀꯝꯗꯧꯒꯅꯤ?" ꯍꯥꯏꯗꯨꯅ ꯂꯥꯏꯒꯔꯗ ꯆꯩꯔꯛꯏ꯫ ꯃꯗꯒꯤꯗꯤ ꯃꯃꯥꯅ ꯍꯥꯏꯔꯛꯏ, "ꯂꯥꯏꯒꯔꯅꯗꯤ ꯌꯥꯝꯅ ꯀꯟꯅꯗꯤ ꯍꯣꯠꯅꯖꯈꯤꯗꯅ" ꯍꯥꯏꯗꯨꯅ ꯍꯥꯏꯔꯛꯄ ꯃꯇꯝꯗ ꯃꯍꯥꯛꯅ ꯇꯧꯔꯤꯕ ꯃꯑꯣꯡ ꯑꯗꯨꯗ "ꯑꯩꯒꯤ ꯏꯆꯥꯅꯨꯄꯤꯗꯣ ꯍꯥꯠꯇꯣꯛꯄꯤꯔꯒꯗꯤ ꯀꯝꯗꯧꯒꯅꯤ? ꯑꯩꯒꯤ ꯏꯆꯥꯅꯨꯄꯤꯁꯦ ꯑꯩꯅ USꯇ ꯀꯧꯔꯝꯃꯣꯏꯗꯕꯅꯤ, ꯑꯗꯨꯒ ꯃꯁꯤ ꯄꯨꯝꯕ ꯑꯁꯦ ꯂꯥꯏꯒꯔꯅ ꯊꯣꯛꯍꯟꯕ ꯉꯥꯛꯇꯅꯤ" ꯍꯥꯏꯗꯨꯅ ꯍꯥꯏꯔꯛꯏ꯫ ꯋꯥꯍꯩ ꯑꯗꯨ ꯇꯥꯕ ꯃꯇꯝꯗ ꯂꯥꯏꯒꯔ ꯄꯨꯡꯉꯛ ꯉꯛꯈꯤ꯫ ꯃꯗꯨꯗꯒꯤ ꯂꯥꯏꯒꯔꯅ "ꯑꯩꯅꯗꯤ ꯀꯝꯗꯧꯅ?" ꯍꯥꯏꯗꯨꯅ ꯍꯪꯉꯛꯄ ꯃꯇꯝꯗ ꯅꯨꯄꯥꯗꯨꯅ ꯍꯥꯏꯔꯛꯏ, "ꯇꯥꯅꯤꯌꯥ ꯑꯃꯁꯨꯡ ꯅꯍꯥꯛꯀꯤ ꯅꯨꯡꯁꯤꯅꯕ ꯑꯁꯦ ꯑꯩꯅ ꯃꯃꯥꯡꯊꯛꯇꯒꯤ ꯈꯪꯉꯤ, ꯑꯗꯨꯒ ꯅꯕꯥꯅꯤꯒꯤ ꯀꯥꯏꯅꯕ ꯑꯗꯨꯁꯨ ꯑꯩꯅ ꯈꯪꯉꯤ꯫ ꯃꯍꯥꯛꯅ ꯅꯪꯕꯨ ꯊꯥꯗꯣꯛꯇꯨꯅ ꯆꯠꯈꯤꯕ ꯑꯗꯣ ꯆꯠꯀꯦ ꯌꯥꯎꯅ ꯆꯠꯂꯤꯕꯅꯤ꯫ ꯃꯗꯨ ꯀꯔꯤꯒꯤꯗꯃꯛꯇꯅꯣ ꯈꯪꯕ꯭ꯔꯥ? ꯅꯪ ꯑꯃꯁꯨꯡ ꯅꯪꯒꯤ ꯅꯃꯥꯒꯤꯗꯃꯛꯇꯅꯤ꯫ ꯅꯪꯒꯤ ꯅꯃꯥꯅ ꯃꯉꯣꯟꯗ ꯅꯣꯡꯃ ꯊꯤꯅ ꯉꯥꯡꯈꯤꯕꯗꯨꯗꯒꯤꯗꯤ ꯅꯪꯒꯤ ꯅꯃꯥꯅ ꯅꯪꯕꯨ ꯀꯌꯥꯗ ꯋꯥꯅ ꯌꯣꯛꯂꯛꯈꯤꯕꯅꯣ, ꯑꯗꯨꯒ ꯅꯪꯕꯨ ꯅꯃꯥꯅ ꯋꯥꯔꯜ ꯆꯦꯝꯄꯤꯌꯟꯁꯤꯞ ꯑꯣꯏꯍꯟꯕ ꯄꯥꯝꯃꯦ ꯍꯥꯏꯕꯁꯦ ꯃꯍꯥꯛꯅ ꯈꯪꯉꯛꯄꯗꯒꯤꯗꯤ ꯅꯪꯒꯤ ꯒꯦꯝ ꯑꯗꯨꯗ ꯐꯣꯀꯁ ꯇꯧꯕ ꯉꯝꯅꯕꯒꯤꯗꯃꯛꯇ ꯃꯍꯥꯛꯅ ꯅꯉꯣꯟꯗꯒꯤ ꯀꯥꯏꯅꯅꯕ ꯃꯔꯝ ꯊꯤꯔꯗꯨꯅ ꯅꯉꯣꯟꯗꯒꯤ ꯂꯥꯞꯅ ꯆꯠꯈꯤꯕꯅꯤ꯫ ꯃꯍꯥꯛꯅ ꯅꯪꯒꯤ ꯊꯃꯣꯏ ꯊꯨꯒꯥꯏꯈꯤꯕꯅꯤ, ꯅꯪꯕꯨ ꯏꯀꯥꯏꯕ ꯄꯤꯈꯤꯕꯅꯤ꯫ ꯃꯁꯤ ꯃꯌꯥꯝꯁꯤꯡ ꯑꯁꯦ ꯀꯩꯒꯤꯗꯃꯛꯇꯅꯣ ꯈꯪꯕ꯭ꯔꯥ? ꯅꯪꯁꯦ ꯑꯆꯨꯝꯕ ꯂꯝꯕꯤꯗ ꯂꯥꯛꯇꯕꯒꯤꯗꯃꯛꯇꯅꯤ꯫" ꯋꯥꯍꯩ ꯑꯗꯨ ꯇꯥꯕ ꯃꯇꯝꯗ ꯂꯥꯏꯒꯔꯗꯤ ꯉꯛꯄꯅ ꯈꯝ ꯊꯦꯡꯈꯤ, ꯑꯗꯨꯒ ꯃꯊꯟꯇ ꯅꯤꯡꯉꯝꯃꯛꯇꯕꯁꯨ ꯐꯥꯎꯖꯔꯛꯏ꯫ "ꯃꯍꯥꯛꯀ ꯍꯦꯛ ꯄꯣꯛꯃꯤꯟꯅꯕ ꯃꯕꯨꯡ ꯑꯗꯨꯒ ꯅꯪꯒ ꯐꯨꯅꯕ ꯃꯇꯝꯗ ꯅꯪꯅ ꯃꯥꯏ ꯄꯥꯛꯄꯁꯦ ꯃꯍꯥꯛꯅ ꯄꯥꯝꯈꯤꯕꯅꯤ꯫ ꯅꯪꯒꯤꯗꯃꯛꯇ ꯃꯍꯥꯛꯅ ꯄꯨꯖꯥ ꯇꯧꯈꯤꯕꯅꯤ꯫ ꯃꯁꯤꯗꯒꯤ ꯑꯍꯦꯟꯕ ꯑꯩ ꯀꯩ ꯍꯥꯏꯌꯨ ꯍꯥꯏꯔꯤꯕꯅꯣ?" ꯍꯥꯏꯗꯨꯅ ꯃꯄꯥꯗꯨꯅ ꯂꯥꯏꯒꯔꯗ ꯍꯥꯏꯔꯛꯏ꯫ "ꯅꯪꯕꯨ ꯃꯐꯝ ꯑꯁꯤꯗ ꯄꯨꯔꯛꯅꯕꯒꯤꯗꯃꯛꯇ ꯁꯤꯟꯕ ꯂꯥꯡꯈꯤꯕ ꯇꯧꯕꯁꯨ ꯇꯥꯅꯤꯌꯥꯅ ꯉꯥꯛꯇꯅꯤ" ꯍꯥꯏꯗꯨꯅ ꯂꯥꯏꯒꯔꯗ ꯇꯝꯃꯛꯄꯗꯒꯤꯗꯤ ꯂꯥꯏꯒꯔ ꯐꯨꯛ ꯍꯧꯒꯠꯇꯨꯅ ꯇꯥꯅꯤꯌꯥ ꯀꯟꯕ ꯂꯥꯛꯈꯤ꯫ ꯑꯗꯨꯕꯨ ꯃꯄꯥꯅꯗꯤ "ꯆꯠꯂꯨꯔꯅꯨ, ꯍꯦꯟꯅ ꯄ꯭ꯔꯣꯕ꯭ꯂꯦꯝ ꯊꯣꯛꯂꯅꯤ" ꯍꯥꯏꯗꯨꯅ ꯈꯥꯝꯖꯩ꯫ "ꯉꯁꯤ ꯅꯨꯃꯤꯗꯥꯡ ꯐꯥꯏꯅꯦꯜꯅꯤ, ꯅꯪ ꯆꯠꯈ꯭ꯔꯅꯨ" ꯍꯥꯏꯗꯨꯅ ꯐꯅꯌꯥꯝ ꯈꯥꯝꯖꯕꯅꯤ, ꯑꯗꯨꯕꯨ ꯃꯃꯥꯅꯗꯤ ꯃꯍꯥꯛ ꯈꯥꯝꯃꯁꯨ ꯂꯦꯞꯄꯔꯣꯏ ꯍꯥꯏꯗꯨꯅ ꯍꯥꯏꯔꯛꯏ꯫ ꯂꯥꯏꯒꯔꯅ ꯃꯃꯥꯡꯊꯛꯇ ꯇꯥꯅꯤꯌꯥ ꯀꯟꯕ ꯆꯠꯄ ꯃꯇꯝꯗ ꯊꯦꯡꯅꯈꯤꯕ ꯅꯨꯄꯤ ꯑꯃꯕꯨ ꯃꯍꯥꯛꯅ ꯈꯣꯡꯒꯨꯜ ꯂꯤꯔꯛꯇꯨꯅ ꯃꯉꯣꯟꯗꯒꯤ ꯇꯥꯅꯤꯌꯥ ꯂꯩꯐꯝ ꯈꯪꯂꯗꯨꯅ ꯇꯥꯅꯤꯌꯥꯒꯤ ꯂꯩꯐꯝ ꯑꯗꯨꯗ ꯃꯍꯥꯛ ꯂꯥꯛꯏ꯫ ꯃꯍꯥꯛꯅ ꯇꯥꯅꯤꯌꯥ ꯀꯟꯕ ꯂꯥꯛꯄ ꯃꯐꯝ ꯑꯗꯨꯗꯤ ꯈꯨꯡꯒꯪ ꯑꯃ ꯑꯣꯏꯔꯝꯃꯤ, ꯑꯗꯨꯒ ꯈꯨꯡꯒꯪ ꯑꯗꯨꯗ ꯂꯩꯔꯝꯃꯤꯕ ꯗꯣꯟꯁꯤꯡ ꯑꯗꯨꯒꯤ, ꯍꯥꯏꯕꯗꯤ ꯑꯟꯗꯔꯒ꯭ꯔꯥꯎꯟꯒꯤ ꯗꯣꯟ ꯃꯀꯣꯛ ꯑꯁꯤ ꯃꯍꯥꯛꯅ ꯂꯥꯏ ꯑꯣꯏꯅ ꯈꯟꯖꯔꯤꯕ ꯃꯥꯔꯛ ꯑꯦꯟꯗꯔꯁꯟ ꯑꯣꯏꯗꯨꯅ ꯂꯩꯔꯝꯃꯤ꯫ ꯃꯇꯧ ꯑꯗꯨ ꯎꯕ ꯃꯇꯝꯗ ꯃꯍꯥꯛ ꯄꯨꯡꯉꯛ ꯉꯛꯈꯤ꯫ ꯃꯍꯥꯛꯅ ꯃꯥꯔꯛ ꯑꯦꯟꯗꯔꯁꯟ ꯎꯕ ꯃꯇꯝꯗ ꯃꯍꯥꯛ ꯀꯟꯇ꯭ꯔꯣꯜ ꯉꯝꯈꯤꯗꯦ, ꯑꯗꯨꯒ ꯂꯥꯏꯒꯔꯅ ꯍꯥꯏꯔꯦ, "ꯑꯩꯅ ꯍꯦꯛ ꯇꯨꯝ ꯍꯧꯒꯠꯂꯛꯄꯒ ꯅꯪꯒꯤ ꯐꯣꯇꯣꯕꯨ ꯌꯦꯡꯖꯔꯤꯕꯅꯤ, ꯅꯪꯕꯨ ꯄꯨꯖꯥꯕꯨ ꯇꯧꯖꯔꯤꯕꯅꯤ" ꯍꯥꯏꯗꯨꯅ ꯃꯍꯥꯛꯅ ꯃꯥꯔꯛ ꯑꯦꯟꯗꯔꯁꯟꯗ ꯍꯥꯏꯔꯤ꯫ ꯑꯗꯨꯕꯨ ꯃꯥꯔꯛ ꯑꯦꯟꯗꯔꯁꯟꯅꯗꯤ ꯃꯍꯥꯛꯅ ꯍꯥꯏꯔꯤꯕꯗꯣ ꯑꯃꯠꯇ ꯒ꯭ꯌꯥꯟ ꯇꯥꯔꯝꯗꯦ꯫ ꯋꯥꯐꯝ ꯄꯨꯝꯕ ꯑꯗꯨ ꯇꯥꯅꯤꯌꯥꯅ ꯃꯥꯔꯛ ꯑꯦꯟꯗꯔꯁꯟꯗ ꯂꯣꯏꯅ ꯑꯥꯔꯊ ꯍꯟꯗꯣꯛꯏ꯫ ꯂꯥꯏꯒꯔꯒꯤ ꯃꯇꯧ ꯑꯗꯨ ꯎꯕ ꯃꯇꯝꯗ ꯃꯥꯔꯛ ꯑꯦꯟꯗꯔꯁꯟꯅ, "ꯅꯪꯒꯤ ꯅꯨꯄꯤꯁꯦ ꯄꯩꯁꯥꯗꯨ ꯄꯤꯔꯝꯃꯒ ꯄꯨꯖꯈ꯭ꯔꯣ" ꯍꯥꯏꯗꯨꯅ ꯍꯥꯏꯔꯛꯏ꯫ ꯃꯗꯨꯗ ꯂꯥꯏꯒꯔꯅ ꯄꯩꯁꯥꯗꯤ ꯄꯨꯔꯛꯇꯦ ꯍꯥꯏꯗꯨꯅ ꯍꯥꯏꯔꯛꯏ꯫ ꯑꯗꯨ ꯇꯥꯔꯒꯗꯤ ꯌꯥꯔꯣꯏ ꯍꯥꯏꯗꯨꯅ ꯍꯥꯏꯔꯛꯄ ꯃꯇꯝꯗ, "ꯑꯗꯨ ꯇꯥꯔꯒꯗꯤ ꯑꯩꯅ ꯃꯨꯟꯗꯨꯅ ꯆꯠꯀꯅꯤ, ꯅꯪꯕꯨꯁꯨ ꯐꯨꯔꯝꯒꯅꯤ" ꯍꯥꯏꯗꯨꯅ ꯍꯥꯏꯔꯛꯏ꯫ "ꯅꯪꯒꯤ ꯏꯟꯁꯄꯤꯔꯦꯁꯟ ꯑꯣꯏꯔꯤꯕ ꯅꯪꯒꯤ ꯁ꯭ꯇꯥꯔꯁꯤꯕꯨ ꯅꯪꯅ ꯐꯨꯗꯣꯔꯤꯕ" ꯍꯥꯏꯗꯨꯅ ꯃꯈꯣꯏ ꯑꯅꯤ ꯐꯨꯅꯁꯦ ꯍꯥꯏꯗꯨꯅ ꯃꯈꯣꯏ ꯑꯅꯤ ꯐꯨꯅꯕ ꯍꯧꯔꯛꯏ꯫ ꯁꯣꯝ ꯅꯥꯀꯟꯗꯗꯤ ꯐꯥꯏꯅꯦꯜꯒꯤ ꯃꯦꯠꯆ ꯑꯗꯨ ꯇꯧꯔꯝꯗꯥꯏꯒꯤ ꯃꯤꯀꯨꯞ ꯑꯗꯨ ꯌꯧꯔꯛꯏ, ꯑꯗꯨꯕꯨ ꯂꯥꯏꯒꯔꯗꯤ ꯃꯐꯝ ꯑꯗꯨꯗ ꯂꯩꯇꯦ꯫ ꯃꯥꯔꯛ ꯑꯦꯟꯗꯔꯁꯟꯒꯤ ꯃꯤꯁꯤꯡꯅ ꯃꯈꯣꯏ ꯑꯅꯤꯒꯤ ꯐꯨꯅꯕ ꯑꯦꯛꯁꯟ ꯁꯤꯟ ꯑꯗꯨ ꯂꯥꯏꯚ ꯁ꯭ꯇ꯭ꯔꯤꯃꯤꯡ ꯇꯧꯔꯛꯏ, ꯑꯗꯨꯒ ꯃꯐꯝ ꯑꯗꯨꯗ ꯂꯩꯔꯤꯕ ꯃꯤꯁꯤꯡ ꯑꯗꯨꯅ ꯂꯥꯏꯚ ꯁ꯭ꯇ꯭ꯔꯤꯝ ꯑꯗꯣ ꯌꯦꯡꯗꯨꯅ ꯂꯩ, ꯍꯥꯏꯕꯗꯤ all over the world ꯂꯣꯏꯅ ꯌꯦꯡꯅꯔꯝꯃꯤ꯫ ꯃꯕꯥꯅꯤ ꯁꯨꯝ ꯐꯨꯅꯔꯛꯄ ꯃꯇꯝꯗ ꯑꯍꯥꯟꯕꯗꯗꯤ ꯃꯥꯔꯛ ꯑꯦꯟꯗꯔꯁꯟꯅ ꯂꯥꯏꯒꯔꯕꯨ ꯂꯥꯛꯆꯔꯝꯃꯤ, ꯑꯗꯨꯕꯨ ꯃꯃꯥꯅ ꯍꯥꯏꯔꯛꯈꯤꯕ ꯋꯥꯐꯝ, "ꯅꯉꯣꯟꯗꯒꯤ ꯍꯦꯟꯅ ꯀꯟꯕ ꯑꯣꯄꯣꯅꯦꯟ ꯑꯃ ꯊꯦꯡꯅ ꯇꯥꯔꯒꯗꯤ ꯅꯪꯒꯤ ꯅꯄꯥꯕꯨ ꯍꯥꯠꯈꯤꯕ ꯃꯤꯁꯛꯅꯤ ꯈꯜꯂꯒ ꯐꯨ" ꯍꯥꯏꯕꯗꯨ ꯅꯤꯡꯁꯤꯡꯂꯛꯇꯨꯅ ꯃꯍꯥꯛꯅ "ꯑꯩꯒꯤ ꯏꯄꯥꯕꯨ ꯍꯥꯠꯈꯤꯕ" ꯍꯥꯏꯗꯨꯅ ꯍꯟꯖꯤꯟ ꯍꯟꯖꯤꯟꯅ ꯃꯥꯔꯛ ꯑꯦꯟꯗꯔꯁꯟꯕꯨ ꯐꯨꯔꯛꯈꯤ, ꯑꯗꯨꯒ ꯃꯍꯥꯛ ꯃꯥꯏꯊꯤꯈꯤ꯫ ꯃꯥꯏꯊꯤꯔꯕ ꯃꯇꯨꯡꯗ ꯃꯥꯔꯛ ꯑꯦꯟꯗꯔꯁꯟꯅ "ꯅꯪꯒꯤ ꯅꯄꯥꯕꯨ ꯍꯥꯠꯈꯤꯕ ꯃꯤꯁꯛ ꯑꯁꯤ ꯀꯅꯥꯅꯣ?" ꯍꯥꯏꯗꯨꯅ ꯃꯍꯥꯛꯅ ꯍꯪꯉꯛꯏ꯫ ꯃꯗꯨꯗ ꯂꯥꯏꯒꯔꯅ "ꯀꯅꯥꯝꯇ ꯅꯠꯇꯦ, ꯑꯩꯅ ꯃꯣꯇꯤꯚꯦꯁꯟ ꯐꯪꯅꯕꯒꯤꯗꯃꯛꯇ ꯍꯥꯏꯕꯅꯤ" ꯍꯥꯏꯗꯨꯅ ꯍꯥꯏꯔꯛꯏ꯫ ꯃꯥꯔꯛ ꯑꯦꯟꯗꯔꯁꯟꯅ ꯂꯥꯏꯒꯔꯕꯨ ꯀꯧꯁꯤꯜꯂꯗꯨꯅ ꯁꯦꯜꯐꯤ ꯀꯥꯞꯃꯤꯟꯅꯁꯤ ꯍꯥꯏꯗꯨꯅ ꯁꯦꯜꯐꯤ ꯀꯥꯞꯃꯤꯟꯅꯈꯤ꯫ ꯃꯤꯀꯨꯞ ꯑꯗꯨ ꯂꯥꯏꯒꯔꯒꯤꯗꯤ ꯈ꯭ꯋꯥꯏꯗꯒꯤ ꯆꯥꯎꯕ ꯃꯤꯀꯨꯞ ꯑꯗꯨ ꯑꯣꯏꯈꯤ꯫ ꯃꯍꯥꯛꯀꯤ ꯁ꯭ꯇꯥꯔꯅ ꯃꯍꯥꯛꯀ ꯁꯦꯜꯐꯤ ꯀꯥꯞꯃꯤꯟꯅꯁꯤ ꯍꯥꯏꯔꯛꯏ ꯍꯥꯏꯗꯨꯅ ꯃꯍꯥꯛ ꯍꯔꯥꯎꯕꯅ ꯂꯣꯏꯈꯤ꯫ ꯂꯥꯏꯒꯔꯒꯤ ꯃꯑꯣꯡ ꯃꯇꯧ ꯑꯗꯨꯗ ꯃꯥꯔꯛ ꯑꯦꯟꯗꯔꯁꯟ ꯑꯗꯨ ꯄꯦꯟꯖꯔꯗꯨꯅ ꯃꯥꯒꯤ ꯐꯦꯟ ꯑꯃꯒꯤ ꯅꯨꯄꯤꯅꯤ ꯊꯥꯗꯣꯛꯄꯤꯈ꯭ꯔꯒꯦ ꯍꯥꯏꯗꯨꯅ ꯃꯍꯥꯛꯅ ꯈꯜꯂꯛꯄꯗꯒꯤꯗꯤ ꯄꯩꯁꯥ ꯇꯤꯡꯗꯕꯤꯗ ꯇꯥꯅꯤꯌꯥꯕꯨ ꯂꯥꯏꯒꯔꯗ ꯁꯤꯟꯅꯔꯛꯇꯨꯅ ꯐꯤꯂꯝ ꯑꯁꯤ ꯃꯇꯥꯡ ꯑꯁꯤꯗ ꯂꯣꯏꯁꯤꯟꯈꯤ꯫ ꯃꯌꯥꯝ ꯐꯤꯂꯝ ꯊꯥꯒꯠꯂꯛꯄ ꯃꯇꯝꯗ ꯈꯔ ꯊꯦꯡꯈꯤꯕꯒꯤꯗꯃꯛꯇ ꯃꯌꯥꯝꯗ ꯉꯥꯛꯄꯤꯅꯕ ꯋꯥꯐꯝ ꯑꯁꯤ ꯊꯝꯖꯔꯤ꯫ ꯑꯗꯨꯒ ꯃꯌꯥꯝꯗ ꯆꯦꯅꯦꯜ ꯑꯁꯤꯕꯨ ꯁꯞꯄꯣꯔꯠ ꯇꯧꯕꯤꯅꯕꯒꯤꯗꯃꯛꯇ ꯍꯟꯖꯤꯟ ꯍꯟꯖꯤꯟꯅ ꯅꯤꯡꯁꯤꯡꯖꯔꯤ꯫ ꯑꯩꯁꯦ ꯏꯀꯥꯏꯕꯗꯤ ꯈꯪꯗ꯭ꯔꯕꯖꯥꯠꯅꯤ, ꯁꯕꯁꯀ꯭ꯔꯥꯏꯕꯔ ꯄꯪꯊꯧꯗ ꯊꯧꯔꯕꯅꯤ꯫ ꯍꯣꯏꯗ, ꯅꯤꯡꯉꯥꯏ ꯇꯧꯕ ꯑꯉꯥꯡꯅ ꯉꯥꯃꯣꯛ ꯆꯥꯏ ꯍꯥꯏꯕꯗꯨꯅꯤ꯫ ꯊꯥꯒꯠꯆꯔꯤ ꯃꯌꯥꯝ꯫